964꯫ ꯑꯃꯨꯛꯇꯪꯒ ꯍꯟꯅ, 9366211964꯫ ꯀꯥꯎꯕꯤꯔꯒꯅꯨ, ꯀꯥꯎꯕꯤꯔꯒꯅꯨ, ꯑꯣꯁꯤꯟ, ꯑꯣꯁꯤꯟ, ꯑꯣꯁꯤꯟ꯫ ꯑꯣꯁꯤꯟ, ꯖꯄꯥꯟꯅ ꯄꯨꯊꯣꯛꯄ ICARꯅ ꯁꯛꯈꯪꯂꯕ ꯋꯥꯍꯤꯛ ꯑꯃꯗꯤ ꯋꯥꯏꯀꯨꯞ ꯃꯥꯟꯕ ꯇꯤꯜ ꯃꯄꯨꯡ ꯐꯥꯅ ꯍꯥꯠꯄ ꯉꯝꯕ ꯍꯤꯗꯥꯛ ꯑꯣꯁꯤꯟ, ꯑꯣꯁꯤꯟ꯫ ꯑꯣꯁꯤꯟ ꯑꯃꯨꯛꯇꯪꯕꯨ ꯀꯥꯞꯈ꯭ꯔꯕꯗꯤ ꯄꯥꯝꯕꯤꯗ ꯄꯛꯂꯝꯕ ꯑꯃꯗꯤ ꯂꯣꯠꯇꯨꯅ ꯂꯩꯕ ꯋꯥꯍꯤꯛ, ꯋꯥꯏꯀꯨꯞ ꯃꯥꯟꯕ ꯇꯤꯜꯁꯤꯡ ꯈꯨꯗꯛꯇ ꯁꯤꯍꯜꯂꯤ꯫ ꯐꯧ ꯄꯥꯝꯕꯤꯗ ꯍꯤꯗꯥꯛꯀꯤ ꯃꯌꯥꯛ ꯃꯇꯝ ꯀꯨꯏꯅ ꯂꯩꯍꯟꯕꯅ ꯇꯤꯜꯁꯤꯡ ꯑꯃꯨꯛ ꯍꯟꯅ ꯄꯥꯝꯕꯤꯗ ꯇꯥꯕ ꯉꯝꯗꯦ꯫ ꯀꯥꯎꯕꯤꯔꯒꯅꯨ, ꯀꯥꯎꯕꯤꯔꯒꯅꯨ, ꯑꯣꯁꯤꯟ, ꯑꯣꯁꯤꯟ꯫ ꯐꯪꯐꯝ: ONF rules, ꯕꯣꯔꯥꯒꯂꯤ, ꯊꯪꯒꯥꯜ ꯕꯖꯥꯔ, ꯏꯝꯐꯥꯜ ꯑꯃꯗꯤ ꯒ꯭ꯂꯣꯕꯦꯜ ꯑꯦꯒ꯭ꯔꯣꯇꯦꯛ, ꯏꯃꯥ ꯀꯩꯊꯦꯜ ꯑꯃꯗꯤ ꯑꯗꯣꯝꯒꯤ ꯃꯅꯥꯛ ꯅꯛꯄꯗ ꯂꯩꯕ ꯇꯤꯜꯍꯥꯠ ꯍꯤꯗꯥꯛ ꯌꯣꯟꯕ ꯗꯨꯀꯥꯟꯁꯤꯡ꯫ ꯑꯋꯥꯕ ꯐꯣꯡꯗꯣꯛꯆꯕ꯫ ꯍꯧꯈꯤꯕ ꯑꯣꯛꯇꯣꯕꯔꯒꯤ ꯇꯥꯡ 2 ꯅꯨꯃꯤꯠ ꯑꯁꯤꯗ ꯂꯩꯕꯥꯛ ꯁꯤꯟꯕ ꯊꯨꯡꯅ ꯄꯥꯡꯊꯣꯛꯅꯈꯤꯕ ꯃꯍꯥꯇꯃꯥ ꯒꯥꯟꯙꯤꯖꯤꯒꯤ ꯃꯄꯣꯛ ꯅꯨꯃꯤꯠꯀ ꯃꯔꯤ ꯂꯩꯅꯅ ꯖꯤꯔꯤ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯃꯐꯝ ꯑꯃꯗ ꯂꯝ ꯇꯨ ꯁꯦꯡꯗꯣꯛꯄꯒꯤ ꯊꯧꯔꯝ ꯑꯃꯗ ꯁꯔꯨꯛ ꯌꯥꯈꯤꯕ, ꯍꯧꯖꯤꯛ ꯍꯧꯖꯤꯛꯅ ꯃꯅꯤꯄꯨꯔꯤ ꯄꯨꯂꯤꯁ ꯗꯤꯄꯥꯔꯠꯃꯦꯟꯠꯇ ꯄꯨꯂꯤꯁ ꯄꯔꯁꯅꯦꯜ ꯑꯣꯏꯅ ꯂꯩꯕꯤꯔꯝꯕ ꯈꯥꯉꯕꯣꯛ ꯃꯈꯥ ꯂꯩꯀꯥꯏꯗꯒꯤ ꯃꯣꯏꯔꯥꯡꯊꯦꯝ ꯏꯉꯣꯆꯥ, ꯆꯍꯤ 36, ꯁꯟ ꯑꯣꯐ ꯃꯣꯏꯔꯥꯡꯊꯦꯝ ꯁꯅꯥꯇꯣꯝꯕ, ꯃꯤꯑꯣꯏ ꯑꯁꯤ ꯃꯅꯨꯡ ꯃꯇꯝ ꯆꯥꯗꯅ ꯅꯨꯃꯤꯠ ꯑꯁꯤꯒꯤ ꯊꯧꯔꯝ ꯑꯁꯤꯗ ꯊꯣꯛꯈꯤꯕ ꯂꯥꯏꯕꯛ ꯊꯤꯔꯕ ꯊꯧꯗꯣꯛ ꯑꯃꯅ ꯃꯔꯝ ꯑꯣꯏꯗꯨꯅ ꯂꯩꯈꯤꯗ꯭ꯔꯦ꯫ ꯂꯩꯈꯤꯗ꯭ꯔꯕ ꯃꯣꯏꯔꯥꯡꯊꯦꯝ ꯏꯉꯣꯆꯥꯅ ꯃꯅꯨꯡ ꯃꯇꯝ ꯆꯥꯗꯅ ꯏꯈꯪ ꯈꯪꯍꯧꯗꯅ ꯂꯩꯈꯤꯗꯕ ꯑꯁꯤꯗ ꯔꯥꯏꯖꯤꯡ ꯌꯨꯅꯤꯌꯟ ꯀ꯭ꯂꯕ, RUC, ꯈꯥꯉꯕꯣꯛ ꯃꯈꯥ ꯂꯩꯀꯥꯏꯅ ꯑꯋꯥꯕ ꯐꯣꯡꯗꯣꯔꯛꯂꯤ꯫ ꯂꯣꯏꯅꯅ ꯍꯌꯦꯡ ꯑꯣꯛꯇꯣꯕꯔꯒꯤ ꯇꯥꯡ 6 ꯅꯨꯃꯤꯠ ꯑꯁꯤꯗ ꯂꯩꯈꯤꯗ꯭ꯔꯕ ꯃꯣꯏꯔꯥꯡꯊꯦꯝ ꯏꯉꯣꯆꯥꯒꯤ ꯑꯁꯊꯤ ꯁꯟꯖꯣꯏ ꯅꯨꯃꯤꯠ ꯊꯣꯛꯂꯤ꯫ ꯅꯨꯃꯤꯠ ꯑꯁꯤꯒꯤ ꯃꯔꯤ ꯂꯩꯅꯅ ꯔꯥꯏꯖꯤꯡ ꯌꯨꯅꯤꯌꯟ ꯀ꯭ꯂꯕꯅ ꯁꯤꯟꯖ ꯂꯥꯡꯖꯗꯨꯅ ꯂꯩꯈꯤꯗ꯭ꯔꯕ ꯑꯁꯤꯒꯤ ꯊꯋꯥꯏ ꯃꯤꯔꯦꯜꯅ ꯏꯪꯅ ꯆꯤꯛꯅ ꯂꯩꯔꯨꯅꯕꯒꯤꯗꯃꯛ ꯄ꯭ꯔꯣꯁꯦꯁꯟ ꯆꯠꯅꯅꯕꯒꯤ ꯊꯧꯔꯥꯡ ꯑꯃꯁꯨ ꯁꯤꯟꯖ ꯂꯥꯡꯖꯔꯤ꯫ ꯃꯔꯝ ꯑꯁꯤꯅ ꯑꯩꯈꯣꯏꯅꯗꯤ ꯁꯛ ꯈꯪꯖꯍꯧꯗ꯭ꯔꯕ ꯂꯩꯈꯤꯗ꯭ꯔꯕ ꯑꯁꯤꯒꯤ ꯂꯣꯏꯅꯕꯤꯔꯝꯕ ꯃꯤꯄꯨꯝ ꯈꯨꯗꯤꯡꯃꯛꯅ ꯑꯃꯗꯤ ꯈ꯭ꯋꯥꯏ ꯄꯨꯝꯅꯃꯛꯁꯨ ꯁꯔꯨꯛ ꯌꯥꯕꯤꯅꯅꯕꯒꯤꯗꯃꯛ ꯔꯥꯏꯖꯤꯡ ꯌꯨꯅꯤꯌꯟ ꯀ꯭ꯂꯕꯀꯤ ꯃꯥꯏꯀꯩꯗꯒꯤ ꯄꯥꯎꯖꯦꯟꯖꯔꯤ꯫ ꯑꯋꯥꯕ ꯐꯣꯡꯗꯣꯛꯆꯔꯤꯕ ꯑꯃꯗꯤ ꯄꯥꯎꯖꯦꯟꯖꯔꯤꯕ ꯔꯥꯏꯖꯤꯡ ꯌꯨꯅꯤꯌꯟ ꯀ꯭ꯂꯕ, RUC, ꯈꯥꯉꯕꯣꯛ ꯃꯈꯥ ꯂꯩꯀꯥꯏ꯫ ꯃꯥꯂꯦꯝꯁꯤꯗ ꯂꯩꯔꯤꯕ ꯃꯤꯑꯣꯏ ꯈꯨꯗꯤꯡꯃꯛꯅ ꯃꯁꯥ ꯃꯁꯥꯒ ꯆꯥꯟꯅꯖꯕ ꯄ꯭ꯔꯣꯐꯦꯁꯟ ꯑꯃꯃꯝ ꯄꯥꯏꯅꯔꯤ꯫ ꯄ꯭ꯔꯣꯐꯦꯁꯟ ꯈꯨꯗꯤꯡꯃꯛꯇꯒꯤ ꯈ꯭ꯋꯥꯏꯗꯒꯤ ꯑꯊꯣꯏꯕꯗꯤ ꯗꯣꯛꯇꯔꯅꯤ ꯍꯥꯏꯅꯩ꯫ ꯃꯔꯝ ꯑꯁꯤꯅ ꯑꯗꯣꯝꯅ ꯑꯗꯣꯝꯒꯤ ꯏꯆꯥ ꯏꯁꯨꯁꯤꯡꯕꯨ ꯗꯣꯛꯇꯔ ꯑꯣꯏꯍꯟꯕꯤꯅꯤꯡꯕ ꯇꯥꯔꯕ, ꯁ꯭ꯀꯥꯏ ꯇ꯭ꯌꯨꯇꯣꯔꯤꯌꯦꯜ ꯁꯦꯟꯇꯔ, ꯀꯩꯁꯥꯝꯄꯥꯠ ꯂꯩꯃꯖꯝ ꯂꯩꯀꯥꯏꯕꯨ ꯅꯤꯡꯁꯤꯡꯕꯤꯌꯨ꯫ ꯑꯗꯣꯝꯒꯤ ꯏꯆꯥ ꯏꯁꯨꯕꯨ ꯗꯣꯛꯇꯔ ꯑꯣꯏꯍꯟꯅꯕ ꯍꯣꯠꯅꯕꯗ ꯊꯧꯗꯥꯡ ꯂꯧꯖꯒꯦ꯫ ꯇ꯭ꯌꯨꯁꯟ ꯁꯦꯟꯇꯔ ꯑꯁꯤꯅ ꯅꯤꯠ ꯃꯥꯏ ꯄꯥꯛꯍꯟꯅꯕꯒꯤ ꯄꯥꯟꯗꯝꯗ ꯂꯥꯛꯂꯤꯕ ꯑꯣꯛꯇꯣꯕꯔꯒꯤ ꯇꯥꯡ 8ꯗꯒꯤ ꯅꯤꯠꯀꯤ ꯑꯅꯧꯕ ꯀ꯭ꯂꯥꯁ ꯍꯧꯖꯔꯒꯅꯤ꯫ ꯊꯝꯖꯔꯤꯕ ꯈꯨꯗꯣꯡꯆꯥꯕꯁꯤꯡꯗꯤ NEET Foundation Course, Revision Course for Class 12 for both COHSEM and CBSE꯫ Morning ꯁꯤꯐꯠꯀꯤ ꯑꯍꯥꯟꯕ ꯕꯦꯆ ꯑꯣꯏꯅ ꯂꯥꯛꯂꯤꯕ ꯑꯣꯛꯇꯣꯕꯔꯒꯤ ꯇꯥꯡ 8ꯗꯒꯤ ꯁꯨꯡꯁꯣꯏ ꯁꯣꯏꯗꯅ ꯍꯧꯖꯔꯒꯅꯤ꯫ ꯂꯣꯏꯅ ꯂꯣꯏꯅꯅ ꯑꯅꯤꯁꯨꯕ ꯕꯦꯆꯀꯤ ꯑꯣꯏꯅ ꯏꯚꯤꯅꯤꯡ ꯁꯦꯛꯁꯟꯗ ꯂꯥꯛꯂꯤꯕ ꯑꯣꯛꯇꯣꯕꯔꯒꯤ ꯇꯥꯡ 12ꯗꯒꯤ ꯍꯧꯖꯔꯒꯅꯤ꯫ Mode of the class, both offline and online, ꯂꯣꯏꯅ ꯂꯣꯏꯅꯅ ꯑꯀꯛꯅꯕ ꯁꯤꯠ ꯑꯣꯏꯖꯒꯅꯤ꯫ ꯍꯥꯟꯅ ꯂꯥꯛꯄ ꯃꯍꯩꯔꯣꯏꯁꯤꯡꯗ ꯍꯦꯟꯅ ꯈꯨꯗꯣꯡꯆꯥꯕꯁꯤꯡ ꯊꯝꯖꯔꯤ꯫ ꯃꯍꯩꯔꯣꯏꯁꯤꯡꯒꯤꯗꯃꯛ ꯊꯝꯖꯔꯤꯕ ꯈꯨꯗꯣꯡꯆꯥꯕꯁꯤꯡꯗꯤ NCERT ꯕꯦꯁ ꯁ꯭ꯇꯗꯤ ꯃꯦꯇꯔꯤꯌꯦꯜꯁꯤꯡ ꯄꯤꯖꯒꯅꯤ꯫ ꯆꯦꯞꯇꯔ ꯋꯥꯏꯁ ꯇꯦꯁ ꯇꯧꯖꯒꯅꯤ꯫ ꯁ꯭ꯃꯥꯔꯠ ꯀ꯭ꯂꯥꯁꯀꯤ ꯈꯨꯗꯣꯡꯆꯥꯕꯁꯨ ꯊꯝꯖꯔꯤ꯫ ꯄ꯭ꯔꯤꯟꯇꯦꯗ ꯁ꯭ꯇꯗꯤ ꯃꯦꯇꯔꯤꯌꯦꯜꯁꯤꯡ ꯏꯟꯁꯇꯤꯇ꯭ꯌꯨꯁꯟ ꯑꯁꯤꯗꯒꯤ ꯐꯪꯕꯤꯒꯅꯤ꯫ ꯇ꯭ꯌꯨꯁꯟ ꯁꯦꯟꯇꯔ ꯑꯁꯤꯒꯤ ꯑꯦꯞꯀꯤ ꯈꯨꯠꯊꯥꯡꯗ ꯔꯦꯀꯣꯔꯗꯦꯗ ꯚꯤꯗꯤꯑꯣ ꯑꯃꯗꯤ ꯂꯥꯏꯚ ꯀ꯭ꯂꯥꯁ ꯌꯦꯡꯅꯅꯕꯒꯤ ꯈꯨꯗꯣꯡꯆꯥꯕꯁꯨ ꯊꯝꯖꯔꯤ꯫ ꯑꯃꯗꯤ ꯆꯠꯊꯣꯛ ꯆꯠꯁꯤꯟꯗ ꯈꯨꯗꯣꯡꯆꯥꯗꯕ ꯃꯍꯩꯔꯣꯏꯁꯤꯡꯒꯤ ꯑꯣꯏꯅ ꯅꯨꯄꯥ ꯃꯆꯥ ꯑꯃꯗꯤ ꯅꯨꯄꯤ ꯃꯆꯥꯁꯤꯡꯒꯤ ꯇꯣꯉꯥꯟ ꯇꯣꯉꯥꯟꯕ ꯍꯣꯁꯇꯦꯜꯒꯤ ꯈꯨꯗꯣꯡꯆꯥꯕꯁꯨ ꯊꯝꯖꯔꯤ꯫ ꯈꯨꯗꯣꯡꯆꯥꯕꯁꯤꯡ ꯑꯁꯤ ꯃꯥꯡꯍꯟꯕꯤꯒꯅꯨ꯫ Sky Tutorial Centre, collaboration with Chemistry Today꯫ ꯊꯤꯟꯊꯕ ꯇꯧꯗꯅ ꯉꯁꯤ ꯉꯁꯤꯃꯛ ꯂꯦꯡꯁꯤꯟꯕꯤꯔꯛꯎ꯫ ꯔꯦꯖꯤꯁꯇ꯭ꯔꯦꯁꯟꯒꯤꯗꯃꯛ ꯍꯧꯈꯤꯕ ꯑꯣꯛꯇꯣꯕꯔꯒꯤ ꯇꯥꯡ 1ꯗꯒꯤ ꯍꯥꯡꯗꯣꯛꯆꯔꯤ꯫ ꯑꯀꯨꯞꯄ ꯃꯔꯣꯜꯒꯤꯗꯃꯛ ꯉꯁꯤ ꯉꯁꯤꯃꯛ ꯇꯥꯟꯅꯕꯤꯌꯨ꯫ ꯑꯩꯈꯣꯏꯒꯤ ꯀꯣꯟꯇꯦꯛ ꯅꯝꯕꯔ 7005263282꯫ ꯑꯃꯨꯛꯇꯪꯒ ꯍꯟꯅ, 7005263282꯫ SSS smart security ꯁꯔꯚꯤꯁꯀꯤ ꯑꯍꯥꯡꯕ ꯐꯝ ꯈꯔ ꯀꯧꯖꯔꯤ꯫ ꯑꯍꯥꯟꯕꯗ ꯇ꯭ꯔꯦꯅꯤꯡ ꯏꯟꯁꯇ꯭ꯔꯛꯇꯔ, ꯄꯣꯁꯠ ꯃꯁꯤꯡ ꯑꯅꯤ, ꯀ꯭ꯋꯥꯂꯤꯐꯤꯀꯦꯁꯟ ꯑꯦꯛꯁ ꯁꯔꯚꯤꯁꯃꯦꯟ, ꯊꯥꯒꯤ ꯇꯣꯂꯣꯞ 8,000ꯗꯒꯤꯅ 20,000 ꯐꯥꯎꯕ꯫ ꯑꯅꯤꯁꯨꯕꯗ ꯁꯦꯀ꯭ꯌꯨꯔꯤꯇꯤ ꯁꯨꯄꯔꯚꯥꯏꯖꯔ, ꯄꯣꯁꯠ ꯃꯁꯤꯡ 22, ꯀ꯭ꯋꯥꯂꯤꯐꯤꯀꯦꯁꯟ ꯑꯦꯛꯁ ꯁꯔꯚꯤꯁꯃꯦꯟ, ꯊꯥꯒꯤ ꯇꯣꯂꯣꯞ 8,000ꯗꯒꯤꯅ 18,000 ꯐꯥꯎꯕ꯫ ꯑꯍꯨꯝꯁꯨꯕꯗ security guard, male and female, post ꯃꯁꯤꯡ 91, ꯀ꯭ꯋꯥꯂꯤꯐꯤꯀꯦꯁꯟ ꯀ꯭ꯂꯥꯁ 8 ꯑꯦꯟ ꯑꯕꯚ, ꯊꯥꯒꯤ ꯇꯣꯂꯣꯞ 6,000ꯗꯒꯤꯅ 15 ꯐꯥꯎꯕ꯫ ꯃꯔꯤꯁꯨꯕꯗ helper, male and female, inside outside Manipur, post ꯃꯁꯤꯡ 77, ꯀ꯭ꯋꯥꯂꯤꯐꯤꯀꯦꯁꯟ ꯅꯤꯜ, ꯊꯥꯒꯤ ꯇꯣꯂꯣꯞ 11,000ꯗꯒꯤꯅ 16 ꯐꯥꯎꯕ꯫ ꯃꯉꯥꯁꯨꯕꯗ ꯒꯟꯃꯦꯟ ꯑꯥꯔꯝ ꯒꯥꯔꯗ, ꯄꯣꯁ ꯃꯁꯤꯡ ꯅꯤꯄꯥꯟ, ꯀ꯭ꯋꯥꯂꯤꯐꯤꯀꯦꯁꯟ ꯀ꯭ꯂꯥꯁ 8 ꯑꯦꯟ ꯑꯕꯚ, ꯊꯥꯒꯤ ꯇꯣꯂꯣꯞ 10,000ꯗꯒꯤꯅ 22 ꯐꯥꯎꯕ꯫ ꯇꯔꯨꯛꯁꯨꯕꯗ ꯀꯨꯛ ꯆꯧꯀꯤꯗꯥꯔ, ꯄꯣꯁ ꯃꯁꯤꯡ 16, ꯀ꯭ꯋꯥꯂꯤꯐꯤꯀꯦꯁꯟ ꯀ꯭ꯂꯥꯁ 8 ꯑꯦꯟ ꯑꯕꯚ, ꯊꯥꯒꯤ ꯇꯣꯂꯣꯞ 7,000ꯗꯒꯤꯅ 16 ꯐꯥꯎꯕ꯫ ꯇꯔꯦꯠꯁꯨꯕꯗ ꯑꯦꯖꯦꯟꯠꯁ ꯍꯣꯜ ꯃꯅꯤꯄꯨꯔ, ꯄꯣꯁ ꯃꯁꯤꯡ 60, ꯀ꯭ꯋꯥꯂꯤꯐꯤꯀꯦꯁꯟ ꯀ꯭ꯂꯥꯁ 10 ꯑꯦꯟ ꯑꯕꯚ, ꯊꯥꯒꯤ ꯇꯣꯂꯣꯞ ꯅꯦꯒꯣꯁꯤꯌꯦꯕꯜ꯫ ꯅꯤꯄꯥꯟꯁꯨꯕꯗ ꯗ꯭ꯔꯥꯏꯚꯔ, ꯄꯣꯁ ꯃꯁꯤꯡ 12, ꯀ꯭ꯋꯥꯂꯤꯐꯤꯀꯦꯁꯟ ꯅꯤꯜ, ꯊꯥꯒꯤ ꯇꯣꯂꯣꯞ 7,000ꯗꯒꯤꯅ 20,000 ꯐꯥꯎꯕ꯫ ꯃꯥꯄꯟꯁꯨꯕꯗ ꯀꯝꯄ꯭ꯌꯨꯇꯔ ꯑꯣꯄꯔꯦꯇꯔ, ꯄꯣꯁ ꯃꯁꯤꯡ ꯑꯅꯤ, ꯀ꯭ꯋꯥꯂꯤꯐꯤꯀꯦꯁꯟ BCA equivalent, ꯊꯥꯒꯤ ꯇꯣꯂꯣꯞ ꯅꯦꯒꯣꯁꯤꯌꯦꯕꯜ꯫ 10ꯁꯨꯕ ꯑꯔꯣꯏꯕꯗ ꯑꯦꯀꯥꯎꯟꯇꯦꯟꯠ, ꯄꯣꯁ ꯃꯁꯤꯡ ꯑꯅꯤ, ꯀ꯭ꯋꯥꯂꯤꯐꯤꯀꯦꯁꯟ BCom equivalent, ꯊꯥꯒꯤ ꯇꯣꯂꯣꯞ negotiable. Facility EPF plus bonus plus health insurance. Form available at office hour 10 AM to 4 PM. Date of interviewꯅ ꯂꯥꯛꯂꯤꯕ ꯇꯥꯡ 7 ꯊꯥ 10 ꯏꯪ 2021꯫ ꯐꯣꯔꯝ ꯄꯤꯁꯤꯟꯕꯒꯤ ꯂꯥꯁ ꯗꯦꯠ ꯇꯥꯡ 6 ꯊꯥ 10 ꯏꯪ 2021꯫ ꯍꯦꯗ ꯑꯣꯐꯤꯁ, ꯇꯦꯔꯥ ꯕꯖꯥꯔ, ꯏꯝꯐꯥꯜ, 6009428552 ꯅꯠꯇ꯭ꯔꯒꯅ 8837351839꯫ ꯕ꯭ꯔꯥꯟꯆ ꯑꯣꯐꯤꯁ, ꯑꯊꯣꯛꯄꯝ ꯈꯨꯅꯧ, ꯑꯣꯄꯣꯖꯤꯠ ꯗꯤꯁꯇ꯭ꯔꯤꯛ ꯍꯣꯁꯄꯤꯇꯥꯜ, ꯈꯥꯉꯕꯣꯛ, 6009224539 ꯅꯠꯇ꯭ꯔꯒꯅ 9862924454꯫ Required documents: Aadhaar card, voter card, two passport photos and qualification certificate. ꯈꯪꯍꯟꯖꯔꯤꯕ managing director, smart security service, SSS, ꯇꯦꯔꯥ ꯕꯖꯥꯔ, ꯏꯝꯐꯥꯜ꯫ ꯊꯧꯔꯝꯒꯤ ꯃꯈꯥ ꯇꯥꯔꯛꯄꯗ ꯍꯧꯖꯤꯛ ꯂꯥꯟꯊꯣꯛꯆꯔꯤ ꯏꯟꯁꯄꯦꯛꯇꯔ ꯇꯌꯥꯏ ꯊꯧꯔꯝ ꯑꯁꯤꯒꯤ ꯍꯟꯖꯤꯟꯕ 201ꯁꯨꯕ ꯇꯥꯡꯀꯛ ꯇꯥꯃꯤꯟꯅꯁꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯂꯦꯠ ꯅꯥꯏꯠ ꯁ꯭ꯇꯣꯔꯤ ꯇꯥꯕꯤꯔꯤꯕꯁꯤꯡꯕꯨ ꯖꯦꯝꯁ ꯍꯩꯒꯨꯔꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯄꯨꯗꯨꯅ ꯂꯥꯛꯆꯔꯤ ꯗꯥꯏꯃꯟ ꯔꯦꯗꯤꯑꯣ ꯆꯦꯅꯦꯜꯒꯤ ꯏꯟꯁꯄꯦꯛꯇꯔ ꯇꯌꯥꯏ 201ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯋꯥꯈꯜꯅ ꯁꯥꯒꯠꯆꯕ ꯋꯥꯔꯤꯅꯤ꯫ ꯍꯧꯖꯤꯛ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯖꯗꯦ꯫ ꯃꯁꯤꯗ ꯂꯥꯛꯄ ꯋꯥꯀꯠ ꯑꯩꯈꯣꯏꯅ ꯂꯧꯖꯕ ꯉꯝꯖꯔꯣꯏ꯫ ꯑꯁꯨꯝꯅ ꯁꯟꯖꯌꯒꯤ ꯃꯃꯥ ꯍꯣꯁꯄꯤꯇꯥꯜ ꯑꯗꯨꯗ ꯐꯒꯠꯂꯛꯂꯝꯃꯤ ꯑꯃꯗꯤ ꯁꯟꯖꯦ ꯂꯣꯏꯅꯅ ꯒꯤꯇꯥ꯫ ꯗꯥ ꯁꯟꯖꯦ, ꯏꯃꯥ ꯀꯝꯗꯧꯔꯒꯦ? ꯌꯥꯝꯅ ꯅꯨꯡꯉꯥꯏꯔꯦ꯫ ꯑꯩꯁꯨ ꯅꯉꯣꯟꯗ ꯀꯣꯜ ꯇꯧꯒꯦꯅ ꯇꯧꯔꯝꯕꯅꯦ꯫ ꯏꯃꯥꯗꯣ ꯍꯧꯖꯤꯛꯇꯤ ꯌꯥꯝꯅ ꯈꯨꯗꯣꯡ ꯊꯤꯅꯤꯡꯉꯥꯏꯗꯤ ꯑꯣꯏꯗ꯭ꯔꯦ꯫ ꯑꯗꯨꯕꯨ ꯃꯍꯥꯛ ꯋꯥꯔꯗꯇꯗꯤ ꯂꯩꯔꯤ꯫ ꯗꯥ ꯁꯟꯖꯦ, ꯑꯩꯅ ꯍꯥꯏꯗ꯭ꯔꯣ, ꯀꯩꯁꯨ ꯄꯥꯈꯠꯀꯅꯨ, ꯏꯁꯣꯔꯅ ꯁꯣꯏꯗꯅ ꯆꯥꯟꯒꯅꯤ ꯍꯥꯏꯗꯨꯅ꯫ ꯒꯤꯇꯥ, ꯏꯁꯣꯔꯗꯤ ꯑꯩꯈꯣꯏꯒꯤ ꯃꯥꯡꯗ ꯂꯦꯞꯇꯨꯅ ꯂꯩꯔꯝꯂꯦꯗꯅ꯫ ꯀꯩꯅꯣ ꯍꯥꯏꯁꯤꯕꯨ, ꯗꯥ ꯁꯟꯖꯦ? ꯏꯁꯣꯔꯕꯨ ꯃꯥꯡꯗ ꯂꯩ ꯍꯥꯏꯁꯤꯕꯨ ꯀꯔꯤꯅꯣ ꯍꯥꯏꯗꯨꯕꯣ? ꯒꯤꯇꯥ, ꯑꯩꯅ ꯏꯃꯥꯒꯤꯗꯃꯛ ꯑꯣꯛꯁꯤꯖꯦꯟ ꯊꯤꯕꯗ ꯀꯔꯤꯁꯨ ꯎꯄꯥꯏ ꯂꯩꯇ꯭ꯔꯕꯅꯦ꯫ ꯑꯗꯨꯕꯨ ꯌꯥꯝꯅ ꯊꯥꯖꯗꯕ, ꯃꯁꯤꯁꯨ ꯑꯉꯛꯄꯁꯤꯡꯒꯤ ꯃꯅꯨꯡꯗ ꯑꯉꯛꯄꯅꯤ ꯍꯥꯏꯇꯥꯔꯦ꯫ ꯃꯤꯅꯤꯁꯇꯔ ꯑꯃꯈꯛꯀꯤ ꯃꯆꯥꯅꯨꯄꯥ ꯗꯤꯛꯄꯨ ꯀꯧꯕ ꯑꯃꯈꯛ ꯍꯣꯁꯄꯤꯇꯥꯜ ꯑꯁꯤꯗ ꯊꯦꯡꯅꯩ꯫ ꯃꯍꯥꯛꯅ ꯑꯥꯏꯁꯣꯂꯦꯁꯟ ꯋꯥꯔꯗꯇ ꯂꯩꯕ ꯃꯇꯝꯗ ꯃꯍꯥꯛꯀꯤꯗꯃꯛꯇ ꯃꯍꯥꯛꯀꯤ ꯃꯄꯥꯕꯨꯡꯅ ꯑꯣꯛꯁꯤꯖꯦꯟ ꯇꯔꯨꯛ ꯔꯤꯖꯥꯔꯚ ꯇꯧꯗꯨꯅ ꯊꯝꯃꯤ꯫ ꯑꯗꯨꯕꯨ ꯒꯤꯇꯥ, ꯈ꯭ꯋꯥꯏꯗꯒꯤ ꯉꯛꯂꯤꯕꯗꯤ ꯑꯣꯛꯁꯤꯖꯦꯟꯁꯤꯡ ꯑꯗꯣ ꯍꯣꯁꯄꯤꯇꯥꯜ ꯑꯁꯤꯗ ꯈꯨꯗꯣꯡꯆꯥꯗꯕꯁꯤꯡꯗ ꯃꯊꯪ ꯃꯊꯪ ꯃꯍꯥꯛꯅ ꯂꯣꯏꯅ ꯌꯦꯟꯊꯣꯛꯂꯝꯃꯤ꯫ ꯃꯁꯤꯒꯤ ꯃꯅꯨꯡꯗ ꯑꯩꯒꯤ ꯏꯃꯥꯒꯤ ꯑꯔꯨꯕ ꯐꯤꯕꯝ ꯑꯗꯨꯗ ꯑꯩꯗꯤ ꯄꯥꯈꯠꯂꯨꯔꯕꯅꯤ꯫ ꯑꯁꯤꯕ ꯑꯃ ꯄꯦꯛ ꯇꯧꯗꯨꯅ ꯏꯟꯊꯣꯔꯛꯄꯗꯨ ꯑꯩꯅ ꯏꯃꯥ ꯑꯣꯏꯔꯕꯣꯏ ꯅꯤꯡꯗꯨꯅ ꯆꯪꯁꯤꯟꯗꯨꯅ ꯑꯩ ꯇꯦꯡꯊꯥꯗꯨꯅ ꯐꯥꯎꯕ ꯀꯞꯂꯨꯔꯕꯅꯤ꯫ ꯑꯗꯨꯕꯨ ꯑꯁꯤꯕꯗꯨꯒꯤ ꯑꯁꯦꯡꯕ ꯃꯌꯥꯝꯕ ꯂꯥꯛꯇꯨꯅ ꯃꯈꯣꯏꯒꯤ ꯃꯅꯥꯎꯅꯤ ꯍꯥꯏꯗꯨꯅ ꯃꯐꯝ ꯑꯗꯨꯗꯒꯤ ꯄꯨꯔꯒ ꯆꯠꯈꯤ꯫ ꯑꯗꯨꯕꯨ ꯈꯪꯍꯧꯗꯅ ꯗꯣꯛꯇꯔꯅ ꯑꯩꯕꯨ ꯀꯧꯁꯤꯜꯂꯛꯈꯤ꯫ ꯑꯗꯨꯒ ꯃꯤꯅꯤꯁꯇꯔꯒꯤ ꯃꯆꯥꯅꯨꯄꯥ ꯗꯤꯄꯨ, ꯃꯍꯥꯛꯅ ꯏꯃꯥꯒꯤ ꯊꯋꯥꯏꯕꯨ ꯀꯟꯕꯤꯕꯅꯤ ꯍꯥꯏꯗꯨꯅ ꯗꯣꯛꯇꯔ ꯑꯃꯅ ꯑꯩꯉꯣꯟꯗ ꯇꯥꯛꯄꯤꯔꯛꯏ꯫ ꯗꯥ ꯁꯟꯖꯦ, ꯑꯗꯨꯗꯤ ꯂꯥꯏꯕꯛ ꯌꯥꯝꯅ ꯐꯩ꯫ ꯃꯥꯗꯤ ꯑꯥꯏꯁꯣꯂꯦꯁꯟ ꯋꯥꯔꯗꯇ ꯂꯩ ꯍꯥꯏꯗꯨꯕꯨ, ꯃꯥꯁꯨ ꯂꯥꯏꯅꯥꯁꯤꯅ ꯅꯥꯕꯒꯤ ꯂꯩꯔꯤꯔꯣ? ꯒꯤꯇꯥ, ꯃꯥꯗꯤ ꯄꯣꯖꯤꯇꯤꯚ ꯑꯣꯏꯕꯒꯤꯗꯃꯛ ꯑꯥꯏꯁꯣꯂꯦꯁꯟ ꯋꯥꯔꯗꯇ ꯂꯩꯕ ꯑꯣꯏꯔꯝꯗ꯭ꯔꯦ꯫ ꯃꯐꯝ ꯑꯗꯨꯗ ꯂꯩꯔꯤꯕ ꯄ꯭ꯔꯖꯥꯁꯤꯡꯒꯤ ꯑꯋꯥꯠ ꯑꯄꯥ ꯀꯔꯤ ꯂꯩꯔꯤꯕꯒꯦ ꯍꯥꯏꯗꯨꯅ ꯃꯍꯥꯛꯀꯤ ꯃꯄꯥꯕꯨꯡꯅ ꯌꯦꯡꯁꯤꯟꯕ ꯉꯝꯗ꯭ꯔꯕꯁꯨ, ꯃꯍꯥꯛꯀꯤ ꯃꯥꯏꯀꯩꯗꯒꯤ ꯑꯉꯝꯕ ꯊꯥꯛꯇ ꯍꯣꯠꯅꯒꯅꯤ ꯍꯥꯏꯗꯨꯅ ꯃꯗꯨꯒꯤꯗꯃꯛꯇ ꯌꯦꯡꯁꯤꯟꯕ ꯑꯣꯏꯔꯝꯂꯦ꯫ ꯑꯗꯨꯒ ꯒꯤꯇꯥ, ꯃꯍꯥꯛꯀꯤꯗꯃꯛ ꯊꯝꯕ ꯑꯣꯛꯁꯤꯖꯦꯟ ꯇꯔꯨꯛ ꯑꯗꯣ ꯃꯊꯪ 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 ꯁꯤꯖꯤꯟꯅꯗꯨꯅ ꯃꯤꯑꯣꯏ ꯀꯌꯥꯒꯤ ꯄꯨꯟꯁꯤ ꯀꯟꯈ꯭ꯔꯦ꯫ ꯍꯧꯖꯤꯛ ꯑꯃꯨꯛ ꯃꯍꯥꯛꯅ ꯃꯄꯥꯟꯗꯒꯤ ꯑꯣꯛꯁꯤꯖꯦꯟ 100 ꯍꯦꯟꯅ ꯃꯐꯝ ꯑꯁꯤꯗ ꯑꯣꯛꯁꯤꯖꯦꯟ ꯑꯗꯣ ꯑꯅꯥꯕꯁꯤꯡꯅ ꯁꯤꯖꯤꯟꯅꯅꯕꯒꯤꯗꯃꯛ ꯍꯣꯁꯄꯤꯇꯥꯜ ꯑꯁꯤꯗꯁꯨ ꯌꯧꯔꯛꯂꯒꯅꯤ ꯍꯥꯏꯔꯤ꯫ ꯗꯥ ꯁꯟꯖꯦ, ꯑꯗꯨꯗꯤ ꯌꯥꯝꯅ ꯅꯨꯡꯉꯥꯏꯕ ꯄꯥꯎꯅꯤ꯫ ꯃꯥꯗꯤ ꯃꯇꯝ ꯄꯨꯝꯅꯃꯛꯇ ꯏꯁꯣꯔꯅ ꯆꯥꯟꯕ ꯑꯣꯏꯁꯅꯨ꯫ ꯃꯈꯣꯏꯒꯨꯝꯕ ꯀꯌꯥ ꯊꯣꯛꯂꯛꯇꯨꯅ ꯎꯄꯥꯏ ꯂꯩꯖꯗ꯭ꯔꯕꯁꯤꯡꯒꯤ ꯃꯈꯣꯏꯅ ꯃꯇꯦꯡ ꯄꯥꯡꯉꯤ ꯍꯥꯏꯕꯁꯦ ꯇꯥꯕꯗ ꯌꯥꯝꯅ ꯅꯨꯡꯉꯥꯏ꯫ ꯃꯤꯌꯥꯝꯒꯤ ꯄꯨꯟꯁꯤꯗ ꯍꯦꯟꯅ ꯊꯣꯏꯅ ꯃꯇꯦꯡ ꯄꯥꯡꯕ ꯑꯣꯏꯔꯁꯅꯨ꯫ ꯒꯤꯇꯥ, ꯃꯁꯤ ꯈꯛꯇ ꯅꯠꯇꯦ꯫ ꯍꯧꯖꯤꯛ ꯍꯧꯖꯤꯛ ꯋꯥꯊꯣꯛ ꯑꯣꯏꯔꯤꯕ ꯅꯞꯁꯥꯒꯤ ꯆꯦꯡ, ꯑꯗꯨꯒ ꯇꯣꯉꯥꯟ ꯇꯣꯉꯥꯟꯕ ꯅꯣꯡꯃꯒꯤ ꯏꯃꯨꯡ ꯃꯅꯨꯡꯗ ꯆꯪꯗꯕ ꯌꯥꯗ꯭ꯔꯕ ꯄꯣꯠꯂꯝ ꯀꯌꯥꯁꯨ ꯃꯍꯥꯛꯅ ꯃꯔꯝ ꯑꯣꯏꯔꯒ ꯃꯍꯥꯛꯀꯤ ꯃꯄꯥꯕꯨꯡꯗ ꯇꯛꯅꯕꯗꯒꯤꯅꯤ꯫ ꯃꯈꯣꯏꯒꯤ ꯈꯨꯡꯒꯪ ꯑꯗꯨꯒꯤ ꯃꯤꯌꯥꯝ ꯄꯨꯝꯅꯃꯛꯇ ꯃꯗꯨꯒꯤ ꯈꯨꯗꯣꯡꯆꯥꯕꯁꯨ ꯐꯪꯍꯟꯈ꯭ꯔꯦ ꯍꯥꯏꯔꯤꯕꯅꯤ꯫ ꯗꯥ ꯁꯟꯖꯦ, ꯇꯥꯕꯗ ꯅꯨꯡꯉꯥꯏꯕꯒꯤ ꯅꯨꯡꯉꯥꯏꯕ ꯉꯥꯛꯇ ꯉꯥꯏꯔꯤ꯫ ꯑꯗꯣ ꯏꯃꯥꯒꯤ ꯃꯅꯥꯛꯇ ꯂꯥꯛꯅꯤꯡꯉꯦ, ꯀꯃꯥꯏ ꯇꯧꯅꯤ? ꯒꯤꯇꯥ, ꯍꯧꯖꯤꯛꯇꯤ ꯌꯥꯔꯣꯏ꯫ ꯈꯖꯤꯛꯇꯪꯒ ꯉꯥꯏꯈꯤꯁꯦ꯫ ꯑꯩ ꯅꯉꯣꯟꯗ ꯑꯗꯨꯝ ꯄꯥꯎ ꯍꯥꯏꯔꯛꯀꯦ꯫ ꯍꯣꯏ, ꯗꯥ ꯁꯟꯖꯦ꯫ ꯇꯥꯟ ꯆꯥꯕ ꯀꯥꯟꯗ ꯏꯃꯥꯒ ꯑꯩꯒ ꯐꯣꯟꯗ ꯋꯥꯔꯤ ꯑꯃꯨꯛꯇ ꯁꯥꯟꯅꯕ ꯐꯪꯖꯔꯗꯤ꯫ ꯁꯣꯏꯗꯅ ꯐꯪꯒꯅꯤ꯫ ꯃꯗꯨꯒꯤ ꯃꯇꯝꯗꯣ ꯀꯨꯏꯔꯔꯣꯏ꯫ ꯑꯗꯨꯗꯤ ꯌꯥꯝꯅ ꯐꯔꯦ꯫ ꯑꯩ ꯀꯣꯜꯁꯤ ꯊꯝꯒꯦ꯫ ꯏꯃꯥꯒꯤ ꯃꯅꯥꯛꯇ ꯑꯃꯨꯛ ꯆꯪꯒꯦꯀꯣ꯫ ꯐꯔꯦ, ꯗꯥ ꯁꯟꯖꯦ꯫ ꯈꯔ ꯆꯦꯛꯁꯤꯟꯅ ꯂꯩꯕꯤꯌꯣ꯫ ꯍꯣꯏ, ꯒꯤꯇꯥ꯫ ꯑꯩ ꯆꯠꯅ ꯀꯥꯡꯂꯣꯟ ꯄꯨꯝꯅꯃꯛ ꯅꯤꯡꯊꯤꯖꯅ ꯉꯥꯛꯇꯨꯅ ꯂꯩꯔꯤꯌꯦ꯫ ꯐꯔꯦ, ꯗꯥ ꯁꯟꯖꯦ꯫ ꯑꯗꯨꯗꯤ ꯀꯣꯜ ꯊꯝꯖꯔꯒꯦꯀꯣ꯫ ꯐꯔꯦ, ꯐꯔꯦ, ꯒꯤꯇꯥ꯫ Welcome, welcome. ꯊꯧꯗꯣꯛ ꯀꯌꯥꯗ ꯆꯦꯟꯅꯔꯕ, ꯃꯃꯤꯡ ꯂꯩꯔꯕ, ꯑꯐꯥꯎ ꯑꯐꯥꯎꯕꯁꯤꯡꯒꯤ ꯑꯁꯦꯡꯕ ꯌꯨꯝꯗꯨꯗ ꯌꯧꯔꯦꯗꯅ꯫ ꯂꯦꯡꯁꯤꯟꯕꯤꯔꯛꯁꯦ, ꯂꯦꯡꯁꯤꯟꯕꯤꯔꯛꯁꯦ꯫ ꯆꯪꯖꯕꯤꯔꯣ, ꯆꯪꯖꯕꯤꯔꯣ꯫ ꯃꯌꯥꯝ ꯂꯥꯛꯑꯣ꯫ ꯁꯣꯝꯗ, ꯁꯣꯝꯗ, ꯁꯣꯝꯗ꯫ ꯑꯅꯧꯕ ꯑꯗꯣꯝ ꯑꯗꯣꯝꯒꯤ ꯅꯨꯡꯉꯥꯏꯔꯕ ꯀꯥ ꯀꯌꯥ ꯂꯩꯔꯦ꯫ ꯁꯤꯒꯤ ꯃꯇꯨꯡꯗ ꯅꯍꯥꯟ ꯃꯈꯩꯅ ꯑꯗꯣꯝ ꯑꯗꯣꯝꯒꯤ ꯌꯨꯝꯗ ꯑꯅꯤꯡꯕ ꯑꯄꯥꯝꯕ ꯊꯣꯛꯄꯤꯕꯗꯣ, ꯃꯐꯝ ꯑꯁꯤꯗꯒꯤꯗꯤ ꯌꯥꯔꯦ, ꯌꯥꯔꯦ, ꯌꯥꯔꯦ꯫ ꯁꯤꯗ ꯂꯦꯞꯄꯤꯔꯣ꯫ ꯑꯗꯣꯝ ꯑꯗꯣꯝꯒꯤ ꯏꯁꯥꯗ ꯌꯥꯎꯕ ꯐꯤꯔꯣꯜ ꯄꯨꯝꯅꯃꯛ ꯁꯤꯗ ꯂꯧꯊꯣꯛꯑꯁꯤ꯫ ꯑꯗꯨꯒ ꯃꯐꯝ ꯑꯁꯤꯒꯤ ꯇꯔꯨ ꯇꯅꯥꯟꯕ, ꯑꯃꯣꯠꯄ ꯂꯩꯇ꯭ꯔꯕ, ꯉꯧꯔꯣꯛ ꯉꯧꯕ, ꯑꯗꯨꯒꯅꯦ, ꯂꯦꯡꯕꯥꯟꯗ ꯑꯃꯨꯕꯅ ꯌꯨꯡꯅ ꯌꯨꯡꯅ ꯂꯥꯡꯕꯁꯦ ꯐꯖꯈ꯭ꯔꯕ ꯖꯦꯜꯒꯤ ꯐꯦꯁꯟꯒꯤ ꯗ꯭ꯔꯦꯁꯁꯦ ꯑꯃꯨꯛ ꯁꯦꯠꯆꯟꯕꯤꯔꯁꯤꯅꯦꯗꯣ꯫ ꯐꯖꯈ꯭ꯔꯕꯣꯅꯤ, ꯐꯖꯈ꯭ꯔꯕꯣꯅꯤ꯫ ꯅꯌꯨꯝꯗꯒꯅꯦ ꯅꯣꯡ ꯐꯥꯗꯣꯛ ꯅꯃꯪꯗꯒ ꯁꯤꯒꯨꯝꯕ ꯗ꯭ꯔꯦꯁꯁꯤ ꯁꯦꯠꯂꯒ ꯃꯪ ꯑꯃꯨꯛ ꯐꯥꯎ ꯃꯪꯉꯝꯃꯣꯏ꯫ ꯁꯤꯗꯒꯤꯗꯤ ꯁꯤꯒꯤ ꯃꯆꯨꯁꯤ ꯉꯥꯛꯇꯅꯤ꯫ ꯅꯨꯡꯉꯥꯏꯈ꯭ꯔꯕ꯫ ꯑꯩꯈꯣꯏꯁꯨꯅꯦ, ꯅꯈꯣꯏꯒꯤ ꯃꯁꯤꯒꯤ ꯗ꯭ꯔꯦꯁꯁꯦ ꯑꯗꯨꯝ ꯎ ꯂꯩꯔꯕꯅꯤꯅꯅꯦ, ꯑꯩꯈꯣꯏꯗꯤ ꯑꯇꯩꯒꯤ ꯃꯆꯨ ꯃꯆꯨ ꯗ꯭ꯔꯦꯁꯁꯦ ꯀꯌꯥꯕꯨ ꯍꯩꯅꯗ꯭ꯔꯦ꯫ ꯂꯤꯠꯁꯜꯂꯨꯅꯦ, ꯂꯤꯠꯁꯜꯂꯨꯅꯦ, ꯀꯔꯤꯝꯇ꯫ ꯋꯥꯠꯂꯤ, ꯋꯥꯠꯂꯤ꯫ ꯍꯣꯔꯦꯟ ꯑꯃꯨꯛ ꯑꯁꯤ ꯀꯥ ꯃꯅꯨꯡꯗ ꯆꯪꯉ ꯅꯀꯣꯏ ꯅꯔꯥꯡ, ꯅꯁꯝ ꯅꯅꯥ ꯁꯤꯠ ꯅꯥꯟꯅ ꯅꯔꯨ ꯀꯣꯛꯑꯒ ꯌꯥꯝ ꯐꯖꯅ ꯊꯝꯗꯣꯔꯤꯖꯥꯠꯅꯤ꯫ ꯐꯖꯅ ꯑꯃꯨꯛꯇ, ꯐꯖꯅ ꯑꯃꯨꯛꯇ꯫ ꯀꯀꯥ, ꯁꯤꯕꯨ ꯑꯩꯈꯣꯏꯁꯤꯕꯨ ꯀꯌꯥꯝ ꯀꯨꯏꯅ ꯑꯃꯨꯛ ꯂꯩꯗꯣꯏꯖꯥꯠꯅꯣ ꯇꯧꯔꯤꯁꯤꯕꯨ, ꯀꯀꯥ? ꯑꯣꯏ, ꯂꯥꯡꯒꯅꯨ꯫ ꯅꯊꯤꯕꯣꯡ ꯅꯔꯤꯝꯕꯣꯡꯗꯤ ꯄꯥꯟꯗꯦ꯫ ꯃꯤꯅ ꯋꯥ ꯈꯖꯤꯛꯇꯪ ꯍꯪꯕꯗ ꯁꯠ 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 ꯂꯣꯏ ꯍꯥꯏꯗꯣꯛꯑꯦ꯫ ꯑꯗꯨꯒ ꯌꯥꯝ ꯍꯥꯏꯗꯣꯛꯈꯣꯗꯅ꯫ ꯈꯖꯤꯛꯇꯁꯨ ꯈꯥꯛꯎ꯫ ꯂꯣꯏꯅ ꯁꯤꯠ ꯅꯥꯟꯅ ꯍꯥꯏꯗꯣꯛꯑꯕꯅꯤꯅ ꯐꯖꯔꯦꯅꯦ ꯁꯦ꯫ ꯀꯦꯁ ꯄꯨꯝꯅꯃꯛ, ꯂꯣꯏꯅꯃꯛ꯫ ꯀꯔꯤ? ꯈꯦꯕ? ꯅꯪꯅ ꯇꯧꯕꯗꯨꯅ ꯀꯔꯤꯕ? ꯀꯀꯥ, ꯑꯩ ꯎꯄꯥꯏ ꯂꯩꯇꯅ ꯇꯧꯕꯅꯤ, ꯀꯩꯗꯧꯔꯒꯦ? ꯁꯣꯝꯗ ꯃꯣꯏ ꯈꯨꯐꯨꯗꯨꯅꯗꯤ ꯈꯥꯡ ꯂꯥꯛꯄꯗꯤ ꯉꯝꯗꯦ꯫ ꯃꯣꯏꯒꯤ ꯃꯩꯇꯩꯂꯣꯟ ꯈꯤꯇꯪ ꯈꯣꯏꯔꯒ ꯉꯥꯡꯕꯗꯣ, ꯒꯥꯡꯃꯩ ꯍꯥꯏꯕ꯭ꯔꯥ ꯀꯩꯅꯣ? ꯃꯥꯒꯤ ꯈꯨꯊꯤꯟꯗꯣ ꯂꯣꯏꯅꯃꯛ ꯏꯁꯥ ꯄꯨꯝꯅꯃꯛ ꯋꯥꯟ ꯇꯧꯁꯤꯟꯗꯅ ꯀꯗꯥꯏꯗꯒꯤ ꯈꯨꯐꯨꯗꯨꯗꯗꯤ ꯈꯥꯡꯕ ꯉꯝꯗꯦ꯫ ꯂꯣꯏꯅ ꯍꯥꯏꯗꯣꯛꯑꯦꯗꯅ꯫ ꯒꯣꯗꯥꯎꯟꯗ ꯂꯩꯕ, ꯐꯥꯝꯗ ꯂꯩꯕ, ꯅꯝꯕꯔ 4 ꯒꯨꯂꯤ ꯃꯌꯥꯝ ꯂꯣꯏꯅꯃꯛ ꯍꯥꯏꯗꯣꯛꯏꯕꯅꯤꯅꯦ꯫ ꯈꯖꯤꯛꯇꯁꯨ ꯈꯥꯛꯎ꯫ ꯑꯩꯗꯤ ꯊꯣꯛꯈ꯭ꯔꯗꯕꯅꯤ꯫ ꯅꯣꯏꯗꯤ ꯁꯤꯗꯩꯗ ꯀꯅꯥꯅ ꯀꯜꯍꯧꯒꯦꯗꯨ ꯌꯦꯡꯉꯨ꯫ ꯑꯩꯗꯤꯅꯦ, ꯃꯐꯝ ꯑꯁꯤꯗ ꯏꯆꯥꯅꯨꯄꯥꯕꯨ ꯃꯇꯝ ꯈꯔ ꯁꯦꯟꯅꯕꯒꯤꯗꯃꯛ ꯑꯩ ꯏꯁꯥꯅ ꯏꯔꯥꯜꯁꯦ ꯂꯣꯏꯅ ꯌꯥꯗꯨꯅ ꯆꯪꯂꯛꯂꯕꯅꯤ꯫ ꯀꯩꯅꯣ ꯍꯥꯏꯁꯤꯕꯣ ꯀꯀꯥ? ꯑꯩꯈꯣꯏ ꯊꯝꯃꯝꯃꯒ ꯀꯀꯥ ꯃꯊꯟꯇ ꯑꯃꯨꯛ ꯊꯣꯛꯈꯤꯗꯣꯏꯔꯣ? ꯇꯨꯃꯤꯟ ꯂꯩꯌꯨꯅꯦ꯫ ꯏꯆꯥꯅꯨꯄꯥꯕꯨ ꯁꯤꯕꯒꯤ ꯆꯩꯔꯥꯛ ꯄꯤꯔꯤꯕꯗꯨ ꯅꯪ ꯈꯪꯗ꯭ꯔꯣ? ꯁꯤꯕꯒꯤ ꯆꯩꯔꯥꯛ ꯄꯤꯔꯤꯕꯗꯣ ꯌꯥꯔꯕꯗꯤ ꯃꯄꯨꯟꯁꯤ ꯆꯨꯞꯄ ꯊꯕꯛ ꯁꯨꯕꯒꯤ ꯃꯗꯨꯒꯤ ꯀꯦꯁ ꯑꯗꯨꯗ ꯑꯣꯟꯊꯅꯅꯕꯒꯤꯗꯃꯛ ꯍꯥꯏ ꯀꯣꯔꯠꯇ ꯑꯃꯨꯛ, ꯑꯗꯨꯒ ꯁꯨꯄ꯭ꯔꯤꯝ ꯀꯣꯔꯠꯇ ꯑꯃꯨꯛ ꯆꯠꯇꯨꯅ ꯊꯦꯡꯅꯒꯗꯧꯔꯤꯕꯅꯤ꯫ ꯃꯁꯤ ꯈꯛꯇ ꯅꯠꯇꯦ, ꯃꯁꯤꯒꯤꯗꯃꯛꯇ ꯄꯤꯇꯤꯁꯟ ꯀꯌꯥꯅꯣ ꯊꯦꯡꯅꯒꯗꯧꯔꯤꯕ꯫ ꯑꯩ ꯃꯐꯝ ꯑꯁꯤꯗ ꯀꯨꯏꯅ ꯂꯩꯕ ꯌꯥꯕ ꯅꯠꯇꯦ꯫ ꯀꯀꯥ, ꯑꯗꯨꯗꯤ ꯑꯩꯈꯣꯏꯁꯨ ꯊꯣꯛꯈ꯭ꯔꯒ ꯃꯥꯒꯤ ꯃꯇꯦꯡ ꯄꯥꯡꯅꯅꯕ꯫ ꯇꯨꯃꯤꯟ ꯂꯩꯌꯨ꯫ ꯃꯤꯊꯤꯕꯣꯡꯁꯥ, ꯅꯈꯣꯏꯅ ꯃꯔꯝ ꯑꯣꯏꯕꯗꯒꯤ ꯅꯠꯇ꯭ꯔꯣ ꯂꯣꯏꯅ ꯍꯥꯏꯗꯣꯛꯇꯅ ꯑꯩꯅ ꯑꯋꯥꯕ ꯇꯥꯔꯤꯁꯦ? ꯅꯈꯣꯏꯒ ꯄꯨꯟꯒꯗꯕꯒꯤ ꯁꯔꯨꯛ ꯁꯤꯖꯈꯤꯕꯅ ꯐꯩ꯫ ꯂꯣꯏꯅꯔꯒ ꯇꯤꯟꯅꯔꯒ ꯅꯔꯤꯜꯁꯨ ꯌꯥꯎꯗꯕ, ꯑꯗꯨꯒ ꯗꯣꯛꯇꯔ ꯁꯥꯟꯇꯕꯨ ꯅꯣꯡꯃꯩꯅ ꯄꯥꯅꯕ ꯀꯥꯞꯄꯁꯨ ꯉꯝꯗꯦꯅꯦ꯫ ꯗꯣꯛꯇꯔ ꯁꯥꯟꯇ, ꯗꯣꯛꯇꯔ ꯁꯥꯟꯇ, ꯃꯁꯤ ꯄꯨꯝꯅꯃꯛ꯫ ꯑꯩ, ꯀꯩꯅꯣ, ꯀꯩꯅꯣ? ꯑꯗꯥꯏꯗ ꯃꯨꯔꯨꯝ ꯃꯨꯔꯨꯝ ꯁꯣꯟ ꯂꯩꯗꯨꯕꯣ? ꯅꯐꯤ ꯁꯦꯠꯄ ꯂꯣꯏꯗ꯭ꯔꯤꯕꯣ ꯅꯣꯏꯕꯣ? ꯑꯁ, ꯀꯌꯥꯝ ꯐꯖꯕ ꯐꯤꯔꯣꯟꯅꯦꯅ ꯅꯃꯥꯅ ꯄꯣꯛꯄꯒꯤ ꯁꯦꯠꯇꯕꯗꯨꯗ, ꯍꯥ? ꯅꯈꯣꯏ ꯃꯌꯥꯝ ꯃꯨꯟꯅ ꯃꯨꯟꯅꯗꯅ ꯌꯦꯡꯅ ꯂꯩꯔꯕꯣ? ꯁꯣꯝꯗ, ꯁꯣꯝꯗ, ꯁꯣꯝ ꯆꯪꯁꯤꯜꯂꯣ꯫ ꯁꯣꯝꯗ ꯂꯥꯛꯑꯣ, ꯁꯣꯝꯗ ꯂꯥꯛꯑꯣ꯫ ꯀꯥ ꯇꯥꯒꯦ ꯂꯥꯛꯑꯣ꯫ ꯁꯣꯝ ꯆꯪꯉꯣ꯫ ꯎꯔꯦꯗꯅ? ꯑꯁꯣꯝꯗ ꯂꯩꯔꯤꯕ ꯃꯌꯥꯝꯁꯤ ꯌꯦꯡꯉꯨ꯫ ꯑꯗꯨꯒ ꯅꯈꯣꯏꯒꯤꯁꯤꯅ ꯁꯣꯝ ꯁꯥꯏꯠꯁꯤ ꯑꯣꯏꯒꯗꯧꯔꯤꯅꯤ꯫ ꯑꯩꯈꯣꯏꯅ ꯆꯥꯛ ꯆꯥꯕꯒꯤ ꯃꯇꯝ, ꯊꯕꯛ ꯁꯨꯕꯒꯤ ꯃꯇꯝ, ꯍꯨꯏꯁꯦꯜ ꯈꯣꯡꯗꯨꯅ ꯅꯈꯣꯏꯕꯨ ꯀꯧꯕ ꯃꯇꯝꯗ ꯃꯇꯝ ꯆꯥ ꯆꯥꯅ ꯊꯣꯛꯂꯛꯀꯗꯕꯅꯤꯀꯣ꯫ ꯃꯐꯝ ꯑꯁꯤꯗꯤ ꯅꯈꯣꯏꯒꯤ ꯀ꯭ꯔꯥꯏꯝ ꯇꯧꯐꯝꯗꯨ ꯅꯠꯇꯦ꯫ ꯑꯣꯟꯁꯤꯟꯅꯔꯒ ꯃꯤ ꯈꯠꯅꯕ ꯌꯥꯔꯣꯏ꯫ ꯍꯦꯛ ꯈꯠꯅꯕꯁꯤꯡꯗꯣ ꯅꯥꯀꯟ ꯅꯥꯀꯟ ꯈꯥꯏꯗꯣꯛꯑꯒ ꯀꯥ ꯑꯃꯃꯝꯗ ꯏꯁꯤꯡ ꯍꯩꯔ ꯐꯨꯒꯗꯧꯔꯤꯅꯤ꯫ ꯑꯗꯨꯒꯅꯦ, ꯃꯐꯝ ꯑꯁꯤꯗ ꯒꯨꯟꯗꯥ ꯇꯧꯕ ꯌꯥꯔꯣꯏ꯫ ꯃꯐꯝ ꯑꯁꯤꯒꯤ ꯖꯦꯂꯔꯒꯤ ꯃꯃꯤꯡ ꯖꯦꯂꯔ ꯗꯤꯂꯤꯞ ꯀꯨꯃꯥꯔ꯫ ꯃꯉꯣꯟꯗ ꯍꯧꯔꯕꯗꯤ ꯑꯗꯨꯝ ꯍꯤꯡꯅ ꯍꯤꯡꯅ ꯐꯨꯝꯖꯜꯂꯦ꯫ ꯑꯗꯨ ꯅꯠꯇ꯭ꯔꯒꯅ ꯖꯦꯜ ꯑꯁꯤꯗꯒꯤ ꯅꯥꯟꯊꯣꯛꯈ꯭ꯔꯦ ꯍꯥꯏꯔꯒꯅꯦ, ꯍꯦꯛꯇ ꯆꯦꯜꯍꯜꯂꯒ ꯑꯍꯤꯡ ꯑꯃꯗ ꯅꯣꯡꯃꯩꯅ ꯀꯥꯞꯄ ꯍꯥꯠꯇꯣꯛꯀꯗꯧꯔꯤꯃꯤꯀꯣ꯫ ꯃꯐꯝ ꯑꯁꯤꯗ ꯀꯨꯁꯤ ꯔꯥꯁꯤ ꯇꯧꯕ ꯌꯥꯔꯣꯏ꯫ ꯃꯐꯝ ꯑꯁꯤꯒꯤ ꯔꯨꯜ ꯅꯈꯣꯏꯅ ꯉꯥꯛꯇꯨꯅ ꯆꯠꯀꯗꯕꯅꯤ꯫ ꯑꯗꯨꯒ ꯃꯐꯝ ꯑꯁꯤꯗꯅꯦ, ꯑꯩꯅ ꯍꯥꯏꯔꯤꯕ ꯋꯥꯐꯝꯁꯤꯁꯨ ꯃꯄꯥꯟꯗ ꯂꯤꯛ ꯑꯃꯠꯇ ꯑꯣꯏꯕ ꯌꯥꯔꯣꯏ꯫ ꯍꯦꯛ ꯂꯤꯛ ꯑꯣꯏꯔꯕ ꯑꯐꯕ ꯑꯣꯏꯔꯣꯏ꯫ ꯌꯥꯔꯦ, ꯌꯥꯔꯦ, ꯂꯦꯞꯄꯣ, ꯁꯤꯗ ꯂꯦꯞꯄꯣ꯫ ꯁꯤꯗꯒꯤ ꯅꯪꯒꯤ ꯅꯪꯒꯤ ꯀꯥꯁꯤꯒꯤ ꯄꯔꯦꯡꯁꯤꯗꯅꯤ꯫ ꯃꯊꯪ ꯃꯊꯪ ꯆꯪꯉꯨ꯫ ꯑꯗꯨꯒ ꯑꯅꯧꯕ ꯊꯨꯡꯂꯕ ꯀꯌꯥꯁꯨ ꯌꯥꯝ ꯂꯩꯔꯦ꯫ ꯂꯣꯏꯅ ꯅꯣꯏ ꯎꯅꯕ ꯐꯪꯒꯅꯤꯀꯣ꯫ ꯀꯔꯤꯝꯇ ꯈꯜꯂꯨꯔꯅꯨ꯫ ꯖꯦꯜ ꯑꯁꯤꯒꯤ ꯃꯅꯨꯡꯗ ꯂꯩꯔꯤꯕ ꯃꯤ ꯄꯨꯝꯅꯃꯛ ꯏꯃꯨꯡ ꯑꯃꯒꯤ ꯃꯤꯍꯨꯠꯁꯤꯡꯅꯤ ꯈꯜꯂꯒ ꯅꯨꯡꯁꯤ ꯆꯥꯟꯅꯅ ꯂꯩꯒꯗꯕꯅꯤ꯫ ꯀꯥꯔꯟ ꯇꯨꯔꯟ ꯇꯧꯔꯛꯂꯕꯗꯤ ꯅꯈꯣꯏꯒꯤ ꯅꯊꯛꯇ ꯄꯥꯜꯂꯤꯕ ꯀꯦꯁ ꯑꯗꯣ ꯑꯗꯨꯒꯤ ꯃꯊꯛꯇ ꯑꯃꯨꯛ ꯄꯥꯟꯁꯤꯜꯂꯒ ꯃꯤꯌꯥꯠ ꯁꯥꯡꯗꯅꯅꯕ ꯁꯤꯜꯂꯛꯀꯅꯨ꯫ ꯑꯩꯒꯤ ꯃꯤꯡ ꯒꯣꯄꯤ꯫ ꯆꯪꯉꯣ, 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 ꯆꯪꯉꯣ꯫ ꯁꯤꯗꯒꯤꯗꯤ ꯃꯔꯨꯞ ꯃꯄꯥꯡ ꯀꯌꯥ ꯎꯅꯕ ꯐꯪꯒꯅꯤ꯫ ꯆꯪꯁꯤꯜꯂꯣ, ꯆꯪꯁꯤꯜꯂꯣ, ꯆꯪꯁꯤꯜꯂꯣ꯫ ꯐꯅꯤ, ꯁꯥꯔ, ꯐꯅꯤ꯫ ꯁꯠ ꯁꯠ ꯆꯪꯉꯨꯅꯦ, ꯊꯣꯡ ꯂꯣꯟꯒꯦꯅꯦ꯫ ꯍꯣꯏ, ꯁꯥꯔ, ꯍꯣꯏ꯫ ꯑꯁꯨꯝꯅ ꯀꯀꯥ ꯑꯃꯗꯤ ꯈꯦꯕ ꯂꯣꯏꯅꯅ ꯏꯕꯨꯡꯉꯣ ꯖꯦꯜ ꯑꯗꯨꯗ ꯆꯪꯂꯛꯈꯤ꯫ ꯑꯃꯔꯣꯝꯗ ꯍꯔꯤꯁꯁꯨ ꯖꯦꯜ ꯑꯗꯨꯗ ꯂꯩꯔꯝꯃꯤ꯫ ꯆꯍꯤ 6 ꯈꯛꯇ ꯉꯥꯏꯔꯤꯕꯤ ꯅꯨꯄꯤ ꯃꯆꯥ ꯑꯃꯕꯨ, ꯆꯍꯤ 6 ꯈꯛꯇ ꯉꯥꯏꯔꯤꯕꯤ ꯅꯨꯄꯤ ꯃꯆꯥ ꯕꯦꯕꯤꯕꯨ ꯏꯖꯠ ꯃꯥꯡꯍꯟꯈꯤꯕꯒꯤꯗꯃꯛ ꯁꯤꯕꯒꯤ ꯆꯩꯔꯥꯛ ꯄꯤꯈ꯭ꯔꯕ ꯍꯔꯤꯁꯅꯤ꯫ ꯑꯗꯨꯕꯨ ꯀꯀꯥꯅ ꯖꯦꯜ ꯑꯗꯨꯒꯤ ꯃꯅꯨꯡꯗ ꯍꯔꯤꯁꯄꯨ ꯄꯨꯛꯅꯤꯡ ꯊꯧꯒꯠꯅꯅꯕ ꯑꯃꯗꯤ ꯃꯐꯝ ꯑꯗꯨꯗꯒꯤ ꯃꯍꯥꯛ ꯊꯨꯅ ꯊꯣꯛꯈ꯭ꯔꯒ ꯍꯥꯏ ꯀꯣꯔꯠꯇ ꯑꯄꯤꯜ ꯇꯧꯗꯨꯅ ꯃꯄꯨꯟꯁꯤ ꯆꯨꯞꯄ ꯐꯥꯗꯣꯛ ꯇꯥꯅꯅꯕꯒꯤꯗꯃꯛ ꯍꯔꯤꯁꯀꯤ ꯄꯨꯟꯁꯤꯕꯨ ꯐꯥꯔꯁꯤ ꯇꯧꯗꯅꯅꯕꯒꯤꯗꯃꯛ ꯃꯍꯥꯛ ꯍꯣꯠꯅꯒꯦ ꯍꯥꯏꯗꯨꯅ ꯈꯟꯈꯤ꯫ ꯑꯃꯔꯣꯝꯗ ꯖꯦꯜ ꯑꯗꯨꯗ ꯏꯅꯥꯎ ꯃꯁꯥ ꯐꯒꯠꯂꯛꯄꯗꯒꯤ ꯃꯍꯥꯛ ꯆꯪꯂꯛꯈꯤ ꯑꯃꯗꯤ ꯑꯃꯔꯒꯤ ꯃꯅꯥꯛꯇ ꯂꯥꯛꯈꯤꯔꯝꯃꯤ꯫ ꯑꯃꯔ, ꯑꯩ ꯅꯪꯒꯤ ꯅꯐꯝꯗ ꯂꯥꯟꯈ꯭ꯔꯦ꯫ ꯑꯩꯕꯨ ꯑꯃꯨꯛꯇ ꯉꯥꯛꯄꯤꯌꯨ꯫ ꯏꯅꯥꯎ, ꯑꯩꯗꯤ ꯅꯉꯣꯟꯗ ꯀꯔꯤꯁꯨ ꯂꯥꯟꯅ ꯈꯟꯕ ꯂꯩꯇꯦꯗ꯫ ꯑꯦꯅꯤꯋꯦ, ꯑꯁꯣꯏ ꯑꯉꯥꯝ ꯌꯥꯎꯗꯅ ꯑꯃꯨꯛ ꯍꯟꯅ ꯃꯐꯝ ꯑꯁꯤꯗ ꯆꯪꯉꯛꯄꯗꯨꯒꯤꯗꯃꯛ ꯅꯨꯡꯉꯥꯏꯕ ꯐꯥꯎꯏ꯫ ꯑꯃꯔ, ꯑꯩꯒꯤ ꯐꯠꯇ꯭ꯔꯕ ꯃꯄꯥꯝꯁꯥꯒꯤ ꯃꯈꯣꯏꯒꯤ ꯈꯨꯖꯤꯟ ꯊꯧꯔꯥꯡ ꯑꯗꯨꯗ ꯑꯩꯒꯤ ꯆꯥꯛ ꯑꯗꯨ ꯅꯪꯅ ꯍꯩꯗꯣꯛꯑꯦ ꯍꯥꯏꯗꯨꯅ ꯅꯪꯕꯨ ꯑꯩꯅ ꯃꯤꯅꯨꯡꯁꯤ ꯂꯩꯇꯅ ꯐꯨꯈꯤ꯫ ꯑꯗꯨꯕꯨ ꯃꯈꯣꯏꯒꯤ ꯃꯄꯥꯝꯆꯥꯗꯨꯁꯨ ꯂꯣꯏꯈ꯭ꯔꯦꯗꯅ꯫ ꯁꯤꯗꯒꯤꯗꯤ ꯃꯗꯨꯒꯨꯝꯕ ꯊꯧꯑꯣꯡꯗꯣ ꯑꯩ ꯑꯃꯨꯛ ꯍꯟꯅ ꯊꯣꯛꯍꯜꯂꯔꯣꯏ꯫ ꯑꯩꯗꯤ ꯃꯄꯥ ꯃꯆꯥꯗꯨ ꯍꯥꯠꯂꯒ ꯑꯩꯕꯨ ꯐꯥꯔꯁꯤ ꯇꯧꯗꯨꯅ ꯍꯥꯠꯂꯕꯁꯨ ꯌꯥꯏ ꯍꯥꯏꯅ ꯈꯟꯕꯅꯤ꯫ ꯑꯗꯨꯕꯨ ꯑꯩꯕꯨ ꯃꯇꯝ ꯆꯥꯅ ꯍꯣꯁꯄꯤꯇꯥꯜꯗ ꯄꯨꯕꯤꯗꯨꯅ ꯑꯃꯗꯤ ꯍꯣꯁꯄꯤꯇꯥꯜ ꯑꯗꯨꯗ ꯑꯩꯒꯤ ꯊꯋꯥꯏ ꯀꯟꯅꯅꯕꯒꯤꯗꯃꯛ ꯖꯦꯂꯔ ꯗꯤꯂꯤꯞ ꯀꯨꯃꯥꯔꯅ ꯑꯩꯒꯤꯗꯃꯛ ꯌꯥꯝꯅ ꯍꯣꯠꯅꯕꯤꯈ꯭ꯔꯦ꯫ ꯃꯗꯨꯗꯒꯤ ꯑꯩꯒꯤ ꯄꯨꯟꯁꯤ ꯑꯃꯨꯛ ꯍꯟꯅ ꯂꯥꯛꯄꯅꯤ꯫ ꯑꯗꯨꯕꯨ ꯑꯃꯔ, ꯑꯩꯒꯤ ꯏꯊꯛꯇ ꯃꯄꯥ ꯃꯆꯥꯗꯨ ꯍꯥꯠꯈꯤꯕꯒꯤꯗꯃꯛ ꯁꯣꯏꯗꯅꯃꯛꯀꯤ ꯑꯩꯒꯤ ꯏꯊꯛꯇ ꯑꯅꯧꯕ ꯆꯥꯔꯖ ꯁꯤꯠ ꯑꯃ ꯊꯥꯡꯒꯠꯂꯛꯇꯨꯅ ꯑꯩꯒꯤ ꯗꯟꯗꯤ ꯍꯦꯟꯅ ꯍꯥꯞꯀꯠꯂꯛꯂꯕ ꯌꯥꯏ꯫ ꯏꯅꯥꯎ, ꯊꯣꯛꯈꯤꯕ ꯊꯧꯗꯣꯛ ꯑꯗꯨ ꯃꯈꯣꯏꯕꯨ ꯑꯇꯝꯅꯅ ꯍꯥꯠꯅꯕ ꯇꯧꯈꯤꯕꯗꯤ ꯅꯠꯇꯦ꯫ ꯅꯪꯁꯨ ꯅꯪꯒꯤ ꯄꯨꯟꯁꯤ ꯀꯟꯅꯅꯕ ꯍꯣꯠꯅꯈꯤꯕꯅꯤ꯫ ꯑꯥꯏꯟ ꯂꯩꯔꯤ, ꯀꯣꯔꯠ ꯂꯩꯔꯤ꯫ ꯀꯟꯅ ꯍꯣꯠꯅꯔꯕꯗꯤ ꯅꯪꯒꯤ ꯅꯊꯛꯇ ꯑꯀꯟꯕ ꯆꯩꯔꯥꯛꯇꯤ ꯂꯥꯛꯑꯣꯏꯗ꯭ꯔꯥ ꯈꯜꯂꯤ꯫ ꯑꯃꯔ, ꯑꯩꯗꯤ ꯃꯄꯥꯟꯒꯤ ꯁꯪꯁꯥꯔꯗ ꯑꯩꯗꯤ ꯍꯤꯡꯅꯤꯡꯗ꯭ꯔꯦ꯫ ꯀꯩꯁꯨꯝꯁꯪ ꯑꯁꯤꯗ ꯑꯩꯒꯤ ꯄꯨꯟꯁꯤꯗꯤ ꯃꯐꯝ ꯑꯁꯤꯗ ꯂꯣꯏꯕ ꯄꯥꯝꯃꯤ꯫ ꯃꯣꯠꯂꯕ ꯃꯄꯥꯟꯒꯤ ꯆꯠꯅꯕꯤ ꯑꯗꯨꯗ ꯑꯩꯗꯤ ꯌꯥꯎꯕ ꯄꯥꯝꯗꯦ, ꯑꯃꯔ꯫ ꯑꯩꯗꯤ ꯃꯐꯝ ꯑꯁꯤ ꯑꯩꯒꯤꯗꯃꯛꯇ ꯁꯦꯝꯕꯤꯔꯛꯄꯅꯤ꯫ ꯑꯩꯕꯨ ꯍꯦꯟꯅ ꯆꯩꯔꯥꯛ ꯄꯤꯔꯕꯁꯨ ꯑꯩ ꯀꯔꯤꯁꯨ ꯋꯥꯔꯧꯕ ꯂꯩꯔꯔꯣꯏ꯫ ꯑꯗꯨꯒ ꯑꯩꯗꯤ ꯍꯤꯡꯕꯒꯤ ꯀꯥꯟꯅꯗ꯭ꯔꯕ ꯃꯤ, ꯑꯩꯒꯤꯅꯤ ꯍꯥꯏꯕꯗ ꯀꯅꯥꯁꯨ ꯂꯩꯇ꯭ꯔꯕ ꯃꯤ꯫ ꯑꯩꯅ ꯑꯅꯧꯕ ꯆꯩꯅꯥ ꯑꯃꯒꯤꯗꯃꯛ ꯑꯩꯅ ꯃꯗꯨꯗ ꯇꯦꯡꯊꯥꯒꯗꯕ ꯀꯔꯤꯁꯨ ꯂꯩꯇ꯭ꯔꯦ꯫ ꯑꯗꯨꯒ ꯃꯐꯝ ꯑꯁꯤꯗ ꯑꯩꯒꯤ ꯄꯨꯟꯁꯤꯕꯨ ꯁꯤꯡꯅꯔꯛꯈꯤꯕ, ꯂꯣꯏꯅꯅ ꯅꯪꯒꯤ ꯄꯨꯟꯁꯤꯕꯨꯁꯨ ꯁꯤꯡꯅꯈꯤꯕ ꯃꯄꯥ ꯃꯆꯥ ꯑꯗꯨꯗꯤ ꯑꯩꯒꯤ ꯈꯨꯠ ꯑꯁꯤꯗ ꯂꯣꯏꯈ꯭ꯔꯦꯗꯅ꯫ ꯑꯩ ꯃꯗꯨꯒꯤ ꯈꯜꯂꯨꯕꯗ ꯑꯩ ꯌꯥꯝꯅ ꯅꯨꯡꯉꯥꯏ꯫ ꯑꯗꯨꯕꯨ ꯑꯃꯔ, ꯑꯩꯅ ꯃꯃꯥꯡꯗ ꯇꯧꯈꯤꯕ ꯊꯕꯛꯁꯤꯡ ꯑꯗꯣ ꯑꯩꯅ ꯋꯥꯈꯜ ꯐꯥꯊꯕ ꯋꯥꯠꯍꯧꯕꯗꯒꯤ ꯄꯨꯝꯅꯃꯛ ꯄꯥꯡꯊꯣꯛꯈꯤꯕꯅꯤ꯫ ꯑꯩꯅ ꯃꯔꯝ ꯑꯣꯏꯗꯨꯅ ꯏꯃꯨꯡꯁꯤꯡ ꯑꯗꯨꯗ ꯑꯋꯥꯕ ꯄꯨꯝꯅꯃꯛ ꯅꯪꯍꯜꯂꯦ꯫ ꯑꯗꯨꯕꯨ ꯑꯃꯔ, ꯑꯩꯗꯤ ꯃꯐꯝ ꯑꯁꯤꯗꯒꯤ ꯑꯩ ꯑꯃꯨꯛ ꯍꯟꯅ ꯊꯣꯛꯄ ꯄꯥꯝꯗꯦ꯫ ꯑꯗꯨꯒ ꯊꯣꯛꯁꯨ ꯊꯣꯛꯂꯣꯏ꯫ ꯑꯩꯒꯤꯗꯤ ꯃꯐꯝ ꯑꯁꯤꯅ ꯑꯩꯒꯤꯗꯤ ꯑꯔꯣꯏꯕꯅꯤ꯫ ꯃꯐꯝ ꯑꯁꯤꯗ ꯑꯩꯒꯤ ꯄꯨꯟꯁꯤꯒꯤ ꯑꯔꯣꯏꯕ ꯌꯥꯍꯤꯞꯁꯨ ꯃꯐꯝ ꯑꯁꯤꯗ ꯇꯥꯟꯒꯅꯤ꯫ ꯏꯅꯥꯎ, ꯂꯥꯏꯕꯛꯇ ꯇꯝꯂꯝꯕ ꯍꯥꯏꯕꯗꯨꯅꯤ꯫ ꯑꯩꯁꯨꯅꯤ꯫ ꯑꯩꯒꯤ ꯁꯣꯅꯤꯌꯥꯒꯤꯗꯃꯛ ꯇꯝꯊꯤꯔꯕ ꯃꯤꯑꯣꯏꯁꯤꯡ ꯑꯗꯨꯕꯨ ꯂꯃꯟ ꯈꯨꯝꯗꯨꯅ ꯑꯩ ꯃꯐꯝ ꯑꯁꯤꯗ ꯆꯪꯂꯛꯈꯤꯕꯅꯤ꯫ ꯑꯗꯨꯕꯨ ꯑꯩꯒꯤꯗꯤ ꯃꯄꯥꯟꯗ ꯁꯣꯜꯂꯕꯤ ꯏꯃꯥ ꯑꯃꯗꯤ ꯑꯩꯒꯤ ꯄꯥꯕꯨꯡ ꯂꯩꯍꯧꯔꯤ꯫ ꯑꯗꯨꯒ ꯁꯣꯅꯤꯌꯥꯒꯤ ꯑꯄꯣꯛꯄꯁꯨ ꯂꯩꯍꯧꯔꯤ꯫ ꯑꯩ ꯃꯈꯣꯏꯒꯤ ꯁꯦꯕꯥ ꯇꯧꯕ ꯄꯥꯝꯃꯤ꯫ ꯑꯃꯔ, ꯑꯩꯅ ꯇꯥꯕꯗꯗꯤ ꯖꯦꯂꯔ ꯗꯤꯂꯤꯞ ꯀꯨꯃꯥꯔꯅ ꯅꯍꯥꯛꯄꯨ ꯄꯦꯔꯣꯜꯗ ꯊꯣꯛꯅꯅꯕꯒꯤꯗꯃꯛ ꯁꯤꯟꯕ ꯂꯥꯡꯕꯒꯤ ꯋꯥꯐꯝ ꯑꯃꯁꯨ ꯑꯩꯅ ꯇꯥꯏ꯫ ꯏꯅꯥꯎ, ꯃꯗꯨꯗꯤ ꯑꯩꯅ ꯍꯣꯠꯅꯈꯤꯕꯗꯤ ꯂꯩꯇꯦ꯫ ꯑꯗꯨꯕꯨ ꯀꯔꯤꯒꯨꯝꯕ ꯑꯗꯨꯝꯅ ꯍꯣꯠꯅꯕꯤꯔꯝꯂꯕ ꯇꯥꯔꯒꯗꯤ ꯑꯩꯒꯤꯗꯤ ꯂꯥꯏꯕꯛ ꯐꯕ ꯑꯣꯏꯒꯅꯤ꯫ ꯑꯩꯅ ꯖꯦꯜ ꯑꯁꯤꯗ ꯂꯩꯅꯤꯡꯗꯕꯒꯤ ꯅꯠꯇꯦ꯫ ꯑꯩꯒꯤ ꯏꯃꯥ ꯑꯃꯗꯤ ꯄꯥꯕꯨꯡ, ꯑꯗꯨꯒ ꯁꯣꯅꯤꯌꯥꯒꯤ ꯄꯥꯕꯨꯡ, ꯃꯈꯣꯏꯒꯤ ꯂꯣꯏꯔꯝꯗꯥꯏꯒꯤ ꯄꯨꯟꯁꯤꯗꯣ ꯑꯩꯅ ꯅꯤꯡꯊꯤꯖꯅ ꯃꯈꯣꯏꯕꯨ ꯁꯦꯕꯥ ꯇꯧꯕ ꯄꯥꯝꯃꯤ꯫ ꯃꯗꯨ ꯂꯣꯏꯔꯒ ꯑꯩ ꯑꯃꯨꯛ ꯍꯟꯅ ꯃꯐꯝ ꯑꯁꯤꯗ ꯂꯥꯛꯑꯣ ꯍꯥꯏꯔꯕꯁꯨꯅꯦ, ꯑꯩ ꯂꯥꯛꯄ ꯉꯝꯒꯅꯤ꯫ ꯅꯠꯇꯦ, ꯅꯠꯇꯦ, ꯑꯃꯔ꯫ ꯊꯣꯛꯈ꯭ꯔꯕꯗꯤ ꯅꯪꯒꯤ ꯄꯨꯟꯁꯤ ꯑꯗꯨꯅ ꯃꯐꯝ ꯑꯁꯤꯗ ꯑꯃꯨꯛ ꯃꯥꯏ ꯂꯩꯗꯅꯕ ꯍꯣꯠꯅꯕꯤꯒꯗꯕꯅꯤ꯫ ꯑꯩꯈꯣꯏꯒꯤ ꯏꯃꯣꯁꯟꯅ ꯍꯦꯟꯈꯤꯕꯗꯒꯤ ꯊꯥꯡꯂꯣꯏꯗꯕ ꯈꯣꯡꯊꯥꯡꯗ ꯊꯥꯡꯈꯤꯗꯨꯅ ꯑꯩꯈꯣꯏꯒꯤ ꯂꯝꯕꯤ ꯁꯣꯏꯅ ꯆꯠꯈ꯭ꯔꯕꯁꯨ, ꯖꯦꯜꯗ ꯂꯩꯕ ꯍꯥꯏꯕꯁꯦ ꯐꯠꯇ꯭ꯔꯕ ꯃꯤꯑꯣꯏꯁꯤꯡ ꯑꯗꯨꯒꯤ ꯄꯨꯛꯅꯤꯡ ꯋꯥꯔꯛꯇꯨꯅ ꯅꯣꯔꯃꯦꯜ ꯑꯣꯏꯕ ꯄꯨꯟꯁꯤ ꯑꯃꯗ ꯑꯃꯨꯛ ꯂꯦꯟꯕ ꯌꯥꯅꯅꯕꯒꯤꯅꯤ ꯍꯥꯏꯕꯗꯣ ꯑꯩ ꯍꯟꯗꯛ ꯈꯛꯇ ꯈꯪꯉꯦ꯫ ꯑꯩ ꯍꯟꯗꯛ ꯈꯛꯇ ꯈꯪꯉꯦ꯫ ꯑꯦ, ꯀꯅꯥꯅꯣ ꯁꯤꯅ? ꯑꯦ, ꯐ꯭ꯔꯦꯟ ꯔꯤꯀ꯭ꯋꯦꯁꯀ ꯇꯧꯔꯛꯏꯅꯦ꯫ ꯃꯃꯤꯡꯁꯤꯅ RK Pritam. ꯑꯦ, IPS꯫ ꯀꯩꯅꯣ ꯍꯥꯏꯁꯤꯕꯣ? ꯃꯁꯛꯁꯤꯁꯨ ꯌꯥꯝ ꯐꯖꯩ꯫ ꯍꯩꯃꯥ꯫ ꯏꯃꯥ, ꯑꯃꯨꯛꯁꯨ ꯊꯥꯔꯛꯑꯦ꯫ "Thank you for accepting me." ꯁꯤꯕꯨ ꯁꯥꯖꯤꯟꯅꯕ ꯑꯣꯏꯖꯥꯠꯂꯣ? ꯈꯨꯝꯃꯣꯏꯗ, ꯃꯇꯝꯒ ꯐꯠꯇꯕꯅꯤꯅ꯫ ꯍꯩꯃꯥ, ꯑꯩꯕꯨ ꯃꯔꯨꯞ ꯑꯣꯏꯅ ꯂꯧꯁꯤꯟꯕꯤꯕꯗꯨꯒꯤꯗꯃꯛꯇ ꯊꯥꯒꯠꯆꯔꯤ꯫ ꯑꯁ, ꯌꯥꯔꯦꯗ, ꯈꯨꯝꯗ꯭ꯔꯁꯨ ꯌꯥꯔꯦ꯫ ꯀꯩꯅꯣ ꯃꯁꯤ ꯅꯨꯄꯥꯁꯤꯕꯣ? ꯃꯦꯁꯦꯖꯁꯦ ꯃꯔꯤ ꯃꯔꯤ ꯄꯪꯊꯥꯗ ꯊꯥꯖꯤꯜꯂꯦꯃꯤ꯫ ꯀꯔꯤ ꯍꯥꯏꯅꯣ ꯁꯤꯅ? ꯃꯇꯝ ꯀꯨꯏꯅ ꯃꯤꯔꯝꯗ ꯂꯩꯔꯨꯕꯅ ꯃꯔꯨꯞ ꯃꯄꯥꯡꯁꯤ ꯀꯥ ꯍꯦꯟꯅ ꯃꯐꯝ ꯑꯁꯤꯗ ꯂꯩꯇꯕꯗꯒꯤ ꯐꯦꯁꯕꯨꯛꯇ ꯑꯗꯣꯝꯒꯤ ꯑꯦꯀꯥꯎꯟ ꯎꯕꯗꯒꯤ ꯍꯦꯛꯇꯃꯛ ꯐ꯭ꯔꯦꯟ ꯔꯤꯀ꯭ꯋꯦꯁ ꯇꯧꯈ꯭ꯔꯕꯅꯤ꯫ ꯊꯥꯖꯗ꯭ꯔꯒ ꯑꯩꯒꯤ ꯄ꯭ꯔꯣꯐꯥꯏꯜꯗ ꯆꯪꯉꯒ ꯌꯦꯡꯕꯤꯌꯨ꯫ ꯑꯩꯒꯤ ꯃꯔꯨꯞ ꯌꯥꯝꯅ ꯂꯩꯇꯕꯅꯤ꯫ ꯑꯗꯨꯒ ꯑꯩꯅ ꯈ꯭ꯋꯥꯏꯗꯒꯤ ꯊꯋꯥꯏꯅ ꯏꯇꯥ ꯇꯥꯖꯈꯤꯕꯗꯤ ꯑꯗꯣꯝꯅꯤ꯫ ꯑꯗꯣꯝ, ꯃꯦꯙꯥ꯫ ꯏꯁ, ꯀꯩꯅꯣꯃꯤ? ꯐ꯭ꯔꯦꯟ ꯔꯤꯀ꯭ꯋꯦꯁ ꯇꯧꯔꯦ, ꯑꯦꯛꯁꯦꯞ ꯇꯧꯕꯤꯔꯦ, ꯑꯗꯨꯒ ꯀꯩꯅꯣ ꯈꯪꯗꯦ, ꯊꯝꯃꯒꯦꯗ꯫ ꯍꯩꯃꯥ, ꯀꯩꯅꯣ ꯇꯧꯔꯤꯁꯤꯕꯣ? ꯃꯔꯤ ꯃꯔꯤ ꯁꯨꯝ ꯊꯥꯖꯤꯜꯂꯒ ꯂꯩꯔꯦ ꯃꯁꯤ ꯅꯨꯄꯥꯁꯦ꯫ ꯀꯔꯤ ꯍꯥꯏꯅꯣ ꯍꯟꯗꯛꯀꯤꯁꯤꯅ? ꯋꯥꯔꯧꯕꯤꯕ ꯌꯥꯗꯦ꯫ ꯉꯥꯏꯍꯥꯛꯇꯪ ꯑꯌꯦꯠꯄ ꯄꯤꯈ꯭ꯔꯦ꯫ ꯑꯩꯁꯨ ꯃꯐꯝ ꯑꯁꯤꯗ ꯖꯣꯏꯟ ꯇꯧꯕ ꯀꯨꯏꯗ꯭ꯔꯤꯕꯅꯤꯅ ꯑꯣꯐꯤꯁꯇ ꯆꯠꯆꯔꯨꯈꯤꯒꯦ꯫ ꯍꯣꯔꯦꯟ ꯑꯣꯐꯤꯁ ꯌꯧꯔꯒ ꯊꯕꯛ ꯍꯥꯡꯉꯒꯗꯤ ꯁꯨꯝ ꯃꯦꯁꯦꯖ ꯑꯃꯅꯤ ꯊꯥꯖꯔꯛꯄ ꯌꯥꯒꯅꯤꯀꯣ? ꯑꯁ, ꯀꯩꯅꯣꯃꯤ ꯑꯩꯕꯣ? ꯑꯁꯤꯕꯨ ꯀꯔꯤ ꯍꯥꯏꯈꯤꯗꯣꯏꯅꯣ? ꯑꯁ, ꯈꯨꯝꯍꯩꯔꯣꯏꯗ, ꯑꯁꯦꯡꯕꯁꯨ ꯈꯪꯗꯅ꯫ ꯍꯩꯃꯥ, ꯑꯃꯨꯛꯁꯨ ꯊꯥꯔꯛꯑꯦ ꯇꯧꯔꯤꯁꯤꯕꯣ ꯑꯩꯕꯣ? ꯀꯔꯤꯅꯣ ꯇꯧꯔꯤꯁꯤꯕꯣ? ꯀꯔꯤ ꯍꯥꯏꯅꯣ ꯍꯟꯗꯛꯀꯤꯁꯤꯅ? ꯋꯥꯔꯧꯕꯤꯕ ꯌꯥꯗꯦ, ꯑꯩ ꯉꯥꯏꯍꯥꯛꯇꯪ ꯌꯦꯠꯆꯈ꯭ꯔ ꯃꯥꯜꯂꯦ꯫ ꯑꯩꯅ ꯀꯔꯤꯒꯨꯝꯕ ꯑꯗꯣꯝꯒꯤ ꯊꯃꯣꯏꯕꯨ ꯅꯨꯡꯉꯥꯏꯇꯕ ꯐꯥꯎꯍꯜꯂꯝꯕ ꯇꯥꯔꯒꯗꯤ, I am very sorry. ꯑꯗꯨꯕꯨ ꯑꯩꯅ ꯑꯗꯣꯝꯕꯨ ꯍꯟꯅ ꯍꯟꯅ ꯊꯥꯒꯠꯆꯔꯤ, ꯑꯗꯣꯝꯅ ꯑꯦꯛꯁꯦꯞ ꯇꯧꯕꯤꯔꯛꯄꯁꯤꯒꯤꯗꯃꯛ꯫ ꯀꯔꯤꯒꯨꯝꯕ ꯑꯗꯣꯝꯅ ꯏꯆꯝ ꯆꯝꯅ ꯃꯔꯨꯞ ꯑꯃ ꯑꯣꯏꯕꯤꯅꯤꯡꯂꯕꯗꯤ, ꯑꯩꯒꯤ ꯅꯝꯕꯔ ꯑꯩ ꯃꯈꯥꯗ ꯄꯤꯖꯔꯤ꯫ ꯅꯝꯕꯔ ꯑꯁꯤꯗ ꯑꯩꯒꯤ ꯋꯥꯠꯁꯑꯦꯞꯇ ꯑꯗꯨꯃꯛ ꯃꯦꯁꯦꯖ ꯊꯥꯕꯤꯔꯛꯄ ꯌꯥꯒꯅꯤ꯫ ꯑꯗꯨꯒ ꯑꯩꯅꯁꯨ ꯑꯗꯣꯝꯗ ꯊꯥꯕ ꯌꯥꯕꯒꯤ ꯑꯌꯥꯕ ꯂꯩꯖꯔꯕꯗꯤ, ꯑꯌꯥꯕꯗꯣ ꯑꯩꯉꯣꯟꯗ ꯄꯤꯕꯤꯌꯨ꯫ ꯀꯩꯅꯣ ꯃꯁꯤ ꯅꯨꯄꯥꯁꯤꯕꯨ ꯇꯧꯔꯤꯁꯤꯕꯣ? ꯃꯥꯒꯤꯁꯤꯗꯤ ꯃꯔꯨꯞ ꯑꯣꯏꯕ ꯑꯣꯏꯗꯣꯏꯔꯣ? ꯀꯔꯤꯅꯣ ꯁꯤꯕꯨ ꯇꯧꯔꯤꯁꯤꯕꯣ? ꯑꯁ, ꯈꯪꯗ꯭ꯔꯦꯗ꯫ ꯑꯩ ꯑꯃꯠꯇ ꯈꯨꯝꯕ ꯍꯩꯔꯣꯏꯗ꯫ ꯃꯣꯅꯤꯀꯥꯗꯣ ꯑꯃꯨꯛꯇ ꯂꯥꯛꯑꯗꯤ ꯐꯅꯤꯗ꯫ ꯃꯗꯨꯒꯤ ꯅꯨꯄꯤꯗꯨꯁꯨ ꯅꯍꯥꯟꯈꯩꯗꯤ ꯄꯨꯡꯂꯥꯛꯇ ꯂꯥꯛꯄꯅꯤ, ꯉꯁꯤꯗꯤ ꯁꯨꯡꯂꯥꯛ ꯂꯥꯛꯇ꯭ꯔꯦꯕ꯫ ꯑꯣ, ꯂꯥꯛꯆꯔꯦ, ꯂꯥꯛꯆꯔꯦ, ꯏꯕꯦꯝꯃ, ꯂꯥꯛꯆꯔꯦ꯫ ꯉꯁꯥꯏꯅ ꯂꯩꯖꯔꯕꯗꯣ꯫ ꯅꯈꯣꯏꯒꯤ ꯃꯅꯤꯡꯗꯅꯦ ꯐꯖ ꯐꯖꯕ ꯂꯩ ꯈꯔ ꯁꯥꯠꯂꯝꯃꯤ꯫ ꯑꯗꯩꯗ ꯑꯩꯅ ꯃꯅꯥꯛꯇꯨꯗ ꯂꯦꯞꯄꯒꯅꯦ, ꯆꯤꯟ ꯇꯨꯝꯊꯣꯛ ꯇꯨꯝꯊꯣꯛꯑꯒ ꯇ꯭ꯔꯦꯛ, ꯁꯣꯝꯗꯒꯤ ꯇ꯭ꯔꯦꯛ, ꯁꯣꯝꯗꯒꯤ ꯑꯃꯨꯛ ꯇ꯭ꯔꯦꯛ꯫ ꯑꯗꯨ ꯈꯛꯇ ꯅꯠꯇꯦ ꯏꯕꯦꯝꯃ, ꯍꯧꯖꯤꯛꯇꯤ ꯑꯩꯒꯤ ꯍꯣꯔꯦꯟ ꯁ꯭ꯇꯣꯔꯤ ꯑꯣꯏꯅꯕꯅ ꯏꯟꯁꯇꯥꯗꯅꯦ ꯐꯖꯕ ꯄꯣꯁ ꯑꯃ ꯇꯧꯔꯒ, ꯁꯤ ꯂꯦꯡꯖꯨꯝ ꯀꯥꯏꯁꯦ ꯁꯨꯃꯥꯏꯅ ꯅꯤꯈꯥꯏꯔꯒ ꯁꯨꯒꯠꯂꯒ ꯏꯁꯩꯒꯁꯨ ꯑꯃ ꯇꯣꯛ ꯁꯛꯆꯜꯂꯝꯃꯕꯅꯤ, ꯈꯪꯉꯕ꯭ꯔꯣ? ꯌꯦꯡꯁꯤꯟꯅꯗꯅ, ꯎꯁꯤꯟꯅꯗꯅ꯫ ꯑꯁ, ꯌꯥꯔꯦꯍꯦ, ꯑꯗꯨꯒꯤ ꯋꯥꯔꯤꯒꯩꯗꯣ ꯑꯃꯠꯇ ꯇꯥꯅꯤꯡꯗꯦ, ꯑꯝꯇ ꯉꯥꯏꯈꯣ꯫ ꯍꯧꯖꯤꯛꯅꯦ, ꯋꯥꯔꯤ ꯑꯃ ꯂꯩꯔꯦꯕ꯫ ꯏꯁ, ꯑꯩꯒꯤ ꯋꯥꯔꯤꯅ ꯇꯥꯅꯤꯡꯗꯕ, ꯑꯗꯨꯒ ꯅꯪꯒꯤ ꯋꯥꯔꯤꯅ ꯇꯥꯎꯁꯤꯅꯤꯅꯦ꯫ ꯌꯥꯔꯦ ꯏꯕꯦꯝꯃ, ꯌꯥꯔꯦ꯫ ꯁꯨꯡꯇꯥ ꯍꯦꯛ ꯇꯥꯅꯤꯡꯗꯦ꯫ ꯅꯠꯇꯦꯕ, ꯁꯤ, ꯇꯨ, ꯌꯦꯡꯉꯨꯅꯦ꯫ RK Pritam, IPSꯅꯤ, ꯃꯦꯁꯦꯖ ꯊꯥꯔꯛꯏꯕ꯫ IPS ꯑꯣꯏꯔꯝꯗꯗꯅꯅꯦ, ꯁꯥꯁꯤꯟꯅꯕ ꯑꯣꯏꯔꯝꯗꯅ ꯏꯕꯦꯝꯃ, ꯀꯨꯝꯍꯩ ꯌꯥꯝꯅ ꯑꯣꯏꯔꯕꯅꯤꯀꯣ, ꯌꯥꯝꯅ ꯆꯦꯛꯁꯤꯟꯖꯧ꯫ ꯑꯗꯨꯅꯤ, ꯑꯩꯁꯨ ꯑꯃꯠꯇ ꯍꯟꯗꯦ ꯈꯪꯕ꯭ꯔꯥ? ꯌꯦꯡꯉꯣ ꯇꯨ, ꯃꯥꯅ ꯁꯤꯗ ꯊꯥꯔꯛꯏ ꯃꯌꯥꯝꯁꯤ ꯌꯦꯡꯉꯨꯅꯦ꯫ ꯇꯨ, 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 ꯁꯨꯃꯥꯏꯅ ꯑꯍꯥꯟꯕꯗ ꯑꯩꯕꯨ ꯃꯔꯨꯞ ꯑꯣꯏꯅ ꯂꯧꯁꯤꯟꯕꯤꯕꯗꯨꯒꯤꯗꯃꯛꯇ ꯊꯥꯒꯠꯆꯔꯤ꯫ ꯃꯇꯝ ꯀꯨꯏꯅ ꯃꯤꯔꯝꯗ ꯂꯩꯔꯨꯕꯅ ꯃꯔꯨꯞ ꯃꯄꯥꯡꯁꯤ ꯀꯥ ꯍꯦꯟꯅ ꯃꯐꯝ ꯑꯁꯤꯗ ꯂꯩꯇꯕꯗꯒꯤ ꯐꯦꯁꯕꯨꯛꯇ ꯑꯗꯣꯝꯒꯤ ꯑꯦꯀꯥꯎꯟ ꯎꯕꯗꯒꯤ ꯍꯦꯛꯇꯃꯛ ꯐ꯭ꯔꯦꯟ ꯔꯤꯀ꯭ꯋꯦꯁ ꯇꯧꯈ꯭ꯔꯕꯅꯤ꯫ ꯊꯥꯖꯗ꯭ꯔꯒ ꯑꯩꯒꯤ ꯄ꯭ꯔꯣꯐꯥꯏꯜꯗ ꯆꯪꯉꯒ ꯌꯦꯡꯕꯤꯌꯨ꯫ ꯑꯩꯒꯤ ꯃꯔꯨꯞ ꯌꯥꯝꯅ ꯂꯩꯇꯕꯅꯤ꯫ ꯑꯗꯨꯒ ꯑꯩꯅ ꯈ꯭ꯋꯥꯏꯗꯒꯤ ꯊꯋꯥꯏꯅ ꯏꯇꯥ ꯇꯥꯖꯈꯤꯕꯗꯤ ꯑꯗꯣꯝꯅꯤ꯫ ꯑꯗꯣꯝ꯫ ꯃꯦꯙꯥ, ꯁꯤꯗꯤ ꯅꯉꯣꯟꯗ ꯑꯦꯇꯦꯛ ꯍꯦꯛꯇ ꯇꯧꯁꯜꯂꯦꯅꯦ꯫ ꯉꯥꯏꯈꯣꯅꯦ, ꯃꯁꯛꯁꯤꯁꯨ ꯌꯥꯝꯅ ꯐꯖꯔꯤꯅꯦ꯫ ꯃꯈꯥꯗꯤ ꯀꯩ ꯍꯥꯏꯅꯣ? ꯋꯥꯔꯧꯕꯤꯕ ꯌꯥꯗꯦ꯫ ꯉꯥꯏꯍꯥꯛꯇꯪ ꯑꯌꯦꯠꯄ ꯄꯤꯈ꯭ꯔꯦ꯫ ꯑꯩꯁꯨ ꯃꯐꯝ ꯑꯁꯤꯗ ꯖꯣꯏꯟ ꯇꯧꯕ ꯀꯨꯏꯗ꯭ꯔꯤꯕꯅꯤꯅ ꯑꯣꯐꯤꯁꯇ ꯆꯠꯆꯔꯨꯈꯤꯒꯦ꯫ ꯍꯣꯔꯦꯟ ꯑꯣꯐꯤꯁ ꯌꯧꯔꯒ ꯊꯕꯛ ꯍꯥꯡꯉꯒꯗꯤ ꯁꯨꯝ ꯃꯦꯁꯦꯖ ꯑꯃꯅꯤ ꯊꯥꯖꯔꯛꯄ ꯌꯥꯒꯅꯤꯀꯣ? ꯇꯨ, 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 ꯃꯦꯁꯦꯖ ꯊꯥꯔꯛꯄ ꯌꯥꯅꯤꯀꯣ ꯀꯥꯏꯅ ꯍꯦꯛꯇ ꯃꯥꯅ ꯌꯥꯝ ꯈꯪꯅꯕꯩ ꯇꯥꯏꯞꯇ ꯍꯦꯛꯇ ꯍꯥꯏꯔꯛꯏꯅꯦꯃꯤ꯫ ꯉꯥꯏꯈꯣ, ꯉꯥꯏꯈꯣ, ꯃꯈꯥꯗꯣ ꯑꯝꯇ ꯌꯦꯡꯈꯤꯁꯤꯅꯦ꯫ ꯋꯥꯔꯧꯕꯤꯕ ꯌꯥꯗꯦ꯫ ꯑꯩ ꯉꯥꯏꯍꯥꯛꯇꯪ ꯌꯦꯠꯆꯈ꯭ꯔ ꯃꯥꯜꯂꯦ꯫ ꯑꯩꯅ ꯀꯔꯤꯒꯨꯝꯕ ꯑꯗꯣꯝꯒꯤ ꯊꯃꯣꯏꯕꯨ ꯅꯨꯡꯉꯥꯏꯇꯕ ꯐꯥꯎꯍꯜꯂꯝꯕ ꯇꯥꯔꯒꯗꯤ, I am very sorry. ꯑꯗꯨꯕꯨ ꯑꯩꯅ ꯑꯗꯣꯝꯕꯨ ꯍꯟꯅ ꯍꯟꯅ ꯊꯥꯒꯠꯆꯔꯤ, ꯑꯗꯣꯝꯅ ꯑꯦꯛꯁꯦꯞ ꯇꯧꯕꯤꯔꯛꯄ ꯑꯁꯤꯒꯤꯗꯃꯛ꯫ ꯀꯔꯤꯒꯨꯝꯕ ꯑꯗꯣꯝꯅ ꯏꯆꯝ ꯆꯝꯅ ꯃꯔꯨꯞ ꯑꯃ ꯑꯣꯏꯕꯤꯅꯤꯡꯂꯕꯗꯤ, ꯑꯩꯒꯤ ꯅꯝꯕꯔ ꯑꯩ ꯃꯈꯥꯗ ꯄꯤꯖꯔꯤ꯫ ꯅꯝꯕꯔ ꯑꯁꯤꯗ ꯑꯩꯒꯤ ꯋꯥꯠꯁꯑꯦꯞꯇ ꯑꯗꯨꯃꯛ ꯃꯦꯁꯦꯖ ꯊꯥꯕꯤꯔꯛꯄ ꯌꯥꯒꯅꯤ꯫ ꯑꯗꯨꯒ ꯑꯩꯅꯁꯨ ꯑꯗꯣꯝꯗ ꯊꯥꯕ ꯌꯥꯕꯒꯤ ꯑꯌꯥꯕ ꯂꯩꯖꯔꯕꯗꯤ, ꯑꯌꯥꯕꯗꯣ ꯑꯩꯉꯣꯟꯗ ꯄꯤꯕꯤꯌꯨ꯫ ꯋꯥꯎ, ꯁꯤꯗꯤ ꯅꯉꯣꯟꯗ ꯄꯨꯔꯥ ꯉꯥꯎꯔꯦꯅꯦ ꯏꯕꯦꯝꯃ꯫ ꯁꯤꯗꯤ ꯑꯦꯛꯁꯦꯞ ꯇꯧꯈ꯭ꯔꯕꯅꯤꯅ ꯃꯦꯁꯦꯖꯇꯨ ꯈꯔ ꯊꯥꯎ ꯀꯩꯅꯣ꯫ ꯑꯁ, ꯇꯜꯂꯤꯕ, ꯃꯇꯝ ꯐꯠꯇꯕꯅꯤꯅ꯫ ꯑꯃꯨꯛ IPS ꯑꯣꯏ ꯍꯥꯏꯗꯨꯕꯨ ꯍꯧꯖꯤꯛ ꯐꯥꯎꯕ ꯅꯨꯄꯤ ꯑꯃꯠꯇ ꯈꯪꯅꯗꯅ ꯂꯩꯔꯝꯒꯗ꯭ꯔꯅꯦ? ꯂꯥꯏꯔꯤꯛ ꯇꯝꯃꯤꯟꯅꯔꯛꯄꯤ, ꯑꯗꯨꯒ ꯈꯪꯅ ꯆꯥꯟꯅꯕꯤ, ꯃꯍꯥꯛꯄꯨ ꯁꯦꯟꯅꯖꯕꯤ ꯁꯣꯏꯗꯅ ꯂꯩꯔꯝꯒꯅꯤꯗ꯫ ꯈꯥꯡꯇꯞꯁꯤꯗ ꯑꯩꯈꯣꯏꯅ ꯈꯪꯅꯔꯨꯔꯒ ꯃꯤꯒꯤ ꯊꯃꯣꯏ ꯀꯥꯏꯒꯗꯕꯒꯤ ꯁꯔꯨꯛ, ꯑꯁ, ꯑꯩꯗꯤ ꯇꯜꯂꯤꯗ꯫ ꯑꯗꯨ ꯑꯣꯏꯔꯒ ꯑꯩꯒ ꯑꯣꯏꯅ ꯀꯣꯏꯅꯔꯨꯔꯣ? ꯑꯩꯒ ꯑꯣꯏꯅ ꯊꯥꯅꯧꯔꯕ? ꯌꯥꯏꯌꯦ, ꯅꯪꯒ ꯊꯥꯅꯒꯦꯁꯨ ꯌꯥꯏꯌꯦ꯫ ꯇꯨ, ꯃꯥꯏ ꯑꯦꯀꯥꯎꯟꯁꯤꯗ ꯂꯩꯔꯦ ꯇꯨ, ꯅꯝꯕꯔꯁꯨ ꯊꯥꯔꯕꯅꯤ ꯇꯨ꯫ ꯏꯁ, ꯌꯥꯔꯦꯍꯦ, ꯀꯩꯅꯣꯅꯦ? ꯅꯪꯉꯣꯟꯗ ꯍꯥꯏꯔꯒ ꯑꯩꯒꯤ ꯁꯛꯁꯨ ꯈꯪꯕ ꯅꯠꯇꯅ꯫ ꯑꯩꯒꯤ ꯁꯛꯐꯝꯁꯤ ꯎꯔꯗꯤ ꯏꯕꯦꯝꯃ, ꯑꯦꯀꯥꯎꯟꯒ ꯂꯣꯏꯅ ꯍꯣꯔꯦꯟ ꯃꯨꯊꯠꯈ꯭ꯔꯗꯤ ꯀꯩꯗꯧꯅꯤ? ꯑꯗꯣ ꯍꯜꯂꯣꯕ, ꯁꯨꯝ ꯌꯦꯡꯉꯣ ꯀꯩꯅꯣ꯫ ꯋꯥꯔꯤ ꯁꯥꯟꯅꯊꯣꯛꯑꯣ꯫ ꯌꯥꯗ꯭ꯔꯒ ꯊꯣꯛ ꯕ꯭ꯂꯣꯛ ꯇꯧꯈ꯭ꯔ ꯂꯣꯏꯔꯦ꯫ ꯑꯗꯨꯕꯨ ꯏꯔꯥꯏ ꯂꯥꯏꯕꯗꯨ ꯍꯧꯖꯤꯛ ꯃꯇꯝꯗꯕꯨ ꯀꯩꯅꯣ? ꯉꯁꯤ ꯉꯁꯤꯃꯛ ꯆꯦꯜꯂꯁꯤ ꯍꯥꯏꯕꯁꯨ ꯅꯠꯇꯦ꯫ ꯁꯨꯝ ꯌꯦꯡꯊꯣꯛꯑꯣ꯫ ꯀꯅꯥꯅꯣ ꯀꯔꯤꯅꯣꯗꯣ ꯃꯨꯟꯅ ꯈꯪꯗꯣꯛꯑꯒ, ꯏꯔꯥꯏ ꯂꯥꯏꯕꯗꯨꯕꯨ꯫ ꯈꯪꯗꯦꯗ꯫ ꯃꯥꯅ ꯉꯁꯤ ꯊꯕꯛ ꯖꯣꯏꯟ ꯇꯧꯕ ꯀꯨꯏꯗ꯭ꯔꯤ ꯀꯥꯏꯅ ꯍꯥꯏꯁꯦ ꯀꯃꯥꯏꯅ ꯇꯧꯔꯤꯖꯥꯠꯅꯣ ꯈꯪꯗꯦ꯫ ꯑꯁꯦꯡꯕꯁꯨ ꯃꯥꯜꯂꯤ꯫ ꯑꯗꯨꯗꯤ ꯏꯕꯦꯝꯃ, ꯌꯦꯡꯉꯣꯗꯅ, ꯃꯥꯒꯤ ꯄ꯭ꯔꯣꯐꯥꯏꯜꯁꯤꯗ ꯌꯥꯎꯔꯤꯕ ꯐꯣꯇꯣꯁꯤꯡꯁꯦ ꯂꯣꯏꯅ ꯌꯦꯡꯉꯣꯗꯅ꯫ ꯑꯩꯗꯤ ꯄ꯭ꯔꯣꯐꯥꯏꯜꯒꯤ ꯐꯣꯇꯣꯒ ꯌꯦꯡꯕ ꯅꯪꯗ꯭ꯔꯤꯌꯦ꯫ ꯃꯥꯅ ꯁꯨꯝ ꯑꯩꯉꯣꯟꯗ ꯃꯦꯁꯦꯖ ꯊꯥꯔꯛꯄꯗꯨꯗꯅꯦ, ꯀꯔꯝ ꯇꯧꯕꯖꯥꯠꯅꯣ ꯍꯥꯏꯗꯅ ꯅꯉꯣꯟꯗꯒ ꯇꯥꯟꯅꯒꯦꯅ ꯅꯪ ꯁꯣꯜꯂꯝꯃꯒ ꯅꯪ ꯆꯪꯉꯛꯏꯁꯤꯅꯤ ꯀꯩꯅꯣ꯫ ꯑꯣ, ꯑꯗꯨ ꯌꯦꯡꯊꯣꯛꯑꯣ, ꯋꯥꯔꯤ ꯁꯥꯟꯅꯊꯣꯛꯑꯣ꯫ ꯐꯣꯟꯗ ꯋꯥꯔꯤ ꯁꯥꯟꯅꯕꯗꯤ ꯀꯔꯤꯝ ꯀꯥꯏꯗꯦꯗꯅ꯫ ꯍꯌꯦꯡ ꯌꯥꯗ꯭ꯔꯒ ꯀꯣꯛ ꯕ꯭ꯂꯣꯛ ꯇꯧꯒꯦꯔꯥ, ꯅꯝꯕꯔ ꯁꯤꯟꯒꯦꯔꯥ, ꯏꯔꯥꯏ ꯂꯥꯏꯕ ꯋꯥꯅꯤꯗ꯫ ꯌꯦꯡꯊꯣꯛꯑꯣ꯫ ꯀꯅꯥꯅ ꯈꯪꯅꯤ ꯏꯕꯦꯝꯃ, IPS ꯍꯥꯏꯁꯤꯗꯤ ꯅꯈꯨꯠꯇ ꯂꯥꯛꯂꯕ ꯃꯅꯤꯅꯦ, ꯃꯥꯡꯍꯟꯒꯅꯨ ꯈꯪꯕ꯭ꯔꯣ ꯏꯕꯦꯝꯃ? ꯑꯁꯦꯡꯕꯒꯤ IPS ꯑꯣꯏꯔꯝꯂꯕꯗꯤ ꯍꯌꯦꯡ ꯍꯨꯟꯗꯣꯛꯎꯔꯒꯅꯦ ꯆꯥꯛꯆꯅꯤꯍꯦ꯫ ꯑꯃꯨꯛꯇꯪꯗꯤ ꯆꯥꯡ ꯌꯦꯡꯊꯣꯛꯑꯣ꯫ ꯑꯁꯨꯝꯅ ꯃꯦꯙꯥ, ꯆꯨꯡ ꯐꯤꯔꯥꯟ ꯆꯥꯔꯕꯤ, ꯃꯁꯛ ꯃꯇꯧ ꯐꯖꯔꯕꯤ, ꯍꯧꯖꯤꯛ ꯍꯧꯖꯤꯛ MA ꯇꯝꯂꯤꯕꯤ ꯃꯍꯩꯔꯣꯏ ꯑꯃ, ꯃꯍꯥꯛꯀꯤ ꯐꯦꯁꯕꯨꯛ ꯑꯦꯀꯥꯎꯟꯗ ꯃꯁꯛ ꯈꯪꯗꯕ RK Pritam ꯀꯧꯕ IPS ꯑꯣꯐꯤꯁꯔꯅꯤ ꯍꯥꯏꯖꯕ ꯑꯃꯈꯛꯅ ꯃꯦꯁꯦꯖ ꯊꯥꯔꯛꯈꯤ꯫ ꯃꯁꯛ ꯃꯇꯧ ꯐꯖꯩ, ꯆꯨꯡ ꯐꯤꯔꯥꯟ ꯆꯥꯏ꯫ ꯃꯍꯥꯛꯀꯤ ꯄ꯭ꯔꯣꯐꯥꯏꯜꯗ ꯌꯥꯎꯔꯤꯕ ꯐꯣꯇꯣꯁꯤꯡ, ꯑꯗꯨꯒ ꯄꯨꯂꯤꯁ ꯇ꯭ꯔꯦꯅꯤꯡ ꯁꯦꯟꯇꯔꯗ ꯃꯈꯣꯏꯅ ꯇ꯭ꯔꯦꯅꯤꯡ ꯇꯧꯔꯤꯉꯩ ꯃꯅꯨꯡꯗ ꯀꯥꯞꯈꯤꯕ ꯐꯣꯇꯣ ꯀꯌꯥ, ꯄꯨꯟꯅ ꯄꯨꯟꯅ ꯀꯥꯞꯄ ꯃꯌꯥꯝ ꯃꯔꯛ ꯑꯗꯨꯗ ꯃꯍꯥꯛꯁꯨ ꯍꯦꯛ ꯍꯦꯛ ꯌꯥꯎꯔꯝꯃꯤ꯫ ꯑꯁꯨꯝꯅ ꯇꯣꯉꯥꯟ ꯇꯣꯉꯥꯟꯕ ꯁꯛꯐꯝ ꯀꯌꯥꯒ ꯂꯣꯏꯅꯅ, ꯇ꯭ꯔꯦꯅꯤꯡ ꯇꯧꯔꯤꯉꯩꯗ ꯀꯥꯞꯈꯤꯕ ꯐꯣꯇꯣ ꯀꯌꯥꯒ ꯂꯣꯏꯅꯅ ꯃꯍꯥꯛꯀꯤ ꯐꯦꯁꯕꯨꯛ ꯑꯦꯀꯥꯎꯟ ꯑꯗꯨꯗ ꯐꯣꯇꯣ ꯃꯁꯤꯡ ꯂꯥꯛꯉꯝꯗꯅ ꯌꯥꯎꯈꯤꯔꯝꯃꯤ꯫ ꯃꯦꯙꯥꯁꯨ ꯃꯍꯩ ꯃꯁꯤꯡ ꯇꯝꯂꯕꯤ ꯑꯗꯨꯒꯨꯝꯂꯕ ꯃꯍꯩꯔꯣꯏ ꯑꯃꯅꯤ꯫ ꯍꯧꯖꯤꯛꯀꯤ ꯃꯇꯝ ꯑꯁꯤꯗ ꯃꯇꯝ ꯐꯠꯇꯕꯅ ꯃꯔꯝ ꯑꯣꯏꯔꯒ ꯃꯍꯥꯛꯁꯨ ꯌꯥꯝꯅ ꯆꯦꯛꯁꯤꯟꯖꯅ ꯃꯤꯑꯣꯏ ꯑꯁꯤ ꯑꯁꯦꯡꯕ꯭ꯔꯥ ꯁꯦꯡꯗꯕ꯭ꯔꯥ ꯍꯥꯏꯗꯨꯅ ꯌꯥꯝꯅ ꯃꯨꯟꯅ ꯌꯦꯡꯈꯤ꯫ ꯃꯁꯤꯒꯤ ꯃꯇꯨꯡꯗꯒꯤ ꯃꯍꯥꯛꯀꯤ ꯔꯤꯄ꯭ꯂꯥꯏ ꯍꯟꯈꯤ, ꯋꯥꯔꯤ ꯁꯥꯟꯅꯈꯤ꯫ ꯃꯊꯪ ꯃꯊꯪ ꯅꯣꯡꯃ ꯅꯣꯡꯃꯒꯤ ꯄꯨꯡꯐꯝ ꯈꯨꯗꯤꯡꯃꯛꯇ ꯃꯦꯁꯦꯖ ꯊꯥꯅꯗꯨꯅ, ꯋꯥꯔꯤ ꯁꯥꯟꯅꯗꯨꯅ ꯂꯥꯛꯈꯤꯕꯅ ꯍꯧꯖꯤꯛꯇꯤ ꯅꯨꯡꯁꯤ ꯐꯣꯡꯗꯣꯛꯅꯈ꯭ꯔꯕ ꯃꯇꯨꯡ ꯎꯅꯕꯒꯤ ꯃꯇꯝ ꯑꯗꯨ ꯂꯥꯛꯈꯤ꯫ ꯑꯁꯨꯝꯅ ꯃꯈꯣꯏ ꯑꯍꯥꯟꯕ ꯎꯅꯕ ꯅꯨꯃꯤꯠꯇ꯫ ꯌꯥꯔꯦ, ꯌꯥꯔꯦ, ꯑꯗ ꯈꯥꯝꯃꯣ, ꯑꯗ ꯈꯥꯝꯃꯣꯕ꯫ ꯍꯣꯏ, ꯍꯣꯏ꯫ ꯀꯔꯤ ꯌꯦꯡꯁꯦ ꯍꯥꯏꯅꯣ? ꯋꯥꯎ, ꯃꯐꯝꯁꯤꯗꯒꯤ ꯌꯦꯡꯉꯨꯅꯦ꯫ ꯑꯥꯗ ꯇꯥꯝꯅ ꯎꯔꯤꯕ ꯈꯨꯡꯒꯪꯁꯤꯡꯁꯤ ꯑꯝꯇ ꯌꯦꯡꯉꯨꯅꯦ꯫ ꯀꯌꯥꯗ ꯐꯖꯈ꯭ꯔꯕꯅꯣ ꯌꯦꯡꯉꯨ꯫ ꯑꯩꯈꯣꯏꯒꯤ ꯈꯨꯡꯒꯪꯁꯤꯡ ꯑꯁꯦ ꯎ ꯋꯥꯇꯅ ꯌꯣꯝꯁꯤꯟꯗꯨꯅ ꯑꯗꯨꯃꯛ ꯂꯩꯀꯣ꯫ ꯀꯔꯤꯒꯨꯝꯕ ꯁꯍꯔꯒꯤ ꯃꯐꯝ ꯑꯣꯏꯔꯝꯂꯕꯗꯤ ꯕꯤꯜꯗꯤꯡ ꯉꯥꯛꯇꯅ ꯀ꯭ꯔꯤꯛ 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 ꯏꯟꯅꯗꯨꯅ ꯂꯩꯔꯒ ꯎ ꯋꯥꯁꯦ ꯌꯥꯝꯅ ꯍꯧꯔꯝꯃꯣꯏꯗꯣꯏꯅꯦꯕ꯫ ꯌꯦꯡꯉꯨꯅꯦ, ꯈꯨꯡꯒꯪꯒꯤ ꯃꯐꯝꯁꯤꯡ ꯑꯁꯤꯅ ꯑꯁꯦꯡꯕ ꯅꯨꯡꯁꯤꯠ ꯐꯪꯉꯤꯕ, ꯑꯗꯨꯒ ꯎ ꯋꯥꯁꯤꯡ ꯑꯁꯤꯅ ꯌꯣꯝꯁꯤꯟꯗꯨꯅ ꯂꯩꯔꯤꯕꯁꯤꯅ ꯈꯨꯡꯒꯪꯒꯤ ꯃꯤꯁꯤꯡꯅꯅꯦ ꯃꯇꯝ ꯄꯨꯝꯅꯃꯛꯇ ꯃꯁꯥ ꯃꯎ ꯐꯅ ꯂꯩ ꯍꯥꯏꯁꯦ ꯃꯁꯤꯅ ꯑꯣꯏꯔꯝꯒꯅꯤꯀꯣ꯫ ꯃꯥꯅꯤ ꯃꯦꯗꯥ, ꯃꯁꯤꯃꯛꯅꯅꯤ ꯑꯩꯈꯣꯏꯒꯤ ꯈꯨꯡꯒꯪ꯫ ꯃꯤꯌꯥꯝ ꯄꯨꯝꯅꯃꯛꯅ ꯃꯁꯥ ꯃꯎ ꯐꯅ ꯂꯩꯔꯤꯕ꯫ ꯑꯗꯨꯒ ꯌꯦꯡꯉꯨ, ꯆꯤꯡ ꯑꯁꯤꯗ ꯍꯧꯔꯤꯕ ꯎ ꯃꯌꯥꯝꯁꯤꯒ ꯈꯨꯡꯒꯪ ꯄꯥꯛ ꯆꯥꯎꯈ꯭ꯔꯕꯁꯤꯗ, ꯃꯁꯤꯗ ꯍꯧꯔꯤꯕ ꯎ ꯋꯥꯁꯤꯒꯗꯤ ꯈꯨꯡꯒꯪꯗ ꯍꯧꯕꯅ ꯍꯦꯜꯂꯦꯅꯦꯀꯣ꯫ ꯃꯥꯅꯤ꯫ ꯑꯥꯗ ꯄꯤꯛꯂꯤꯕ ꯅꯨꯄꯤ ꯃꯆꯥ ꯑꯃꯒ ꯃꯃꯥꯒ ꯑꯗꯩꯗ ꯃꯀꯣꯛꯇ ꯁꯝꯗ ꯄꯣꯠ ꯆꯩ ꯄꯨꯔꯒ ꯆꯠꯂꯤꯁꯤ ꯌꯦꯡꯉꯨꯅꯦ꯫ ꯀꯌꯥꯗ ꯐꯖꯅꯤ ꯌꯦꯡꯉꯨꯅꯦ꯫ ꯌꯥꯝꯅ ꯐꯖꯩ꯫ ꯉꯁꯤꯒꯤ ꯑꯩꯈꯣꯏꯅ ꯌꯦꯡꯂꯨ ꯌꯦꯡꯂꯨꯕ ꯃꯐꯝꯁꯤꯡ ꯑꯁꯦ, ꯈꯪꯗꯦꯗ, ꯄꯨꯛꯅꯤꯡꯁꯦ ꯏꯍꯨꯗ ꯍꯨꯏ, ꯏꯐꯗ ꯐꯖꯩ꯫ ꯃꯁꯤ ꯄꯨꯝꯅꯃꯛꯁꯤ, ꯃꯦꯙꯥ, ꯅꯪꯒꯤ ꯐꯖꯕꯅ ꯄꯨꯝꯅꯃꯛ ꯐꯖꯍꯟꯕꯅꯤ꯫ ꯃꯐꯝ ꯑꯁꯤꯗ ꯅꯪ ꯂꯩꯔꯝꯗ꯭ꯔꯕꯗꯤ ꯐꯖꯕꯁꯦ ꯈꯔꯗꯤ ꯍꯟꯊꯔꯝꯒꯗꯕ ꯃꯥꯜꯂꯦ꯫ ꯅꯪ ꯂꯩꯔꯝꯕꯅ ꯄꯨꯝꯅꯃꯛꯁꯤ ꯐꯖꯔꯤꯕꯅꯤ꯫ ꯗꯥ ꯑꯥꯔ.ꯀꯦ., ꯌꯦꯡꯉꯨꯅꯦ, ꯑꯩꯈꯣꯏ ꯃꯤꯑꯣꯏꯕꯁꯤ ꯀꯌꯥꯗ ꯅꯨꯡꯁꯤꯈ꯭ꯔꯕꯅꯣ꯫ ꯈꯨꯡꯒꯪꯗ ꯂꯩꯕꯅ ꯈꯨꯡꯒꯪꯒꯤ ꯃꯆꯠ ꯑꯃ, ꯑꯗꯨꯒ ꯁꯍꯔꯗ ꯂꯩꯕꯅ ꯁꯍꯔꯒꯤ ꯃꯆꯠ ꯑꯃ꯫ ꯑꯗꯨ ꯍꯤꯡꯕꯒꯤ ꯃꯍꯥꯎꯁꯦ ꯈꯔ ꯈꯔ ꯂꯣꯏꯅ ꯈꯦꯠꯅꯔꯕꯁꯨ, ꯑꯩꯈꯣꯏꯁꯦ ꯂꯣꯏꯅꯃꯛ ꯃꯤꯑꯣꯏꯕꯅꯤꯀꯣ꯫ ꯃꯤꯑꯣꯏꯕꯒꯤ ꯆꯠꯅ ꯀꯥꯡꯂꯣꯟ ꯍꯥꯏꯕꯗꯨꯗꯤ ꯂꯣꯏꯅ ꯂꯩ꯫ ꯃꯁꯤꯒꯤ ꯃꯅꯨꯡꯗ ꯍꯤꯡꯕꯒꯤ ꯂꯤꯚꯤꯡ ꯑꯣꯐ ꯁ꯭ꯇꯥꯏꯜꯁꯤ ꯈꯦꯠꯅꯔꯁꯨ, ꯑꯩꯈꯣꯏ ꯃꯤꯑꯣꯏꯕꯒꯤ ꯊꯃꯣꯏꯅꯨꯡꯒꯤ ꯏꯃꯣꯁꯟ, ꯑꯗꯨꯒ ꯑꯩꯈꯣꯏꯒꯤ ꯐꯤꯂꯤꯡꯁ, ꯃꯁꯤꯗꯤ ꯂꯣꯏꯅ ꯃꯥꯟꯅꯩꯀꯣ꯫ ꯂꯣꯏꯅ ꯃꯥꯟꯅꯩ꯫ ꯑꯗꯨꯕꯨ ꯃꯥꯟꯅꯗꯕ ꯑꯃꯈꯛꯇꯤ ꯂꯩ꯫ ꯀꯩꯅꯣ ꯍꯥꯏꯁꯤꯕꯣ, ꯗꯥ ꯑꯥꯔ.ꯀꯦ.? ꯑꯗꯨꯕꯨꯔꯣ, ꯅꯪ ꯂꯥꯛꯇ꯭ꯔꯤꯉꯩꯗ ꯑꯩꯉꯣꯟꯗ ꯐꯥꯎꯔꯝꯕ ꯑꯩꯒꯤ ꯋꯥꯈꯜ, ꯑꯩꯒꯤ ꯇꯅꯤꯛ ꯇꯅꯤꯛꯄ ꯊꯃꯣꯏꯒꯤ ꯅꯨꯡꯁꯤꯕꯒꯤ ꯏꯍꯨꯜ, ꯑꯩ ꯀꯔꯤꯅꯣ ꯍꯥꯏꯕ ꯈꯪꯖꯔꯝꯗꯦ꯫ ꯑꯗꯨꯕꯨ ꯉꯁꯤꯗꯤ ꯅꯪꯕꯨ ꯊꯦꯡꯅꯔꯨꯕꯗꯒꯤ ꯑꯩꯒꯤ ꯄꯨꯟꯁꯤ, ꯑꯩꯒꯤ ꯊꯃꯣꯏ, ꯑꯩꯒꯤ ꯋꯥꯈꯜ, ꯃꯤꯀꯨꯞ ꯈꯨꯗꯤꯡꯃꯛ ꯅꯪꯒꯤ ꯅꯨꯡꯁꯤꯕꯗ ꯂꯨꯞꯈ꯭ꯔꯕꯅꯤ꯫ ꯑꯁꯦꯡꯕꯅꯤ, ꯃꯦꯙꯥ, I love you so much. ꯗꯥ ꯑꯥꯔ.ꯀꯦ., ꯌꯥꯔꯦꯕ, ꯃꯦꯁꯦꯖꯇꯁꯨ ꯑꯗꯨꯝ ꯍꯥꯏꯗꯨꯗꯤ, ꯐꯣꯟꯗꯁꯨ ꯑꯗꯨꯝ ꯍꯥꯏꯗꯨꯗꯤ꯫ ꯑꯗꯨ ꯑꯩꯅ ꯅꯣ ꯍꯥꯏꯈꯤꯕ꯭ꯔꯣ? ꯍꯥꯏꯈꯤꯕꯗꯤ ꯂꯩꯇꯦ꯫ ꯑꯗꯨꯕꯨ ꯑꯩꯒꯤ ꯄꯨꯛꯅꯤꯡꯗ, ꯑꯩꯒꯤ ꯋꯥꯈꯜꯗ ꯆꯤꯡꯅꯖꯕ ꯑꯃꯈꯛꯇꯤ ꯂꯩ꯫ ꯀꯩꯅꯣ ꯗꯥ ꯑꯥꯔ.ꯀꯦ.? ꯑꯩꯕꯨ ꯍꯧꯖꯤꯛ ꯐꯥꯎꯕ ꯀꯔꯤꯃꯠꯇ ꯊꯥꯖꯗꯕ꯭ꯔꯣ? ꯑꯩꯅ ꯂꯥꯛꯂꯤꯕꯁꯦ ꯏꯇꯣꯝꯇꯅꯤ, ꯏꯊꯟꯇ꯫ ꯗꯥ ꯑꯥꯔ.ꯀꯦ.ꯅ ꯍꯥꯏꯕꯗꯒꯤ ꯂꯥꯛꯏ ꯅꯠꯇ꯭ꯔꯣ? ꯑꯗꯨꯕꯨ ꯃꯁꯛ ꯃꯇꯧ ꯐꯖꯕꯤ, ꯑꯗꯨꯒ ꯋꯥꯇ ꯄꯥꯗꯕꯤ ꯅꯈꯣꯏꯒꯨꯝꯕꯁꯦ, ꯅꯈꯣꯏꯒꯤ ꯇꯨꯡꯗ ꯁꯣꯏꯗꯅꯃꯛꯀꯤ ꯅꯈꯣꯏꯕꯨ ꯅꯨꯡꯁꯤꯖꯕ ꯀꯌꯥꯁꯨ ꯂꯩꯔꯝꯒꯅꯤ ꯈꯜꯂꯤ꯫ ꯍꯥꯏꯕꯗꯤ ꯅꯪꯒ ꯑꯩꯒ ꯊꯦꯡꯅꯔꯛꯂꯤꯁꯤ ꯀꯨꯏꯗ꯭ꯔꯤꯗꯅ꯫ ꯑꯗꯨꯕꯨ ꯅꯪꯅꯁꯨ ꯅꯨꯡꯁꯤꯖꯕ ꯅꯠꯇ꯭ꯔꯒ ꯅꯪꯕꯨꯁꯨ ꯄꯥꯝꯖꯕ, ꯅꯪꯕꯨ ꯈꯟꯖꯕ ꯀꯅꯥꯒꯨꯝꯕ ꯑꯃꯅ ꯑꯩꯒꯤ ꯈꯨꯠꯇꯒꯤ ꯅꯪꯕꯨ ꯄꯨꯗꯨꯅ ꯆꯠꯈ꯭ꯔꯕꯗꯤ ꯑꯩꯒꯤ ꯄꯨꯟꯁꯤꯁꯦ ꯀꯔꯤ ꯑꯣꯏꯍꯧꯒꯅꯤ? ꯑꯩꯅ ꯈꯜꯂꯨꯕꯗ ꯋꯥꯈꯜ ꯑꯁꯤꯗ ꯇꯥꯎꯈꯤꯗꯨꯅ ꯑꯍꯤꯡ ꯆꯨꯞꯄ ꯑꯩ ꯇꯨꯝꯕ ꯌꯥꯗꯅ ꯑꯗꯨꯃꯛ ꯂꯩ, ꯃꯦꯙꯥ꯫ ꯗꯥ ꯑꯥꯔ ꯀꯦ, ꯑꯩꯒꯤ ꯑꯗꯨꯒꯨꯝꯕ ꯀꯅꯥꯝꯇ ꯂꯩꯇꯤꯌꯦ꯫ ꯀꯔꯤꯒꯤꯅꯣꯕ? ꯑꯗꯨꯃꯥꯏꯅ ꯈꯜꯂꯤꯗꯨ ꯀꯩꯒꯤꯅꯣꯕ? ꯑꯁꯤ ꯑꯩ ꯌꯥꯝꯅ ꯊꯥꯖꯗꯕꯩ ꯋꯥꯔꯕ? ꯊꯥꯖꯩ꯫ ꯅꯪꯕꯨ ꯀꯔꯤꯒꯤ ꯊꯥꯖꯔꯣꯏ? ꯑꯩꯅ ꯑꯩꯒꯤ ꯊꯋꯥꯏꯗꯒꯤ ꯍꯦꯟꯅ ꯅꯪꯕꯨ ꯅꯨꯡꯁꯤꯖꯩ, ꯅꯪꯕꯨ ꯈꯟꯖꯩ꯫ ꯑꯗꯨꯕꯨ ꯃꯦꯙꯥ, ꯅꯨꯡꯁꯤꯕ ꯍꯥꯏꯕꯁꯤꯗꯤ ꯇꯝꯕ ꯉꯝꯗꯦ꯫ ꯉꯁꯤ ꯅꯪꯒ ꯑꯩꯒ ꯅꯨꯡꯁꯤꯅꯔꯤꯕꯁꯦ, ꯀꯔꯤꯒꯨꯝꯕ ꯈꯔꯅ ꯑꯌꯦꯠꯄ ꯑꯣꯏꯈꯤꯗꯅ ꯑꯩꯒꯤ ꯈꯨꯠꯇꯒꯤ ꯅꯪꯕꯨ ꯅꯥꯟꯊꯣꯛꯈꯤꯒꯗ꯭ꯔꯥ ꯍꯥꯏꯗꯨꯅ ꯑꯩꯅ ꯌꯥꯝꯅ ꯋꯥꯖꯩ꯫ ꯌꯥꯝ ꯁꯤꯔꯤꯌꯁ ꯑꯣꯏꯒꯅꯨ, ꯗꯥ ꯑꯥꯔ ꯀꯦ꯫ ꯑꯗꯨ ꯑꯣꯏꯔꯒ ꯌꯥꯝꯅ ꯊꯥꯖꯗ꯭ꯔꯒꯅ ꯉꯁꯤ ꯅꯈꯣꯏ ꯌꯨꯝꯗ ꯆꯠꯂꯁꯤꯔꯥ? ꯑꯁꯦꯡꯕ꯭ꯔꯣ? ꯄꯨꯟꯁꯤꯒꯤ ꯆꯠꯂꯁꯤ ꯍꯥꯏꯕ꯭ꯔꯣ? ꯅꯠꯇꯤꯌꯦ, ꯑꯗꯨ ꯍꯥꯏꯕ ꯅꯠꯇꯤꯌꯦ꯫ ꯌꯨꯝꯗ ꯆꯠꯂꯒ ꯏꯃꯥꯈꯣꯏ, ꯄꯥꯕꯨꯡꯈꯣꯏ ꯂꯣꯏꯅ ꯈꯪꯅꯔꯁꯨ ꯌꯥꯏ ꯀꯩꯅꯣ꯫ ꯃꯦꯙꯥ, ꯃꯗꯨꯗꯤ ꯑꯩꯈꯣꯏꯒꯤ ꯑꯍꯜ ꯂꯃꯟ ꯄꯥꯜꯂꯦ꯫ ꯑꯩꯅ ꯃꯗꯨꯃꯛ ꯇꯧꯔꯨꯕꯗꯨꯗꯤ ꯑꯩꯅ ꯊꯕꯛ ꯑꯁꯤꯒꯤ ꯄꯣꯁ ꯄꯥꯏꯕ ꯀꯨꯏꯗ꯭ꯔꯤꯉꯩꯁꯤꯗ ꯌꯨꯝ ꯄꯥꯟꯕꯒꯤ ꯋꯥꯈꯜ ꯍꯥꯟꯅ ꯈꯜꯂꯦ ꯍꯥꯏꯗꯨꯅ ꯑꯍꯜ ꯂꯃꯟꯁꯤꯡꯅ ꯑꯩꯉꯣꯟꯗ ꯋꯥꯔꯧꯒꯗꯕ ꯈꯔ ꯂꯩ꯫ ꯃꯇꯝ ꯈꯖꯤꯛꯇꯪ ꯉꯥꯏꯁꯤ꯫ ꯑꯗꯨꯒ ꯍꯧꯅꯕ ꯀꯧꯗꯅ ꯑꯩꯅ ꯑꯗꯨꯃꯛ ꯅꯪꯕꯨ ꯑꯩꯒꯤ ꯄꯨꯟꯁꯤꯒꯤ ꯈꯣꯡꯂꯣꯏ ꯑꯣꯏꯅ ꯑꯩꯒꯤ ꯊꯃꯣꯏꯒꯤ ꯀꯥꯗ ꯅꯪꯕꯨ ꯄꯨꯟꯁꯤ ꯆꯨꯞꯄꯒꯤ ꯂꯦꯡꯗꯅ ꯊꯝꯂꯒꯗꯕꯅꯤ꯫ ꯍꯣꯏ ꯗꯥ ꯑꯥꯔ ꯀꯦ, ꯑꯗꯨ ꯌꯥꯔꯦ, ꯀꯩꯗꯧꯔꯒꯦ? ꯑꯩꯁꯨ ꯌꯥꯔꯁꯤꯗꯤ꯫ ꯑꯗꯨ ꯆꯠꯂꯁꯤꯔꯥ? ꯃꯇꯝꯁꯤ ꯊꯦꯡꯖꯤꯜꯂꯦ꯫ ꯃꯦꯙꯥ, ꯅꯪꯅ ꯇꯁꯦꯡꯅ ꯑꯩꯕꯨ ꯅꯨꯡꯁꯤꯕꯤꯕ ꯑꯣꯏꯔꯕꯗꯤ ꯑꯩꯅ ꯅꯪꯒꯤ ꯅꯐꯝꯗ ꯅꯤꯖꯕ ꯅꯨꯡꯁꯤ ꯚꯤꯈ꯭ꯌꯥꯗꯤ ꯅꯪꯅꯗꯤ ꯄꯤꯐꯝ ꯊꯣꯛꯏ꯫ ꯀꯩꯅꯣ ꯗꯥ ꯑꯥꯔ ꯀꯦ? ꯅꯨꯡꯁꯤ ꯚꯤꯈ꯭ꯌꯥ ꯍꯥꯏꯕꯨ ꯀꯩꯅꯣ? ꯃꯦꯙꯥ, ꯅꯨꯡꯁꯤꯕ ꯑꯃꯅ ꯅꯨꯡꯁꯤꯕꯒꯤ ꯊꯃꯣꯏꯒꯤ ꯃꯩꯆꯥꯛ ꯈꯪꯗꯕꯔꯅꯤ? ꯗꯥ ꯑꯥꯔ ꯀꯦ, ꯀꯩꯅꯣ? ꯑꯗꯨ ꯍꯥꯏꯗꯨ ꯀꯩꯅꯣꯕ? ꯑꯩ ꯈꯪꯗꯦꯕ꯫ ꯐꯔꯦ, ꯑꯗꯨꯗꯤ ꯅꯪꯅ ꯑꯩꯕꯨ ꯅꯨꯡꯁꯤꯗ꯭ꯔꯦ ꯍꯥꯏꯕ ꯅꯠꯇ꯭ꯔꯥ? ꯑꯗꯨꯒ ꯑꯩꯕꯨ ꯊꯥꯖꯗꯦ꯫ ꯑꯩꯒꯤ ꯑꯇꯣꯞꯄ ꯅꯨꯄꯤ ꯁꯣꯏꯗꯅ ꯂꯩꯔꯝꯒꯅꯤ꯫ ꯑꯩꯒꯤ ꯈꯪꯅ ꯆꯥꯟꯅꯕ ꯂꯩꯔꯝꯒꯅꯤ꯫ ꯃꯁꯤ ꯅꯠꯇ꯭ꯔꯥ ꯅꯪꯅ ꯈꯜꯂꯤꯁꯦ? ꯀꯩꯅꯣ ꯗꯥ ꯑꯥꯔ ꯀꯦ ꯅꯪ ꯍꯥꯏꯗꯨꯕꯣ? ꯉꯁꯥꯏꯈꯩ ꯍꯔꯥꯎ ꯍꯔꯥꯎ ꯋꯥꯔꯤ ꯁꯥꯟꯅ ꯂꯥꯛꯑꯒ ꯀꯩꯒꯤ ꯁꯥꯎꯔꯤꯅꯣꯕ? ꯀꯩꯗꯧꯔꯒꯦ? ꯑꯩꯅ ꯀꯔꯤ ꯁꯣꯏꯈ꯭ꯔꯒꯦ? ꯃꯦꯙꯥ, ꯅꯨꯡꯁꯤꯕ ꯃꯁꯛ ꯈꯪꯗꯕ ꯇꯧꯒꯅꯨ꯫ ꯊꯃꯣꯏꯒꯤ ꯃꯩꯆꯥꯛꯁꯨ ꯈꯔ ꯈꯪꯉꯨ꯫ ꯑꯩꯅ ꯑꯁꯨꯛ ꯀꯨꯏꯅ IPS officer ꯑꯃ ꯑꯣꯏꯅꯅꯕꯒꯤꯗꯃꯛ ꯑꯩꯅ ꯃꯇꯝ ꯀꯌꯥ ꯆꯪꯈꯤ, ꯑꯩꯅ ꯀꯌꯥꯝ ꯍꯣꯠꯅꯈꯤ꯫ ꯑꯗꯨꯕꯨ ꯉꯁꯤꯗꯤ ꯅꯪꯕꯨ ꯐꯪꯖꯔꯦ ꯍꯥꯏꯕ ꯃꯤꯀꯨꯞ ꯑꯁꯤꯗ ꯅꯪꯅ ꯑꯩꯕꯨ ꯃꯤꯔꯥꯏꯕꯤꯔꯕꯗꯤ, ꯑꯩꯒꯤ ꯅꯤꯡꯕ ꯊꯨꯡꯍꯟꯕ ꯉꯝꯗ꯭ꯔꯕꯗꯤ, ꯅꯪꯅ ꯑꯩꯕꯨ ꯅꯨꯡꯁꯤꯕ ꯍꯥꯏꯕꯗꯨ ꯑꯣꯏꯔꯤꯕ꯭ꯔꯥ, ꯗꯥ ꯑꯥꯔ.ꯀꯦ.? ꯑꯁꯨꯝꯅ ꯅꯨꯡꯁꯤꯕꯒꯤ ꯃꯔꯤ ꯆꯦꯠꯁꯤꯟꯅꯈꯤ ꯃꯦꯙꯥ ꯑꯃꯗꯤ ꯑꯥꯔ.ꯀꯦ. ꯄ꯭ꯔꯤꯇꯝ꯫ ꯃꯁꯤꯒꯤ ꯃꯇꯨꯡꯗ ꯃꯣꯅꯤꯀꯥ ꯑꯃꯗꯤ ꯃꯦꯙꯥ꯫ ꯏꯁ, ꯅꯪꯗꯤ ꯌꯥꯝꯅ ꯅꯨꯡꯉꯥꯏꯔꯖꯥꯠꯅꯤꯅꯦ꯫ ꯀꯣꯏꯕ ꯆꯠꯄ ꯈꯣꯠꯄꯗꯗꯤ ꯑꯩꯈꯣꯏꯗꯒ ꯀꯔꯤꯝꯇ ꯍꯧꯕꯤꯔꯛꯄ ꯅꯠꯇꯦꯅꯦ꯫ ꯍꯤꯡꯆꯥꯕꯤ, ꯅꯪꯁꯤ ꯄꯨꯔꯥ ꯌꯥꯕꯤꯅꯤꯀꯣ꯫ ꯅꯈꯣꯏꯒꯤ IPS officer ꯑꯃꯒ ꯈꯪꯅꯔꯦ ꯀꯥꯏꯅ ꯑꯩꯈꯣꯏꯒꯥꯏꯁꯤ ꯅꯤꯡꯁꯤꯡꯕꯤꯗꯕꯩ ꯋꯥꯅꯤꯅꯦ, ꯂꯣꯏꯅ ꯀꯥꯎꯈ꯭ꯔꯕꯩ ꯋꯥꯅꯤꯅꯦ꯫ ꯑꯩꯅ ꯍꯥꯏꯕꯗꯒꯤ ꯈꯪꯅꯔꯤ ꯅꯠꯇ꯭ꯔꯣ ꯅꯪꯕꯣ? ꯑꯗꯨꯒꯤ ꯅꯠꯇꯦꯕ꯫ ꯃꯥꯅ ꯑꯩꯈꯣꯏ ꯑꯅꯤꯈꯛꯇꯪ ꯍꯥꯟꯅ ꯀꯣꯏꯔꯨꯁꯦꯅ ꯁꯨꯝ ꯀꯣꯏꯔꯨꯕꯅꯦꯕ꯫ ꯃꯇꯨꯡ ꯇꯥꯔꯛꯄꯗ ꯅꯪꯒ ꯑꯗꯨꯝ ꯆꯠꯂꯒ ꯂꯣꯏꯔꯦ ꯀꯩꯅꯣ꯫ ꯌꯥꯔꯦ, ꯌꯥꯔꯦ, ꯀꯩꯗꯧꯗꯣꯏꯅꯣ? ꯃꯈꯣꯏꯒꯤ IPSꯇꯨ ꯅꯠꯇ꯭ꯔꯁꯨ, IPSꯀꯤ ꯃꯇꯨꯡꯗ ꯏꯟꯅꯕ ꯏꯟꯁꯄꯦꯛꯇꯔꯔꯥ, ꯑꯗꯨꯒ SIꯔ, DSPꯔ, ꯀꯔꯤꯅꯣꯃ ꯑꯩꯒꯤ ꯁꯤꯟꯕꯤꯔꯗꯤ ꯐꯩꯗꯅ꯫ ꯑꯗꯨꯁꯨ ꯅꯠꯇꯕ꯫ ꯏꯁ, ꯃꯥꯒꯤ ꯏꯁꯀꯣꯔꯠꯀ ꯌꯥꯎꯔꯛꯇ꯭ꯔꯣ? ꯀꯗꯥꯏꯗꯒꯤ ꯏꯁꯀꯣꯔꯠꯅꯣꯍꯦ? ꯏꯁꯀꯣꯔꯠ ꯑꯝꯇ ꯌꯥꯎꯔꯛꯄ ꯅꯠꯇꯦꯗ꯫ ꯑꯦ, ꯑꯗꯨꯗꯤ ꯅꯣꯏ ꯑꯅꯤ ꯈꯛꯇ ꯌꯥꯝꯅ ꯅꯨꯡꯉꯥꯏꯅ ꯍꯦꯛꯇ ꯃꯖꯥꯒꯤ ꯋꯥꯅꯤꯅꯦ꯫ ꯍꯥ? ꯑꯗꯨꯒꯤ ꯋꯥ ꯅꯠꯇꯦꯃꯤ꯫ ꯀꯣꯟꯅ ꯑꯗꯨꯝ ꯆꯠꯁꯦꯕ꯫ ꯌꯥꯔꯦ, ꯌꯥꯔꯦ꯫ ꯅꯣꯏ ꯑꯅꯤꯅ ꯅꯈꯨꯠ ꯁꯝꯅꯔ ꯏꯁꯩ ꯁꯛ ꯂꯩꯔꯒ ꯑꯩꯅ ꯅꯥꯀꯟꯗ ꯎ ꯃꯁꯥ ꯄꯥꯏꯔꯒ ꯅꯥꯀꯟꯗ ꯅꯤꯛꯈꯥꯏꯔ ꯂꯩꯌꯣ ꯍꯥꯏꯔꯣ? ꯑꯩꯒꯤꯁꯨꯅꯦ, ꯄꯣꯄꯥꯗꯨ ꯆꯥꯅꯅꯕ ꯑꯩꯒꯤꯁꯨ ꯁꯤꯟꯕꯤꯌꯣ꯫ ꯑꯩꯒꯤꯁꯨ ꯁꯤꯟꯕꯤꯔꯗꯤ ꯐꯒꯗꯧꯕ꯫ ꯃꯣꯅꯤꯀꯥ, ꯑꯩꯁꯨꯅꯦ, ꯊꯃꯣꯏ ꯄꯥꯜꯂꯤꯕ꯫ ꯃꯣꯅꯤꯀꯥꯁꯨꯅꯦ, ꯅꯨꯡꯁꯤꯕꯒꯤ ꯊꯃꯣꯏ ꯄꯥꯜꯂꯤ꯫ ꯀꯔꯤꯅꯣ, ꯑꯩꯁꯨ ꯅꯨꯄꯤꯅꯦ꯫ ꯀꯔꯤꯅꯣꯅꯦ? ꯍꯩꯃꯥ, ꯅꯣꯏ ꯈꯛꯇꯅ ꯏꯁꯩ ꯁꯛ ꯂꯩꯔꯒ ꯑꯩꯅ ꯀꯔꯤ ꯇꯧ ꯂꯩ ꯍꯥꯏꯕꯅꯣꯕ? ꯑꯩꯅ ꯑꯝꯌꯥ ꯀꯥꯔꯒ ꯁꯨꯃꯥꯏꯅ ꯇꯧꯔꯒ, ꯁꯨꯃꯥꯏꯅ ꯇꯧꯔ ꯈꯨꯕꯥꯛ ꯈꯨ ꯂꯩꯌꯣ ꯍꯥꯏꯔꯣ? ꯁꯥꯎꯔꯨꯅꯣꯕ, ꯃꯊꯪꯗ ꯆꯠꯁꯦꯕ꯫ ꯍꯦ, ꯑꯩ ꯋꯥ ꯑꯃꯗꯤ ꯍꯥꯏꯕꯤꯒꯦ꯫ ꯅꯨꯄꯥ ꯍꯥꯏꯕꯁꯦ ꯌꯥꯝ ꯂꯨꯕꯅꯤ꯫ ꯅꯊꯟꯗ ꯀꯩꯗꯧꯕꯩ ꯀꯣꯏ ꯆꯠꯂꯤꯅꯣ? ꯑꯩꯈꯣꯏ ꯍꯧꯅꯤꯡꯗ꯭ꯔꯁꯨꯅꯦ, ꯑꯇꯣꯞꯄ ꯀꯅꯥꯅꯣꯝ ꯄꯨꯔ ꯆꯠꯂꯣ꯫ ꯅꯪꯅ ꯃꯤ ꯒꯥꯔꯤꯗ ꯇꯣꯡꯉ ꯅꯊꯟꯗꯒ ꯆꯠꯂꯤꯗꯣ, IPSꯅꯤ, ꯑꯗꯨꯅꯤ, ꯑꯗꯥꯅꯦꯅ꯫ ꯍꯣꯏ, ꯐꯔꯦꯅꯦ, IPSꯇꯨ ꯑꯣꯏꯔꯁꯅꯣꯕ꯫ ꯑꯗꯨ IPS ꯑꯣꯏꯔꯁꯨ, ꯈꯨꯗꯨꯝ ꯆꯜꯂꯒ ꯍꯨꯟꯗꯣꯛꯄꯤꯔꯝꯃꯗꯤ ꯀꯝꯗꯧꯕ? ꯑꯩ ꯂꯣꯏꯅ ꯈꯪꯉꯤꯕ꯫ ꯀꯩꯅꯣ ꯃꯣꯅꯤꯀꯥ ꯅꯪ ꯍꯥꯏꯗꯨꯕꯣ? ꯃꯊꯪ ꯆꯠꯄꯗꯗꯤ ꯑꯩꯈꯣꯏ ꯄꯨꯟꯅ ꯆꯠꯃꯤꯟꯅꯔꯁꯦꯕ꯫ ꯌꯥꯔꯦ, ꯌꯥꯔꯦ ꯏꯕꯦꯝꯃ, ꯑꯗꯨꯒꯤ ꯋꯥ ꯅꯠꯇꯦꯗ꯫ ꯍꯧꯖꯤꯛꯁꯦ ꯃꯇꯝꯗꯤ ꯐꯠꯇꯕꯅꯤ꯫ ꯑꯗꯣ ꯅꯈꯣꯏꯒꯤ IPS ꯑꯣꯏꯕꯗꯣ ꯅꯣꯡꯃꯇꯪ ꯁ꯭ꯀꯣꯠꯀ ꯄꯨꯔꯒ ꯑꯃꯨꯛꯇꯪꯗꯤ ꯑꯩꯈꯣꯏ ꯊꯣꯡꯒꯥꯜꯁꯤꯗ ꯆꯥꯎ ꯍꯥꯏꯌꯨꯗꯅ꯫ ꯀꯌꯥꯃꯨꯛ ꯌꯥꯝꯅ ꯑꯦꯛꯇꯤꯞ ꯑꯣꯏꯒꯦꯗꯣ ꯅꯕꯦꯝꯃ ꯑꯩ ꯑꯝꯇ ꯌꯦꯡꯊꯒꯦꯕ꯫ ꯑꯩꯅ ꯌꯦꯡꯊꯔꯗꯤꯅꯦ, ꯃꯥ ꯁꯣꯏꯗꯅ ꯈꯪꯒꯅꯤ꯫ ꯑꯗꯨ ꯑꯝꯇꯪ ꯂꯥꯎ ꯍꯥꯏꯌꯨꯗꯅ, ꯗ꯭ꯔꯦꯁ ꯁꯦꯠꯂꯒ꯫ ꯍꯣꯏ, ꯍꯥꯏꯒꯦꯕ꯫ ꯑꯗꯨ ꯑꯩꯅ ꯏꯊꯟꯗ ꯆꯠꯂꯨꯕꯒꯤ ꯁꯥꯎꯔꯅꯣꯕ꯫ ꯍꯣ, ꯌꯥꯔꯦ ꯏꯕꯦꯝꯃ, ꯌꯥꯔꯦ꯫ ꯑꯩꯅ ꯍꯥꯏꯗꯣ ꯑꯃꯨꯛꯇꯪ ꯇꯧꯋꯣ꯫ ꯑꯩꯈꯣꯏ ꯁ꯭ꯋꯥꯏꯗꯅꯦ, ꯑꯃꯨꯛꯇꯪ ꯗ꯭ꯔꯦꯁ ꯁꯦꯠꯂꯒ ꯀꯌꯥꯃꯨꯛ ꯌꯥꯝꯅ ꯃꯣꯅꯤꯀꯥꯅ ꯑꯦꯛꯇꯤꯞ ꯑꯣꯏꯒꯦ ꯑꯗꯨ ꯌꯦꯡꯒꯦ ꯍꯥꯏꯗꯅ ꯍꯥꯏꯔꯛꯏ ꯍꯥꯏꯗꯅ ꯅꯪ ꯑꯝꯇ ꯂꯥꯛꯍꯜꯂꯣꯕ꯫ ꯍꯣꯏ, ꯍꯣꯏ, ꯑꯩ ꯁꯣꯏꯗꯅ ꯍꯥꯏꯒꯦ꯫ ꯑꯁꯨꯝꯅ ꯅꯨꯡꯁꯤ ꯃꯔꯤ ꯆꯦꯠꯁꯤꯟꯅꯕ ꯍꯦꯜꯂꯛꯈꯤ ꯃꯦꯙꯥ ꯑꯃꯗꯤ RK Pritam. ꯇꯨꯃꯤꯟ ꯇꯨꯃꯤꯟꯅ ꯃꯈꯣꯏ ꯑꯅꯤ ꯄ꯭ꯔꯤꯇꯝꯅ ꯄꯨꯔꯛꯄ ꯒꯥꯔꯤ ꯑꯃꯗ ꯇꯣꯡꯗꯨꯅ ꯃꯦꯙꯥ ꯄ꯭ꯔꯤꯇꯝꯅ ꯄꯨꯕ ꯃꯐꯝ ꯈꯨꯗꯤꯡꯃꯛꯇ ꯆꯠꯄ ꯍꯧꯈꯤ꯫ ꯃꯁꯤꯒꯤ ꯃꯇꯨꯡ ꯈꯔ ꯂꯩꯔꯒ ꯄ꯭ꯔꯤꯇꯝ ꯃꯦꯙꯥꯅ ꯇꯧꯕ ꯐꯣꯟ ꯄꯥꯏꯔꯛꯈꯤꯗꯦ꯫ ꯃꯍꯥꯛꯅ ꯊꯥꯕ ꯃꯦꯁꯦꯖ ꯍꯜꯂꯛꯈꯤꯔꯝꯗꯦ꯫ ꯃꯁꯤꯒꯤ ꯃꯇꯨꯡꯗ ꯃꯦꯙꯥ ꯌꯥꯝꯅ ꯁꯥꯎꯈꯤ꯫ ꯇꯧꯐꯝ ꯈꯪꯈꯤꯗꯦ꯫ ꯃꯁꯤꯒꯤ ꯋꯥꯐꯝꯁꯤꯡ ꯑꯁꯤ ꯃꯣꯅꯤꯀꯥꯗ ꯇꯝꯈꯤꯔꯝꯃꯤ꯫ ꯃꯣꯅꯤꯀꯥ, ꯑꯩ ꯍꯧꯖꯤꯛꯇꯤ ꯃꯥꯡꯂꯦ꯫ ꯑꯩꯒꯤ ꯄꯨꯟꯁꯤ ꯂꯣꯏꯔꯦ꯫ ꯑꯩ ꯈꯪꯏ꯫ ꯃꯥꯅ ꯑꯩꯕꯨ ꯁꯥꯟꯅꯕꯅꯦ꯫ ꯃꯥꯅ ꯑꯩꯒꯤ ꯄꯨꯟꯁꯤꯕꯨ ꯃꯥꯡꯍꯟꯕꯅꯦ꯫ ꯑꯩ ꯍꯧꯖꯤꯛ ꯀꯔꯤ ꯇꯧꯒꯅꯤ? ꯑꯩ ꯇꯧꯐꯝ ꯈꯪꯗ꯭ꯔꯦ꯫ ꯍꯥꯟꯅ ꯃꯥꯅ ꯁꯤꯖꯤꯟꯅꯔꯝꯕ ꯐꯣꯟ ꯄꯨꯝꯅꯃꯛ ꯂꯣꯏꯅꯃꯛ ꯁ꯭ꯋꯤꯆ ꯑꯣꯐ ꯇꯧꯗꯨꯅ ꯂꯩꯈ꯭ꯔꯦ꯫ ꯉꯥꯏꯈꯨꯑꯣ, ꯑꯇꯣꯞꯄ ꯊꯕꯛ ꯆꯠꯈꯤꯖꯥꯠꯂꯕ? ꯅꯉꯣꯟꯗ ꯊꯕꯛ ꯑꯇꯩ ꯆꯠꯀꯅꯤ ꯍꯥꯏꯔꯝꯕ꯭ꯔꯣ? ꯀꯔꯤꯝꯇ ꯍꯥꯏꯔꯝꯗꯦ꯫ ꯑꯩ ꯌꯥꯝꯅ ꯄꯪꯉꯤ꯫ ꯑꯩꯅ ꯄꯪꯕꯗꯨꯅ ꯃꯤꯅ ꯂꯥꯛꯆꯈꯤꯕꯅꯤ꯫ ꯑꯩꯅ ꯊꯥꯖꯔꯨꯕ꯫ ꯐꯦꯁꯕꯨꯛꯇ ꯃꯦꯁꯦꯖ ꯊꯥꯔꯕꯁꯨ ꯑꯩꯒꯤ ꯅꯝꯕꯔꯗꯨ ꯃꯥꯅ ꯕ꯭ꯂꯣꯛ ꯇꯧꯔꯦ꯫ ꯆꯠꯇ꯭ꯔꯦ꯫ ꯌꯥꯝꯅ ꯆꯠ꯫ ꯑꯩꯅ ꯀꯔꯤꯒꯤ ꯃꯍꯥꯛꯄꯨ ꯑꯁꯨꯛ ꯌꯥꯝꯅ ꯊꯥꯖꯔꯨꯕ? ꯃꯍꯥꯛꯀꯤ ꯈꯣꯏꯊꯨꯝꯅꯔꯕ ꯋꯥꯍꯩꯗ ꯑꯩꯅ ꯀꯔꯤꯒꯤ ꯄꯪꯊꯔꯨꯕ? ꯑꯗꯨꯕꯨ ꯅꯪ ꯃꯣꯏ ꯃꯌꯨꯝꯒꯥꯏꯗꯣ ꯆꯠꯇꯅ ꯈꯣꯠꯇꯅ ꯌꯦꯡꯍꯧꯗ꯭ꯔꯕ꯭ꯔꯕ? ꯃꯌꯨꯝꯗ ꯆꯠꯁꯦ ꯍꯥꯏ, ꯑꯗꯨꯒ ꯊꯕꯛ ꯇꯧꯕ ꯀꯨꯏꯔꯦ, ꯈꯔ ꯂꯩꯔꯒ ꯆꯠꯁꯦꯅ ꯃꯥꯅ ꯑꯗꯨꯝ ꯍꯥꯏ꯫ ꯑꯗꯨꯒ ꯃꯐꯝ ꯑꯃꯗꯒꯤ ꯑꯃꯗ, ꯃꯐꯝ ꯑꯃꯗꯒꯤ ꯑꯃꯗ꯫ ꯑꯩꯕꯨ ꯃꯥꯅ ꯈꯨꯗꯨꯝ ꯆꯟꯈ꯭ꯔꯕ ꯃꯇꯨꯡ, ꯍꯧꯖꯤꯛꯇꯤ ꯃꯇꯝ ꯑꯁꯨꯛ ꯀꯨꯏꯔꯕꯁꯨ ꯃꯥꯅ ꯑꯩꯒꯤ ꯄꯥꯎꯈꯨꯝ ꯍꯜꯂꯛꯀꯦ ꯍꯥꯏꯔꯕꯗꯤ ꯍꯜꯂꯛꯄ ꯌꯥꯔꯦ꯫ ꯇꯁꯦꯡꯅ ꯃꯍꯥꯛꯅ ꯍꯥꯏꯔꯝꯕ ꯑꯦꯗ꯭ꯔꯦꯁ ꯑꯩ ꯉꯁꯤꯗꯤ ꯊꯥꯖꯔꯛꯇ꯭ꯔꯦ꯫ ꯄꯨꯝꯅꯃꯛ ꯃꯤꯅꯝꯕꯅꯤ, ꯄꯨꯝꯅꯃꯛ ꯁꯥꯟꯅꯕꯅꯤ꯫ ꯑꯩꯒꯤ ꯃꯔꯝꯗ ꯅꯤꯡꯊꯤꯖꯅ ꯊꯤꯗꯣꯛꯂꯕ ꯃꯇꯨꯡꯗ ꯃꯥꯅ ꯑꯩꯕꯨ ꯁꯥꯟꯅꯕꯤꯕ ꯂꯥꯛꯄꯅꯤ꯫ ꯑꯩ ꯈꯪꯏ, ꯃꯍꯥꯛ ꯑꯣꯏꯗꯕꯅꯤ, ꯃꯤꯅꯝꯕꯅꯤ꯫ ꯃꯥꯒꯤ ꯃꯊꯛꯇ ꯑꯩ ꯍꯧꯖꯤꯛ ꯀꯔꯤ ꯇꯧꯒꯅꯤ? ꯅꯠꯇ꯭ꯔꯒ ꯑꯩ ꯍꯨ ꯊꯛꯇꯨꯅ ꯁꯤꯈ꯭ꯔꯣꯔꯥ? ꯅꯪ, ꯃꯣꯅꯤꯀꯥ, ꯍꯨ ꯂꯤꯛꯂꯤ ꯑꯝꯇ ꯂꯩꯕꯤꯔꯨꯒꯦꯔꯥ? ꯑꯩ ꯍꯨ ꯊꯛꯑꯒ ꯁꯤꯔꯁꯨ ꯁꯤꯔꯒꯦ꯫ ꯑꯩ ꯌꯥꯝꯅ ꯄꯦꯟꯗꯦ꯫ ꯑꯁ, ꯉꯥꯏꯈꯣꯗ, ꯀꯔꯤꯅꯣꯍꯦ? ꯑꯗꯨꯒꯤꯗꯃꯛꯄꯨ ꯍꯨ ꯊꯛꯑꯒ ꯁꯤꯔꯣ? ꯀꯩꯝ ꯈꯜꯂꯨꯅꯨ꯫ ꯃꯥꯅ ꯅꯉꯣꯟꯗ ꯀꯣꯜ ꯇꯧꯔꯝꯕ, ꯑꯗꯨꯒ ꯃꯥꯒꯤ ꯐꯦꯁꯕꯨꯛ ꯑꯦꯀꯥꯎꯟ, ꯃꯗꯨ ꯄꯨꯝꯅꯃꯛꯇꯣ ꯁꯥꯏꯕꯔꯗ ꯇꯧꯔꯒꯅꯦ, ꯅꯤꯡꯊꯤꯖꯅ ꯊꯤꯒꯠꯍꯜꯂꯒ ꯏꯔꯥꯏ ꯂꯥꯏꯅ ꯃꯥꯕꯨ ꯐꯥꯔꯒ ꯐꯨꯒꯥꯏꯍꯟꯕ ꯌꯥꯒꯅꯤ꯫ ꯑꯗꯨꯒꯤꯗꯃꯛꯇ ꯀꯔꯤꯝ ꯋꯥꯔꯨꯅꯨ꯫ ꯌꯥꯝꯅ ꯍꯩꯊꯣꯏ ꯁꯤꯡꯊꯣꯏꯕ ꯄꯨꯂꯤꯁ ꯑꯣꯐꯤꯁꯥꯔ ꯑꯃ ꯂꯩ꯫ ꯃꯥꯒꯤ ꯃꯐꯝꯗ ꯆꯠꯂꯕꯗꯤꯅꯦ, ꯊꯕꯛꯁꯦ ꯏꯔꯥꯏ ꯂꯥꯏꯅ ꯂꯣꯏꯔꯅꯤ꯫ ꯑꯗꯨꯅ ꯀꯔꯤꯝꯇ ꯀꯤꯔꯨꯅꯨ꯫ ꯆꯠꯁꯤ꯫ ꯑꯗꯨꯗꯤ ꯃꯐꯝ ꯑꯗꯨꯗ ꯆꯠꯂꯕꯗꯤ ꯑꯩꯈꯣꯏꯒꯤ ꯃꯤꯡ ꯑꯃꯨꯛ ꯈꯕꯔꯗ ꯐꯣꯡꯉꯣꯏꯗ꯭ꯔꯣ? ꯂꯩꯕꯥꯛ ꯃꯤꯌꯥꯝ ꯃꯥꯡꯗ ꯑꯃꯨꯛ ꯈꯣꯡꯒꯣꯏꯅꯔꯗꯤ ꯑꯩꯕꯨ ꯃꯤꯌꯥꯝꯅ ꯀꯔꯤꯅꯤ ꯍꯥꯏꯅꯒꯅꯤ? ꯀꯔꯤꯝꯇ ꯈꯜꯂꯨꯅꯨ ꯏꯕꯦꯝꯃ꯫ ꯅꯪꯒꯤ ꯅꯃꯤꯡꯒ ꯀꯔꯤꯝ ꯄꯜꯂꯛꯇꯧ ꯅꯠꯇꯦ꯫ ꯅꯪ ꯈꯕꯔꯒ ꯀꯔꯤꯝ ꯄꯥꯗ꯭ꯔꯣ? ꯅꯪ ꯁꯤꯃꯅꯦ, ꯋꯥꯗꯤ ꯑꯩꯉꯣꯟꯗ ꯈꯔ ꯈꯔ ꯍꯧꯗꯣꯛꯑꯝꯃꯦꯕꯨ, ꯁꯨꯠ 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 ꯅꯊꯟꯗ꯫ ꯅꯪ ꯁꯤꯃꯅꯦ, ꯅꯊꯟꯗ ꯌꯥꯝꯅ ꯅꯥꯏꯇꯣꯝ ꯇꯥꯒꯜꯂꯤ ꯅꯪ꯫ ꯀꯔꯤꯝ ꯈꯜꯂꯨꯅꯨꯁꯦ꯫ ꯑꯗꯨꯒꯨꯝꯕꯗꯨꯗꯤꯅꯦ, ꯑꯣꯏꯅꯥꯒꯤ ꯊꯕꯛꯅꯤ, ꯑꯣꯏꯅꯥꯒꯤ, ꯈꯪꯕ꯭ꯔꯥ? ꯑꯩꯅ ꯈꯜꯂꯤ, ꯅꯈꯣꯏꯅ ꯀꯣꯏ ꯆꯠꯄꯁꯦ ꯑꯩꯉꯣꯟꯗ ꯁꯨꯡꯍꯧ ꯍꯧꯗꯦꯅ ꯑꯩꯅ ꯈꯜꯂꯦꯕ꯫ ꯑꯩꯅ ꯅꯣꯏ ꯊꯕꯛꯇꯨ ꯌꯥꯝ ꯆꯠꯅꯤꯡꯕꯩ ꯋꯥ ꯅꯠꯇꯕ꯫ ꯑꯗ ꯑꯩꯅ ꯆꯤꯡꯅꯕꯗꯣ ꯑꯗꯨꯝ ꯊꯣꯛꯑꯦ꯫ ꯐꯔꯦ, ꯍꯧꯖꯤꯛꯇꯤꯅꯦ, ꯃꯪꯂꯥꯟꯒꯤ ꯀꯨꯝꯍꯩꯅꯦꯅ ꯈꯜꯂꯨ ꯏꯕꯦꯝꯃ, ꯃꯪꯂꯥꯟꯒꯤ ꯀꯨꯝꯍꯩ꯫ ꯀꯔꯤꯝ ꯈꯜꯂꯨꯅꯨ꯫ ꯅꯕꯦꯝꯃ ꯃꯣꯅꯤꯀꯥ ꯑꯩ ꯂꯩꯁꯤꯗꯤ, ꯑꯩ ꯂꯩꯁꯤꯅꯤ ꯌꯦꯡꯉꯨ꯫ ꯀꯝ ꯑꯣꯟ, ꯒꯥꯔꯤꯗꯣ ꯊꯧꯗꯣꯔꯛꯑꯣ꯫ ꯑꯗꯨꯒ ꯄꯨꯂꯤꯁ ꯏꯟꯁꯄꯦꯛꯇꯔꯗꯣ ꯑꯗꯨꯒꯤ ꯃꯅꯥꯛꯇ ꯆꯠꯁꯤ꯫ ꯑꯩꯅ ꯍꯥꯏꯁꯤꯅꯤ, ꯀꯔꯤꯝꯇ ꯁꯣꯟꯊꯒꯅꯨ꯫ ꯅꯨꯄꯤ ꯑꯩꯈꯣꯏꯗꯤꯅꯦ, ꯁꯣꯟꯊ ꯁꯣꯟꯊꯔꯒ ꯀꯟꯈꯠꯀꯗꯕꯅꯤ꯫ ꯁꯨꯝ ꯁꯣꯟꯊ ꯁꯣꯟꯊꯔꯒ ꯁꯨꯝ ꯁꯣꯟꯊ ꯂꯩꯔꯗꯤꯅꯦ, ꯃꯤꯅ ꯑꯗꯨꯝ ꯍꯦꯟꯖꯟ ꯇꯥꯕ꯫ ꯁꯣꯟꯊ ꯁꯣꯟꯊꯔꯒ ꯀꯟꯈꯠꯂꯛꯀꯗꯕꯅꯤ꯫ ꯑꯩꯅ ꯍꯥꯏꯁꯦ ꯊꯥꯖꯧ꯫ ꯂꯥꯛꯑꯣ, ꯆꯠꯁꯤ ꯂꯥꯛꯑꯣ꯫ ꯍꯥꯎꯈ꯭ꯔꯦꯗꯀꯣ꯫ ꯀꯔꯤꯅꯣ, ꯑꯁ, ꯂꯣꯛꯗꯥꯎꯟ ꯃꯅꯨꯡꯒꯤ ꯏꯟꯁꯥꯡꯁꯤꯅ ꯍꯥꯎꯕꯁꯤꯅꯀꯣ꯫ ꯑꯁ, ꯀꯔꯤꯅꯣ, ꯍꯥꯎꯈ꯭ꯔꯦ, ꯍꯥꯎꯈ꯭ꯔꯦ꯫ ꯏꯟꯁꯥꯡꯁꯤꯁꯨ ꯌꯦꯟꯁꯨ ꯊꯣꯡꯗ꯭ꯔꯦꯗꯣ, ꯉꯥꯁꯨ ꯊꯣꯡꯗ꯭ꯔꯦꯗꯣ꯫ ꯑꯍꯥꯎꯕ ꯉꯥꯛꯇꯅꯤꯅ ꯑꯩꯈꯣꯏꯅ ꯆꯥꯔꯤꯕ ꯏꯟꯁꯥꯡ ꯃꯌꯥꯝꯁꯦ꯫ ꯀꯔꯤ ꯀꯔꯤ ꯑꯩꯈꯣꯏꯅ ꯑꯁꯨꯛ ꯍꯥꯎꯕ ꯆꯥꯔꯁꯤꯅꯗꯤ ꯏꯅꯥꯛ ꯈꯨꯟꯕ ꯃꯌꯥꯝꯗꯤ ꯀꯔꯤ ꯀꯔꯤ ꯆꯥꯔꯝꯒꯗꯕꯅꯣ ꯈꯪꯗꯦꯗ꯫ ꯑꯁ, ꯍꯥꯎꯈ꯭ꯔꯦ, ꯍꯥꯎꯈ꯭ꯔꯦ꯫ ꯀꯔꯤꯅꯣ, ꯑꯩꯈꯣꯏ ꯄꯨꯂꯤꯁ ꯁ꯭ꯇꯦꯁꯟꯒꯤ ꯃꯅꯥꯛꯁꯤꯗ ꯍꯧꯕ ꯃꯣꯔꯣꯛ ꯑꯉꯧꯕ ꯃꯆꯥꯗꯨꯗꯤꯀꯣ, ꯉꯥꯔꯧꯒꯤ ꯃꯍꯨꯠ ꯁꯤꯜꯂꯒ ꯑꯩꯅ ꯄꯣꯔꯣꯛ, ꯄꯣꯔꯣꯛ, ꯄꯣꯔꯣꯛ ꯁꯥꯏꯕꯗ ꯂꯣꯏꯔꯦ꯫ ꯁꯣꯝꯗꯗꯤ ꯃꯅꯨꯡꯗ ꯆꯦꯟꯕꯗꯗꯤ ꯁꯤꯔꯦ꯫ ꯑꯗꯨꯕꯨ ꯀꯔꯤ ꯎꯄꯥꯏ ꯂꯩ? ꯃꯅꯥ ꯃꯁꯤꯡ ꯆꯥꯕꯗꯨꯁꯨ ꯑꯗꯨꯝ ꯀꯤꯗꯅ ꯅꯍꯥꯟ ꯀꯔꯤꯅꯣ ꯀꯣꯔꯣꯅꯥꯒꯤ ꯃꯄꯩ ꯄꯛꯑꯦ ꯍꯥꯏꯕ꯭ꯔꯥ ꯀꯔꯤꯅꯣ ꯇꯧꯕꯗꯨꯗꯒꯤ ꯑꯩꯗꯤ ꯀꯤꯗꯅ ꯑꯩꯗꯤ ꯆꯥꯗ꯭ꯔꯕꯅꯦꯕ ꯇꯧꯔꯤꯁꯦ꯫ ꯑꯁ! ꯑꯣ, ꯄꯤꯁꯛ! ꯅꯪꯕꯨ ꯆꯥꯛ ꯌꯦꯟꯁꯥꯡꯁꯤꯕꯨ ꯀꯔꯝ ꯇꯧꯕꯒꯤꯅꯦ ꯅꯪꯕꯨ? ꯅꯣꯡꯃ ꯅꯣꯡꯃꯒꯤ ꯅꯪꯕꯨ ꯍꯥꯟꯅ ꯐꯅꯌꯥꯝꯗꯤ ꯄꯤꯛꯑꯝꯕꯅꯦ, ꯑꯗꯣ ꯍꯟꯗꯛꯇꯤ ꯑꯃꯨꯛꯀꯁꯨ ꯄꯤꯛꯁꯟꯕ꯭ꯔꯥ ꯀꯩꯅꯣꯝꯃ ꯇꯧꯏꯅꯦ꯫ ꯂꯥꯛꯑꯣꯅꯦ, ꯅꯪꯕꯨ ꯋꯥꯔꯤ ꯈꯔꯁꯨ ꯁꯥꯁꯤ ꯀꯔꯤꯅꯣ? ꯅꯪꯒꯤ ꯃꯥꯛꯁꯇꯨꯗꯤ ꯎꯞꯄꯣ ꯍꯣꯏ꯫ ꯁꯨꯡꯁꯨ ꯁꯨꯗꯕ ꯃꯥꯛꯁ ꯑꯃ ꯂꯩꯗꯥꯏ ꯅꯪꯒꯤꯗꯣ? ꯀꯔꯤꯅꯣ, ꯀꯔꯤꯅꯣ ꯈꯔ ꯎꯞꯄꯣ ꯍꯣꯏ꯫ ꯉꯩ꯫ ꯅꯪꯒꯤ ꯃꯤ ꯑꯣꯏꯁꯤꯠꯇꯕꯗꯣ ꯇꯧꯅꯣꯃꯤ꯫ ꯅꯪ, ꯑꯩꯅ ꯍꯥꯏꯁꯤꯅꯤꯀꯣ꯫ ꯅꯪ ꯑꯩꯅ ꯅꯍꯥꯟꯋꯥꯏꯗꯤ ꯅꯨꯡꯁꯤꯔꯝꯗꯕꯅꯤ꯫ ꯍꯧꯖꯤꯛꯇꯤ ꯅꯨꯡꯁꯤꯔꯀꯥꯟꯗ ꯅꯪ ꯑꯩꯉꯣꯟꯗ ꯑꯔꯦꯝꯅꯕ꯭ꯔꯥ ꯀꯩꯅꯣꯝꯃ ꯇꯧꯋꯦꯕ ꯅꯪ꯫ ꯑꯁ, ꯑꯗꯨꯒꯤ ꯅꯠꯇꯦꯗ꯫ ꯅꯪꯁꯤꯅ ꯅꯕꯨꯛ ꯐꯠꯇꯕꯁꯤꯅꯀꯣ꯫ ꯃꯤꯅꯁꯨ ꯅꯨꯡꯉꯥꯏꯅꯕꯒꯤ ꯀꯔꯤꯅꯣ ꯀꯔꯤꯅꯣ ꯐꯥꯒꯤ ꯈꯔ ꯈꯔ ꯇꯧꯕꯅꯤꯗ꯫ ꯀꯔꯤꯅꯣ ꯑꯩꯈꯣꯏꯕꯨ ꯅꯣꯡꯉꯥꯟꯗꯒꯤ ꯅꯨꯃꯤꯠ ꯇꯥꯕ ꯑꯩꯈꯣꯏ ꯃꯁꯛ ꯆꯞ ꯆꯞ ꯃꯥꯟꯅꯕ? ꯀꯔꯤꯅꯣ ꯄꯨꯂꯤꯁꯀꯤ ꯈꯥꯒꯤꯒꯤ ꯗ꯭ꯔꯦꯁꯁꯤ ꯁꯦꯠꯄ, ꯁꯣꯝꯗ ꯆꯠꯂꯤ ꯈꯥꯒꯤꯒꯤ ꯗ꯭ꯔꯦꯁ, ꯁꯣꯝꯗꯁꯨ ꯆꯠꯂꯤ ꯈꯥꯒꯤꯒꯤ ꯗ꯭ꯔꯦꯁ꯫ ꯆꯞ ꯆꯞ ꯃꯥꯟꯅꯕ ꯃꯌꯥꯝꯁꯦ ꯍꯦꯟꯆꯟꯅꯁꯤꯜꯂꯒ ꯁꯨꯝ ꯎꯕꯁꯦ ꯑꯩꯁꯦ ꯋꯥꯔꯦ ꯍꯥꯏꯕ꯫ ꯀꯔꯤꯅꯣ ꯈꯪꯗꯦ꯫ ꯄꯨꯟꯁꯤꯁꯦ ꯀꯔꯤꯅꯣ ꯈꯔꯁꯨ ꯑꯦꯟꯇꯔꯇꯦꯟꯃꯦꯟ, ꯈꯔ ꯑꯦꯟꯖꯣꯏꯃꯦꯟ ꯇꯧꯒꯗꯧꯕ ꯅꯠꯇ꯭ꯔꯣ? ꯁꯨꯝ ꯀꯔꯤꯅꯣ ꯐꯥꯒꯤ ꯈꯔ ꯈꯔ ꯇꯧꯁꯦ ꯍꯥꯏꯕꯅꯤꯗ꯫ ꯅꯈꯣꯏ ꯃꯌꯥꯝꯅ ꯑꯩꯉꯣꯟꯗ ꯉꯥꯡꯅꯤꯗ ꯑꯩ ꯈꯪꯉꯤꯕꯅꯤꯅꯦꯀꯣ꯫ ꯒꯥꯡꯃꯩꯁꯦ ꯀꯔꯟ ꯇꯥꯏ ꯁꯤꯅꯦꯕ ꯅꯣꯏꯅ ꯍꯥꯏꯔꯤꯁꯦ꯫ ꯒꯥꯡꯃꯩꯅ ꯀꯔꯟ ꯇꯥꯕꯗꯨꯅ ꯅꯣꯏ ꯈꯔ ꯈꯔ ꯅꯣꯛꯏꯅꯦ ꯁꯤ ꯅꯣꯏ ꯈꯪꯗ꯭ꯔꯤꯌꯦ꯫ ꯑꯣꯏ, ꯈꯔ ꯈꯔ ꯃꯤꯒꯤ ꯄꯨꯟꯁꯤ ꯁꯥꯡꯅꯕ ꯍꯣꯠꯅꯒꯦ ꯍꯥꯏꯗꯤ ꯈꯔ ꯈꯔ ꯅꯣꯛꯑꯣ ꯍꯥꯏꯕꯗꯣ꯫ Laughter is a medicine ꯍꯥꯏꯕꯗꯨ ꯅꯈꯣꯏ ꯀꯥꯎꯔ ꯃꯥꯜꯂꯦꯅꯦ꯫ ꯁꯤꯒꯤ ꯑꯄꯪꯁꯤꯡꯁꯤꯗꯤ ꯀꯔꯤꯅꯣ ꯈꯪꯗꯦ꯫ ꯀꯅꯥꯅꯣꯍꯦ? ꯃꯁꯛ ꯐꯖꯕꯤ ꯀꯔꯤꯅꯣ ꯐꯤꯂꯝ ꯀꯨꯝꯕꯤ ꯃꯥꯜꯂꯦ ꯁꯤꯗꯤ ꯀꯔꯤꯅꯣ? ꯑꯁ, ꯆꯪꯈ꯭ꯔꯦꯍꯦ꯫ ꯀꯔꯤꯅꯣ? ꯀꯔꯤ ꯀꯦꯁ ꯂꯩꯕꯅꯣ? ꯄꯤꯁꯥ, ꯑꯩ ꯑꯁꯤ ꯆꯪꯉꯨꯈꯤꯒꯦꯀꯣ꯫ ꯈꯥ ꯑꯪꯃꯩ, ꯅꯥ ꯑꯪꯁꯤ ꯄꯨꯔꯥ ꯀꯣꯝ ꯍꯩꯅꯤꯍꯦ꯫ ꯃꯌꯥꯝ, ꯀꯔꯤ ꯇꯧꯕꯅꯣ? ꯀꯔꯤ ꯂꯩꯒꯦ? ꯁꯥꯔ, ꯏꯟꯁꯄꯦꯛꯇꯔ ꯂꯩꯈꯤꯕ꯭ꯔꯣ? ꯑꯣ, ꯂꯩꯌꯦ, ꯑꯩꯈꯣꯏ ꯁꯥꯔ ꯇꯦ ꯂꯩꯌꯦ, ꯃꯅꯨꯡꯗ ꯂꯩꯌꯦ꯫ ꯁꯥꯔ꯫ ꯀꯩꯗꯧꯔꯦ, ꯒꯥꯡꯃꯩ? ꯁꯥꯔ, ꯅꯨꯄꯤ ꯂꯩꯁꯥꯕꯤ ꯃꯁꯛ ꯐꯖ ꯐꯖꯕ ꯈꯔ ꯂꯩꯌꯦ, ꯁꯥꯔ꯫ ꯀꯔꯤꯅꯣ, ꯒꯥꯡꯃꯩ, ꯅꯪ ꯍꯥꯏꯗꯨꯕꯣ? ꯁꯣꯔꯤ, ꯁꯥꯔ꯫ ꯅꯨꯄꯤ ꯈꯔ ꯂꯩꯌꯦ, ꯁꯥꯔ꯫ ꯆꯪꯉꯨ ꯂꯥꯎ꯫ ꯑꯩꯈꯣꯏ ꯁꯥꯔꯅ ꯆꯪꯈꯤꯌꯣ ꯍꯥꯏ꯫ ꯂꯥꯛꯈꯤꯌꯣ, ꯂꯥꯛꯈꯤꯌꯣ꯫ ꯁꯣꯝꯗ ꯆꯪꯕꯤꯈꯤꯌꯣ꯫ ꯃꯥꯛꯁꯇꯨꯗꯤ ꯑꯗꯨꯝ ꯎꯞꯄꯤꯌꯨꯀꯣ꯫ ꯀꯔꯤꯅꯣ, ꯃꯁꯛꯇꯤ ꯏꯐ ꯐꯖꯔꯒ ꯄꯨꯂꯤꯁꯇ ꯂꯥꯛꯏꯁꯤꯕꯨ? ꯑꯐ ꯅꯨꯡꯉꯥꯏꯗꯤ ꯑꯣꯏꯔꯝꯗꯧ ꯃꯥꯟꯗꯦꯗ꯫ ꯁꯥꯔ, ꯋꯥꯐꯝ ꯑꯃꯇ꯫ ꯍꯥꯏꯕꯤꯌꯨ, ꯍꯥꯏꯕꯤꯌꯨ꯫ ꯀꯔꯤꯅꯣ? ꯁꯥꯔ, ꯋꯥꯔꯤꯁꯤꯕꯨ꯫ ꯀꯔꯤꯝꯇ ꯆꯤꯡꯅꯕꯤꯒꯅꯨ꯫ ꯀꯔꯤ ꯂꯩꯔꯒꯦ? ꯀꯔꯤ ꯊꯧꯗꯣꯛ ꯊꯣꯛꯑꯦ? ꯅꯠꯇ꯭ꯔꯒ ꯀꯔꯤ ꯇꯥꯟꯅꯕꯤꯅꯤꯡꯕꯅꯣ? ꯍꯥꯏꯔꯣ꯫ ꯁꯥꯔꯗ ꯂꯣꯏꯅꯃꯛ ꯍꯥꯏꯌꯣ꯫ ꯁꯥꯔ, ꯑꯩꯒꯤ ꯃꯤꯡ ꯃꯦꯙꯥ꯫ ꯑꯩ ꯉꯁꯤꯗꯒꯤ ꯃꯇꯝ ꯈꯔꯒꯤ ꯃꯃꯥꯡꯗ ꯐꯦꯁꯕꯨꯛꯀꯤ ꯑꯦꯀꯥꯎꯟꯗ ꯃꯦꯁꯦꯟꯖꯔꯗ ꯑꯥꯔ ꯀꯦ ꯄ꯭ꯔꯤꯇꯝ ꯀꯧꯕ ꯑꯃꯈꯛꯅ ꯐ꯭ꯔꯦꯟ ꯔꯤꯀ꯭ꯋꯦꯁ ꯇꯧꯔꯛꯑꯦ꯫ ꯑꯗꯨ ꯑꯩꯅ ꯑꯦꯛꯁꯦꯞ ꯇꯧꯈꯤ꯫ ꯃꯗꯨꯒꯤ ꯃꯇꯨꯡꯗꯒꯤ ꯃꯍꯥꯛꯅ ꯂꯦꯞꯄ ꯂꯩꯇꯅ ꯃꯦꯁꯦꯖ ꯊꯥꯖꯤꯜꯂꯛꯈꯤ꯫ ꯑꯗꯨꯒ ꯃꯍꯥꯛꯀꯤ ꯑꯥꯏ.ꯗꯤ. ꯑꯗꯨꯅ ꯑꯥꯔ ꯀꯦ ꯄ꯭ꯔꯤꯇꯝ, IPS, ꯑꯗꯨꯒ IPS officer ꯑꯃꯒꯤ ꯃꯍꯥꯛꯀꯤ ꯐꯤꯖꯣꯜ, ꯇ꯭ꯔꯦꯅꯤꯡ ꯇꯧꯕꯒꯤ, ꯑꯗꯨꯒ ꯃꯥ ꯃꯁꯥꯅꯁꯨ ꯏꯅꯧ ꯅꯧꯅ ꯊꯕꯛ ꯑꯁꯤꯗ ꯆꯪꯉꯛꯄꯅꯤ ꯍꯥꯏꯗꯨꯅ ꯃꯍꯥꯛꯅ ꯍꯥꯏ꯫ ꯑꯩ ꯐꯅ ꯀꯨꯏꯅ ꯌꯥꯈꯤꯗꯦ꯫ ꯑꯗꯨꯕꯨ ꯃꯃꯩꯊꯪꯗ ꯃꯍꯥꯛꯀꯤ ꯃꯑꯣꯡ ꯃꯇꯧ ꯑꯗꯨꯗ ꯊꯥꯖꯔꯛꯄꯗꯒꯤ ꯑꯩ ꯋꯥꯐꯝ ꯑꯁꯤꯗ ꯌꯥꯔꯨꯔꯦ꯫ ꯃꯍꯥꯛꯀ ꯈꯪꯅꯔꯨꯔꯦ꯫ ꯑꯩꯗꯤ ꯃꯍꯥꯛꯄꯨ ꯇꯁꯦꯡꯅ ꯊꯥꯖꯔꯨꯔꯦ꯫ ꯃꯍꯥꯛꯀ ꯈꯪꯅꯗ꯭ꯔꯤꯉꯩꯗ ꯑꯩ ꯏꯃꯥꯟꯅꯕꯤꯁꯤꯒꯁꯨ ꯇꯥꯟꯅꯔꯝꯃꯤ꯫ ꯑꯗꯨꯕꯨ ꯃꯍꯥꯛꯀꯤ ꯃꯑꯣꯡ ꯃꯇꯧ ꯑꯗꯨꯗ ꯀꯔꯤꯒꯨꯝꯕ ꯆꯤꯡꯅꯕ ꯑꯃꯠꯇ ꯂꯩꯍꯟꯈꯤꯗꯦ꯫ ꯃꯍꯥꯛꯀꯤ ꯏꯪ ꯇꯞꯄ ꯃꯑꯣꯡ ꯃꯇꯧ, ꯄꯥꯔꯁꯣꯅꯦꯂꯤꯇꯤ, ꯁꯝꯀꯛ, ꯃꯁꯛ ꯃꯇꯧ ꯐꯖꯕ, ꯆꯨꯡ ꯐꯤꯔꯥꯟ ꯆꯥꯕ, ꯃꯗꯨ ꯇꯁꯦꯡꯅꯃꯛꯀꯤ ꯃꯍꯥꯛꯀꯤ ꯃꯑꯣꯡ ꯑꯗꯨꯗ ꯃꯍꯥꯛꯄꯨ IPS officer ꯑꯃ ꯅꯠꯇꯦ ꯍꯥꯏꯕ ꯀꯅꯥꯅꯁꯨ ꯉꯝꯂꯣꯏ꯫ ꯑꯩꯁꯨ ꯊꯥꯖꯔꯨꯔꯦ꯫ ꯑꯗꯨꯕꯨ ꯁꯥꯔ, ꯑꯁꯨꯝꯅ ꯃꯔꯤ ꯂꯩꯅꯔꯛꯂꯒ ꯍꯧꯖꯤꯛꯇꯤ ꯃꯍꯥꯛꯅ ꯑꯩꯕꯨ ꯃꯤꯔꯥꯏꯔꯦ꯫ ꯃꯍꯥꯛꯀꯤ ꯅꯝꯕꯔ ꯆꯠꯍꯟꯈꯤꯗ꯭ꯔꯦ꯫ ꯑꯗꯨꯒ ꯃꯍꯥꯛꯀꯤ ꯐꯦꯁꯕꯨꯛꯀꯤ ꯑꯦꯀꯥꯎꯟꯅꯁꯨ ꯑꯩꯕꯨ ꯕ꯭ꯂꯣꯛ ꯇꯧꯔꯦ꯫ ꯑꯩꯒꯤ ꯄꯥꯎꯈꯨꯝ ꯑꯃꯠꯇ ꯈꯨꯝꯂꯛꯇ꯭ꯔꯦ꯫ ꯃꯥꯒꯤ ꯑꯅꯤꯡꯕ ꯑꯄꯥꯝꯕ ꯊꯨꯡꯂꯕ ꯃꯇꯨꯡꯗ ꯑꯩꯕꯨ ꯃꯤꯔꯥꯏꯔꯦ꯫ ꯑꯩ ꯃꯇꯝ ꯀꯌꯥ ꯉꯥꯏꯕ ꯌꯥꯕ ꯉꯥꯏꯔꯦ꯫ ꯑꯗꯨꯕꯨ ꯁꯥꯔ, ꯑꯩꯒꯤ ꯄꯥꯎꯈꯨꯝ ꯃꯍꯥꯛꯅ ꯑꯃꯠꯇ ꯈꯨꯝꯃꯛꯇ꯭ꯔꯦ꯫ ꯃꯦꯗꯥꯝ, ꯃꯁꯤ ꯈꯕꯔꯗꯁꯨ ꯑꯗꯨꯝ ꯌꯥꯝ ꯇꯠꯇꯅ ꯍꯥꯏꯔꯤꯕ, ꯑꯗꯨꯒ ꯑꯩꯈꯣꯏ ꯁꯤꯗꯁꯨ ꯌꯥꯝꯅ ꯊꯣꯛꯈ꯭ꯔꯕ ꯊꯧꯗꯣꯛꯅꯤ꯫ ꯅꯈꯣꯏꯅ ꯃꯁꯤꯗꯩꯗ, ꯐꯔꯦꯁꯦ, ꯍꯧꯖꯤꯛ ꯅꯈꯣꯏꯗ ꯉꯥꯡꯉꯨꯔꯒ ꯀꯔꯤ ꯇꯧꯅꯤ? ꯑꯗꯣ ꯑꯩ ꯋꯥ ꯍꯥꯏꯒꯦ, ꯀꯔꯤꯝꯇ ꯅꯤꯡꯍꯟꯅꯒꯅꯨ꯫ ꯁꯣꯏꯗꯅ ꯃꯍꯥꯛꯄꯨ ꯐꯥꯅꯕ ꯍꯣꯠꯅꯒꯅꯤ꯫ ꯃꯍꯥꯛꯀꯤ ꯐꯦꯁꯕꯨꯛꯀꯤ ꯑꯥꯏ.ꯗꯤꯗꯨ ꯀꯔꯤꯅꯦ ꯍꯥꯏꯕ? ꯁꯥꯔ, ꯑꯥꯔ.ꯀꯦ. ꯄ꯭ꯔꯤꯇꯝ꯫ ꯑꯥꯔ.ꯀꯦ. ꯄ꯭ꯔꯤꯇꯝ, ꯑꯥꯏ.ꯄꯤ.ꯑꯦꯁ. ꯍꯥꯏꯕꯀꯣ? ꯒꯥꯡꯃꯩ꯫ ꯁꯥꯔ꯫ ꯁꯟꯇꯣꯁꯇꯣ ꯀꯧꯔꯣ꯫ ꯐꯅꯤ, ꯁꯥꯔ꯫ ꯃꯦꯙꯥ, ꯀꯔꯤꯝꯇ ꯈꯜꯂꯨꯔꯅꯨ꯫ ꯍꯧꯖꯤꯛꯇꯤ ꯃꯍꯥꯛꯀꯤ ꯀꯣꯜ ꯂꯥꯛꯑꯒꯁꯨꯅꯦ, ꯅꯪ ꯏꯆꯝ ꯆꯝꯅ ꯋꯥꯔꯤ ꯁꯥꯟꯅꯧ꯫ ꯑꯗꯨ ꯇꯧꯕ, ꯑꯗꯥ ꯇꯧꯕ, ꯑꯩꯈꯣꯏ ꯄꯨꯂꯤꯁꯇ ꯆꯠꯄ ꯈꯣꯠꯄ ꯀꯔꯤꯝꯇ ꯍꯥꯏꯔꯨꯅꯨ꯫ ꯃꯍꯥꯛ ꯆꯦꯟꯈꯤꯕ ꯌꯥꯏ, ꯂꯣꯠꯈꯤꯕ ꯌꯥꯏ꯫ ꯑꯗꯨꯒ ꯇꯨꯃꯤꯟꯅ ꯂꯩꯊꯣꯛ꯫ ꯃꯍꯥꯛꯀꯤ ꯅꯝꯕꯔ, ꯅꯪꯅ ꯁꯤꯖꯤꯟꯅꯔꯝꯕꯁꯤꯡꯗꯣ, ꯑꯗꯨꯒꯤ ꯅꯝꯕꯔꯁꯤꯡꯗꯨꯁꯨ ꯁꯦ, ꯁꯤꯒꯤ ꯆꯦꯁꯤꯗ ꯂꯣꯏ ꯏꯔꯣ꯫ ꯐꯔꯦ, ꯁꯥꯔ꯫ ꯁꯥꯔ, ꯁꯤꯕꯨ ꯈꯕꯔꯗ ꯑꯃꯨꯛ ꯂꯣꯏꯅ ꯐꯣꯡꯉꯛꯀꯗ꯭ꯔꯥ, ꯁꯥꯔ? ꯀꯔꯤꯝꯇ ꯈꯜꯂꯨꯅꯨ꯫ ꯈꯕꯔꯗ ꯌꯥꯎꯔꯕꯁꯨꯅꯦ, ꯅꯪꯅꯤ ꯍꯥꯏꯕ ꯈꯪꯍꯜꯂꯣ꯫ ꯑꯗꯨꯒ ꯀꯦꯁ ꯂꯣꯏꯗ꯭ꯔꯤꯉꯩꯗ ꯈꯕꯔꯗꯁꯨ ꯑꯩꯈꯣꯏꯅ ꯐꯣꯡꯉꯣꯏ꯫ ꯈꯕꯔꯗ ꯐꯣꯡꯉꯤꯕꯁꯤꯗꯤꯅꯦ, ꯑꯩꯈꯣꯏꯅ ꯃꯤꯌꯥꯝꯗ ꯑꯦꯋꯥꯔ ꯇꯧꯔꯤꯕꯅꯤ꯫ ꯃꯔꯝꯗꯤ ꯅꯈꯣꯏꯒꯨꯝꯕ ꯅꯨꯄꯤ ꯃꯆꯥ ꯀꯌꯥ, ꯏꯟꯈꯠꯂꯛꯂꯤꯕ ꯀꯌꯥ, ꯃꯁꯤꯗꯩꯗ ꯁꯤꯒꯨꯝꯕ ꯂꯥꯡꯁꯦ ꯑꯗꯨꯝ ꯊꯨꯗꯨꯅ ꯂꯩꯔꯕꯅꯤ꯫ ꯃꯤ ꯑꯃꯒꯤ ꯃꯆꯠ ꯅꯣꯡꯃꯗ ꯈꯪꯕ ꯍꯧꯅꯗꯦꯅꯦ꯫ ꯑꯗꯨꯒ ꯐꯦꯁꯕꯨꯛꯇ ꯅꯣꯡꯃꯈꯛ ꯊꯦꯡꯅꯔꯒ ꯅꯪꯒꯤ ꯄ꯭ꯔꯣꯐꯥꯏꯜ ꯐꯣꯇꯣ ꯌꯦꯡꯉꯀꯥꯟꯗ ꯅꯪꯉꯣꯟꯗ ꯂꯥꯏꯛ ꯅꯝꯃꯤꯕ, ꯅꯪꯉꯣꯟꯗ ꯀꯃꯦꯟ ꯄꯤꯔꯛꯂꯤꯕ, ꯅꯪꯉꯣꯟꯗ ꯔꯤꯀ꯭ꯋꯦꯁ ꯇꯧꯔꯛꯂꯤꯕ ꯈꯨꯗꯤꯡꯃꯛꯁꯤꯡꯗꯣ ꯃꯥꯒꯤ ꯃꯥꯒꯤ ꯋꯥꯈꯜꯂꯣꯟ ꯑꯃꯃꯝ ꯁꯣꯏꯗꯅ ꯂꯩꯔꯝꯒꯅꯤ꯫ ꯏꯆꯝ ꯆꯝꯅ ꯃꯔꯨꯞ ꯑꯣꯏꯖꯅꯤꯡꯕ, ꯏꯆꯝ ꯆꯝꯅ ꯈꯪꯅꯖꯅꯤꯡꯕ, ꯇꯤꯟꯅꯖꯅꯤꯡꯕ, ꯇꯁꯦꯡꯅ ꯅꯪꯕꯨ ꯇꯨꯀꯠꯆꯕꯗꯒꯤ ꯐ꯭ꯔꯦꯟ ꯔꯤꯀ꯭ꯋꯦꯁ ꯇꯧꯔꯛꯄꯗꯤ ꯑꯣꯏꯔꯣꯏ꯫ ꯁꯥꯔ, ꯑꯝꯇ ꯆꯪꯖꯔꯒꯦ, ꯁꯥꯔ꯫ ꯁꯟꯇꯣꯁꯁꯨ ꯂꯥꯛꯑꯦ, ꯁꯥꯔ꯫ ꯁꯟꯇꯣꯁ, ꯆꯪꯉꯣ꯫ ꯐꯅꯤ, ꯁꯥꯔ꯫ ꯃꯦꯙꯥ, ꯀꯔꯤꯝꯇ ꯈꯜꯂꯨꯅꯨꯁꯦ꯫ ꯅꯪꯒꯤ ꯀꯦꯁꯁꯦ ꯏꯔꯥꯏ ꯂꯥꯏꯅ ꯑꯗꯨꯝ ꯑꯩꯈꯣꯏ ꯍꯦꯟꯗꯜ ꯇꯧꯒꯦ꯫ ꯑꯗꯨꯒ ꯃꯇꯨꯡꯗꯗꯤ ꯃꯁꯤ ꯊꯣꯛꯇꯅꯅꯕꯒꯤꯗꯃꯛ ꯌꯥꯝꯅ ꯍꯩꯁꯤꯡꯅ ꯆꯠꯂꯨ꯫ ꯑꯩꯅ ꯇꯉꯥꯏ ꯐꯗꯅ ꯅꯪꯕꯨ ꯀꯧꯔꯛꯄ ꯃꯇꯝꯗ ꯃꯐꯝ ꯑꯁꯤꯗ ꯂꯥꯛꯄ ꯌꯥꯅꯤꯀꯣ? ꯁꯥꯔ, ꯑꯩ ꯁꯣꯏꯗꯅ ꯂꯥꯛꯆꯒꯦ, ꯁꯥꯔ꯫ ꯐꯔꯦ꯫ ꯑꯩꯈꯣꯏ ꯑꯊꯨꯕ ꯃꯇꯝꯗ ꯊꯤꯒꯠꯂꯛꯀꯦ꯫ ꯁꯣꯏꯗꯅꯃꯛꯀꯤ ꯃꯍꯥꯛ ꯑꯩꯈꯣꯏꯒꯤ ꯈꯨꯠꯇ ꯇꯥꯒꯅꯤ꯫ ꯁꯥꯔ, ꯑꯗꯨꯗꯤ ꯑꯩꯈꯣꯏ ꯑꯃꯨꯛ ꯆꯠꯆꯔꯨꯈꯤꯒꯦ, ꯁꯥꯔ꯫ ꯆꯠꯂꯣ, ꯆꯠꯂꯣ꯫ ꯅꯈꯣꯏꯕꯨ ꯌꯥꯝꯅ ꯊꯥꯒꯠꯂꯤ꯫ ꯑꯁꯤꯒꯨꯝꯕ ꯊꯧꯗꯣꯛ ꯑꯃ ꯊꯣꯛꯄ ꯃꯇꯝꯗ ꯃꯐꯝ ꯃꯇꯝ ꯆꯥꯅ ꯄꯨꯂꯤꯁꯇ ꯀꯝꯄ꯭ꯂꯦꯟ ꯇꯧꯗꯨꯅ ꯑꯆꯨꯝꯕꯒꯤꯗꯃꯛ ꯂꯥꯛꯂꯤꯕꯁꯦ ꯅꯈꯣꯏꯕꯨ ꯊꯥꯒꯠꯂꯤ꯫ ꯀꯔꯤꯝꯇ ꯈꯜꯂꯨꯔꯅꯨ ꯃꯦꯙꯥ, ꯑꯩ ꯁꯣꯏꯗꯅ ꯅꯪꯒꯤ ꯅꯤꯡꯕꯁꯦ ꯊꯨꯡꯅꯕ ꯍꯣꯠꯅꯒꯅꯤ꯫ ꯐꯒꯅꯤ ꯁꯥꯔ, ꯑꯗꯨꯗꯤ ꯑꯩꯈꯣꯏ ꯌꯧꯖꯔꯨꯈꯤꯒꯦ꯫ ꯐꯔꯦ, ꯐꯔꯦ, ꯆꯠꯂꯣ꯫ ꯁꯟꯇꯣꯁ, ꯁꯤꯒꯤ ꯅꯝꯕꯔꯁꯤ ꯂꯣꯀꯦꯁꯟ ꯌꯦꯡꯉꯨ, ꯁꯤꯖꯤꯟꯅꯔꯤꯕ꯭ꯔꯥ ꯁꯤꯖꯤꯟꯅꯗ꯭ꯔꯤꯕ꯭ꯔꯥ? ꯑꯗꯨꯒ ꯁꯤꯒꯤ ꯐꯦꯁꯕꯨꯛ ꯄꯦꯖꯁꯦ, ꯁꯤꯒꯤ IP address ꯌꯦꯡꯉꯣ, ꯀꯗꯥꯏꯗꯒꯤ ꯁꯦꯝꯕꯅꯣ, ꯀꯃꯥꯏꯅ ꯇꯧꯕꯅꯣ ꯍꯥꯏꯗꯣ ꯅꯪꯅ ꯍꯦꯟꯅ ꯈꯪꯒꯅꯤ, ꯅꯪꯒꯤ ꯁꯥꯏꯕꯔꯒꯤ ꯁꯦꯛꯁꯟꯅꯤꯅ꯫ ꯐꯅꯤ ꯁꯥꯔ, ꯑꯩ ꯁꯣꯏꯗꯅ ꯇꯧꯖꯒꯦ ꯁꯥꯔ꯫ ꯑꯁ, ꯅꯨꯡꯉꯥꯏꯇꯦꯗ꯫ ꯃꯁꯥꯅ ꯃꯔꯣꯜ ꯑꯃ ꯐꯖꯩꯕ꯫ ꯀꯔꯤꯅꯣ, ꯑꯩꯗꯤ ꯉꯁꯥꯏꯅ ꯐꯥꯠ ꯎꯕꯗ ꯃꯅꯤꯄꯨꯔꯤ ꯐꯤꯂꯝꯒꯤ ꯍꯦꯔꯣꯏꯟꯒꯤꯗꯨ ꯃꯥꯜꯂꯨꯔꯕꯅꯤꯅꯦ ꯑꯩꯅ꯫ ꯃꯅꯨꯡꯗ ꯆꯪꯕꯁꯤꯗꯗꯤ ꯀꯔꯤꯅꯣ ꯃꯈꯣꯏꯒꯤꯁꯤꯗꯤ? ꯁꯤꯗꯤ ꯄꯨꯔꯥ ꯀꯨꯟꯇꯤꯒꯤ ꯋꯥꯔꯤ ꯑꯣꯏꯔꯝꯃꯦꯅꯦ ꯁꯤꯗꯤ꯫ ꯑꯁ, ꯒ꯭ꯌꯥꯟ ꯇꯥꯎ, ꯒ꯭ꯌꯥꯟ ꯇꯥꯎ ꯍꯥꯏꯕꯗꯤ ꯌꯥꯗꯦ꯫ ꯑꯩꯈꯣꯏꯒꯤ ꯏꯆꯟ ꯏꯆꯦꯁꯤꯡꯁꯤꯅ ꯀꯔꯤꯅꯣ ꯈꯪꯗꯦ꯫ ꯑꯗꯨꯝ ꯅꯍꯥꯟꯋꯥꯏꯗꯒꯤ ꯃꯍꯥꯚꯥꯔꯠꯇ ꯀꯨꯟꯇꯤꯒꯤ ꯋꯥꯔꯤ ꯌꯥꯎꯔꯕꯗꯨ ꯑꯗꯨꯝ ꯀꯨꯟꯇꯤꯒꯤ ꯋꯥꯔꯤ ꯇꯥꯔ ꯇꯥꯔ ꯃꯣꯏꯅ ꯀꯨꯟꯇꯤꯒꯤ ꯃꯇꯧ ꯇꯝꯕꯁꯤꯕꯨ ꯀꯔꯤꯅꯣ ꯈꯪꯗꯦꯗ꯫ ꯑꯁꯤꯕꯨ ꯀꯔꯤꯅꯣꯕ? ꯃꯣꯏꯅ ꯑꯁꯨꯛ ꯌꯥꯝꯅ ꯄꯪꯕꯁꯤꯕꯣ? ꯃꯈꯣꯏꯅ IPS ꯌꯥꯝꯅ ꯄꯥꯝꯃꯤꯁꯤ ꯀꯩꯅꯣꯕ? ꯁꯤ ꯒ꯭ꯌꯥꯟ ꯃꯦꯟ ꯇꯥꯗꯦ꯫ IPS, IPS, IPS ꯅꯠꯇꯕ ꯑꯩꯈꯣꯏꯁꯨ ꯀꯔꯤꯅꯣꯅꯦ? ꯑꯩꯈꯣꯏꯁꯨ ꯃꯤꯅꯤꯅꯦ꯫ ꯀꯔꯤꯅꯣ ꯈꯪꯗꯦ꯫ ꯑꯩꯒꯤ ꯃꯤꯡꯁꯤꯁꯨ ꯒꯥꯡꯃꯩ IPS ꯍꯥꯏꯁꯤꯔꯥ ꯈꯪꯗꯦꯗ꯫ ꯑꯁ, ꯇꯜꯂꯦꯗ꯫ ꯑꯃꯨꯛ ꯐꯥꯔꯒ ꯐꯨꯕꯗꯨꯗꯤ ꯑꯗꯨꯒꯤ ꯈꯨꯐꯨꯗꯣ꯫ ꯀꯔꯤꯅꯣ ꯒꯥꯡꯃꯩ ꯅꯪꯅ ꯇꯧꯔꯤꯗꯨꯕꯣ? ꯀꯩꯁꯨ ꯇꯧꯗꯦꯗ, ꯁꯥꯔ꯫ ꯑꯩꯈꯣꯏꯒꯤ ꯍꯧꯖꯤꯛꯀꯥꯟꯒꯤ ꯆꯅꯨꯔꯥꯁꯤꯡꯁꯦ ꯀꯨꯟꯇꯤꯒꯤ ꯋꯥꯔꯤꯗꯣ ꯃꯈꯣꯏꯒꯤ ꯅꯍꯥꯟꯅ ꯇꯥꯔꯕꯅꯦꯕ꯫ ꯑꯗꯣ ꯀꯨꯟꯇꯤꯒꯤ ꯃꯑꯣꯡꯁꯦ ꯃꯣꯏꯅ ꯑꯗꯨꯝ ꯇꯧꯕꯁꯤꯕꯨ ꯀꯔꯤꯅꯣ? ꯃꯁꯥꯅ ꯃꯁꯥꯅ ꯑꯗꯨꯝ ꯑꯍꯜ ꯂꯃꯟꯁꯤꯡꯅ ꯍꯥꯏꯕ ꯋꯥꯍꯩꯁꯤꯡꯗꯨ ꯈꯔ ꯈꯔ ꯇꯥꯔꯒ ꯏꯜꯂꯗꯤ ꯐꯗꯧꯕ꯫ ꯃꯈꯣꯏꯅ ꯄꯥꯝꯈꯤꯕꯁꯤꯅ ꯄꯥꯝꯈꯤꯕꯁꯤꯅ ꯃꯈꯣꯏ ꯈꯪꯗ꯭ꯔꯤꯌꯦ꯫ ꯃꯈꯣꯏꯅ ꯀꯦꯔꯤꯁꯤꯡꯁꯤꯁꯨ ꯅꯨꯄꯥꯁꯤꯡꯅ ꯌꯦꯡꯅꯕꯅꯦ ꯍꯥꯏꯕꯁꯨ ꯈꯪꯗ꯭ꯔꯤꯌꯦ꯫ ꯃꯈꯣꯏꯅ ꯐꯖ ꯐꯖꯅ ꯀꯦꯔꯗꯤ ꯅꯨꯄꯥꯁꯤꯡꯗꯨ ꯄꯨꯡꯉꯥꯎ ꯉꯥꯎ ꯇꯥꯕ, ꯄꯨꯡꯉꯥꯎ ꯉꯥꯎ ꯇꯥꯔꯗꯤ ꯑꯗꯨꯝ ꯑꯦꯇꯦꯛ ꯇꯧꯔꯛꯄ ꯇꯥꯕ, ꯑꯦꯇꯦꯛ ꯇꯧꯔꯗꯤ ꯑꯗꯨꯝ ꯂꯥꯡꯗ ꯊꯨ ꯇꯥꯕ꯫ ꯀꯔꯤꯅꯣ ꯈꯪꯗꯦ꯫ ꯀꯔꯤꯅꯣ? ꯀꯔꯤꯁꯨꯅꯦ, ꯃꯁꯛ ꯊꯤꯕ ꯅꯨꯄꯤꯗꯗꯤ ꯑꯁꯤꯒꯨꯝꯕ ꯊꯧꯗꯣꯛꯁꯦ ꯁꯨꯡꯊꯣꯛ ꯊꯣꯛꯇꯕꯅꯤ꯫ ꯃꯁꯛ ꯐꯖ ꯐꯖꯕꯗ ꯑꯗꯨꯝ ꯊꯣꯛꯄꯅꯦꯕ ꯑꯁꯤꯒꯨꯝꯕꯁꯦ꯫ ꯑꯁ, ꯇꯧꯔꯤꯁꯤ ꯌꯦꯡꯉꯨꯅꯦ, ꯃꯥꯅ ꯁꯤꯗ ꯊꯣꯡꯖꯤꯟꯁꯤꯗ ꯂꯦꯞꯄ ꯇꯧꯔꯤꯁꯤ ꯌꯦꯡꯉꯨ꯫ ꯁꯣꯔꯤ ꯁꯥꯔ, ꯃꯈꯣꯏꯒꯤ ꯃꯑꯣꯡ ꯃꯇꯧꯗꯣ ꯅꯨꯡꯉꯥꯏꯇꯕꯒꯤꯅꯤꯗ ꯁꯥꯔ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯐꯨꯊꯅꯕ꯫ ꯀꯟꯕꯤꯅꯕ꯫ ꯍꯧꯖꯤꯛ ꯇꯥꯕꯤꯈ꯭ꯔꯦ ꯏꯟꯁꯄꯦꯛꯇꯔ ꯇꯌꯥꯏ ꯊꯧꯔꯝ ꯑꯁꯤꯒꯤ ꯍꯟꯖꯤꯟꯕ 201ꯁꯨꯕ ꯇꯥꯡꯀꯛ꯫ ꯃꯈꯜ ꯃꯊꯦꯜꯒꯤ ꯊꯧꯔꯝ ꯀꯌꯥ ꯁꯟꯗꯣꯛꯇꯨꯅ ꯇꯥꯍꯟꯖꯔꯤꯕ ꯑꯁꯤ ꯃꯦꯒꯥꯍꯔꯠꯁ 91.2ꯗ ꯁꯟꯗꯣꯛꯆꯔꯤꯕ ꯗꯥꯏꯃꯟ ꯔꯦꯗꯤꯑꯣ ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡꯅꯤ ꯑꯗꯣꯝꯅ ꯍꯧꯖꯤꯛ ꯇꯥꯕꯤꯔꯤꯕ ꯑꯁꯤ꯫ ꯀꯣꯔꯣꯅꯥꯗꯒꯤ ꯉꯥꯛꯊꯣꯛꯅꯕ ꯍꯧꯖꯤꯛ ꯐꯥꯎꯕꯒꯤ ꯈ꯭ꯋꯥꯏꯗꯒꯤ ꯐꯕ ꯄꯥꯝꯕꯩ ꯑꯃ ꯍꯥꯏꯔꯒꯗꯤ ꯚꯦꯛꯁꯤꯅꯦꯁꯟ, ꯍꯥꯏꯕꯗꯤ ꯀꯣꯔꯣꯅꯥꯒꯤ ꯇꯤꯀꯥ ꯊꯥꯗꯣꯛꯄꯤꯕ꯫ ꯑꯗꯣꯝ ꯑꯗꯣꯝꯅ ꯈ꯭ꯋꯥꯏꯗꯒꯤ ꯅꯛꯄ ꯚꯦꯛꯁꯤꯅꯦꯁꯟ ꯁꯦꯟꯇꯔ ꯍꯥꯡꯂꯤꯕ ꯃꯐꯝ ꯅꯠꯇ꯭ꯔꯒ ꯍꯣꯁꯄꯤꯇꯥꯜꯁꯤꯡꯗ ꯈꯨꯗꯣꯡꯆꯥꯕꯁꯤ ꯂꯧꯕꯤꯌꯨ꯫ ꯇꯝꯊꯤꯔꯕ ꯀꯣꯔꯣꯅꯥꯕꯨ ꯃꯥꯏꯊꯤꯕ ꯄꯤꯒꯦ ꯍꯥꯏꯔꯕꯗꯤ ꯚꯦꯛꯁꯤꯅꯦꯁꯟ ꯁꯨꯡꯁꯣꯏ ꯁꯣꯏꯗꯅ ꯀꯥꯞꯊꯣꯛꯄꯤꯒꯗꯕꯅꯤ꯫ ꯀꯔꯤꯒꯨꯝꯕ ꯑꯗꯣꯝꯒꯤ ꯆꯍꯤꯅ 18 ꯑꯃꯗꯤ 18ꯒꯤ ꯃꯊꯛ ꯑꯣꯏꯕ ꯇꯥꯔꯕꯗꯤ, ꯑꯥꯔꯣꯒ꯭ꯌ ꯁꯦꯇꯨ ꯑꯦꯞ ꯅꯠꯇ꯭ꯔꯒ ꯀꯣꯋꯤꯟ ꯄꯣꯔꯇꯦꯜ ꯅꯠꯇ꯭ꯔꯒ ꯑꯦꯞ ꯁꯤꯖꯤꯟꯅꯕꯤꯗꯨꯅ ꯃꯁꯤꯒꯤ ꯃꯇꯦꯡꯗꯒꯤ ꯑꯗꯣꯝ ꯑꯃꯗꯤ ꯑꯗꯣꯝꯒꯤ ꯏꯃꯨꯡ ꯃꯅꯨꯡ ꯔꯦꯖꯤꯁꯇ꯭ꯔꯦꯁꯟ ꯇꯧꯕꯤꯌꯨ꯫ ꯂꯣꯏꯅꯅ ꯀꯣꯚꯤꯗ ꯂꯥꯏꯅꯥꯗꯒꯤ ꯉꯥꯛꯊꯣꯛꯅꯅꯕ ꯈ꯭ꯋꯥꯏꯗꯒꯤ ꯐꯔꯕ ꯎꯄꯥꯏ ꯑꯁꯤ ꯁꯤꯖꯤꯟꯅꯕꯤꯌꯨ꯫ ꯈꯪꯍꯟꯖꯔꯤꯕ ꯌꯨꯅꯤꯁꯦꯐ ꯏꯟꯗꯤꯌꯥ ꯑꯃꯗꯤ ꯀꯝꯃ꯭ꯌꯨꯅꯤꯇꯤ ꯔꯦꯗꯤꯑꯣ ꯑꯦꯁꯣꯁꯤꯌꯦꯁꯟ, ꯂꯣꯏꯅꯅ 91.2 ꯗꯥꯏꯃꯟ ꯔꯦꯗꯤꯑꯣ ꯆꯦꯅꯦꯜ, ꯃꯅꯤꯄꯨꯔ, ꯊꯧꯕꯥꯜ ꯗꯤꯁꯇ꯭ꯔꯤꯛ, ꯈꯣꯡꯖꯣꯝ꯫ SSS smart security ꯁꯔꯚꯤꯁꯀꯤ ꯑꯍꯥꯡꯕ ꯐꯝ ꯈꯔ ꯀꯧꯖꯔꯤ꯫ ꯑꯍꯥꯟꯕꯗ ꯇ꯭ꯔꯦꯅꯤꯡ ꯏꯟꯁꯇ꯭ꯔꯛꯇꯔ, ꯄꯣꯁ ꯃꯁꯤꯡ ꯑꯅꯤ, ꯀ꯭ꯋꯥꯂꯤꯐꯤꯀꯦꯁꯟ ꯑꯦꯛꯁ ꯁꯔꯚꯤꯁꯃꯦꯟ, ꯊꯥꯒꯤ ꯇꯣꯂꯣꯞ 8,000ꯗꯒꯤꯅ 20,000 ꯐꯥꯎꯕ꯫ ꯑꯅꯤꯁꯨꯕꯗ ꯁꯦꯀ꯭ꯌꯨꯔꯤꯇꯤ ꯁꯨꯄꯔꯚꯥꯏꯖꯔ, ꯄꯣꯁ ꯃꯁꯤꯡ 22, ꯀ꯭ꯋꯥꯂꯤꯐꯤꯀꯦꯁꯟ ꯑꯦꯛꯁ ꯁꯔꯚꯤꯁꯃꯦꯟ, ꯊꯥꯒꯤ ꯇꯣꯂꯣꯞ 8,000ꯗꯒꯤꯅ 18,000 ꯐꯥꯎꯕ꯫ ꯑꯍꯨꯝꯁꯨꯕꯗ security guard male and female, post ꯃꯁꯤꯡ 91, ꯀ꯭ꯋꯥꯂꯤꯐꯤꯀꯦꯁꯟ ꯀ꯭ꯂꯥꯁ 8 ꯑꯦꯟ ꯑꯕꯚ, ꯊꯥꯒꯤ ꯇꯣꯂꯣꯞ 6,000ꯗꯒꯤꯅ 15 ꯐꯥꯎꯕ꯫ ꯃꯔꯤꯁꯨꯕꯗ helper male and female inside outside Manipur, post ꯃꯁꯤꯡ 77, ꯀ꯭ꯋꯥꯂꯤꯐꯤꯀꯦꯁꯟ ꯅꯤꯜ, ꯊꯥꯒꯤ ꯇꯣꯂꯣꯞ 11,000ꯗꯒꯤꯅ 16 ꯐꯥꯎꯕ꯫ ꯃꯉꯥꯁꯨꯕꯗ ꯒꯟꯃꯦꯟ ꯑꯥꯔꯝ ꯒꯥꯔꯗ, ꯄꯣꯁ ꯃꯁꯤꯡ ꯅꯤꯄꯥꯟ, ꯀ꯭ꯋꯥꯂꯤꯐꯤꯀꯦꯁꯟ ꯀ꯭ꯂꯥꯁ 8 ꯑꯦꯟ ꯑꯕꯚ, ꯊꯥꯒꯤ ꯇꯣꯂꯣꯞ 10,000ꯗꯒꯤꯅ 22 ꯐꯥꯎꯕ꯫ ꯇꯔꯨꯛꯁꯨꯕꯗ ꯀꯨꯛ ꯆꯧꯀꯤꯗꯥꯔ, ꯄꯣꯁ ꯃꯁꯤꯡ 16, ꯀ꯭ꯋꯥꯂꯤꯐꯤꯀꯦꯁꯟ ꯀ꯭ꯂꯥꯁ 8 ꯑꯦꯟ ꯑꯕꯚ, ꯊꯥꯒꯤ ꯇꯣꯂꯣꯞ 7,000ꯗꯒꯤꯅ 16 ꯐꯥꯎꯕ꯫ ꯇꯔꯦꯠꯁꯨꯕꯗ ꯑꯦꯖꯦꯟꯠꯁ ꯍꯣꯜ ꯃꯅꯤꯄꯨꯔ, ꯄꯣꯁ ꯃꯁꯤꯡ 60, ꯀ꯭ꯋꯥꯂꯤꯐꯤꯀꯦꯁꯟ ꯀ꯭ꯂꯥꯁ 10 ꯑꯦꯟ ꯑꯕꯚ, ꯊꯥꯒꯤ ꯇꯣꯂꯣꯞ ꯅꯦꯒꯣꯁꯤꯌꯦꯕꯜ꯫ ꯅꯤꯄꯥꯟꯁꯨꯕꯗ ꯗ꯭ꯔꯥꯏꯚꯔ, ꯄꯣꯁ ꯃꯁꯤꯡ 12, ꯀ꯭ꯋꯥꯂꯤꯐꯤꯀꯦꯁꯟ ꯅꯤꯜ, ꯊꯥꯒꯤ ꯇꯣꯂꯣꯞ 7,000ꯗꯒꯤꯅ 20,000 ꯐꯥꯎꯕ꯫ ꯃꯥꯄꯟꯁꯨꯕꯗ ꯀꯝꯄ꯭ꯌꯨꯇꯔ ꯑꯣꯄꯔꯦꯇꯔ, ꯄꯣꯁ ꯃꯁꯤꯡ ꯑꯅꯤ, ꯀ꯭ꯋꯥꯂꯤꯐꯤꯀꯦꯁꯟ BCA equivalent, ꯊꯥꯒꯤ ꯇꯣꯂꯣꯞ ꯅꯦꯒꯣꯁꯤꯌꯦꯕꯜ꯫ 10ꯁꯨꯕ ꯑꯔꯣꯏꯕꯗ ꯑꯦꯀꯥꯎꯟꯇꯦꯟꯠ, ꯄꯣꯁ ꯃꯁꯤꯡ ꯑꯅꯤ, ꯀ꯭ꯋꯥꯂꯤꯐꯤꯀꯦꯁꯟ BCom equivalent, ꯊꯥꯒꯤ ꯇꯣꯂꯣꯞ negotiable. Facility EPF plus bonus plus health insurance. Form available at office hour 10 AM to 4 PM. Date of ꯏꯟꯇꯔꯚ꯭ꯌꯨꯅ ꯂꯥꯛꯂꯤꯕ ꯇꯥꯡ 7 ꯊꯥ 10 ꯏꯪ 2021꯫ ꯐꯣꯔꯝ ꯄꯤꯁꯤꯟꯕꯒꯤ ꯂꯥꯁ ꯗꯦꯠ ꯇꯥꯡ 6 ꯊꯥ 10 ꯏꯪ 2021꯫ ꯍꯦꯗ ꯑꯣꯐꯤꯁ, ꯇꯦꯔꯥ ꯕꯖꯥꯔ, ꯏꯝꯐꯥꯜ, 6009428552 ꯅꯠꯇ꯭ꯔꯒꯅ 8837351839꯫ ꯕ꯭ꯔꯥꯟꯆ ꯑꯣꯐꯤꯁ, ꯑꯊꯣꯛꯄꯝ ꯈꯨꯅꯧ, ꯑꯣꯄꯣꯖꯤꯠ ꯗꯤꯁꯇ꯭ꯔꯤꯛ ꯍꯣꯁꯄꯤꯇꯥꯜ, ꯈꯥꯉꯕꯣꯛ, 6009224539 ꯅꯠꯇ꯭ꯔꯒꯅ 9862924454꯫ Required documents: Aadhaar card, voter card, two passport photos and qualification certificate. ꯈꯪꯍꯟꯖꯔꯤꯕ managing director, smart security service, SSS, ꯇꯦꯔꯥ ꯕꯖꯥꯔ, ꯏꯝꯐꯥꯜ꯫ ꯈꯨꯗꯣꯡꯆꯥꯕ ꯂꯧꯕꯤꯌꯨ, ꯈꯨꯗꯣꯡꯆꯥꯕ ꯂꯧꯕꯤꯌꯨ꯫ ꯕꯤꯖꯤꯅꯦꯁ ꯂꯣꯟꯒꯤ ꯈꯨꯗꯣꯡꯆꯥꯕ ꯂꯧꯕꯤꯕ ꯌꯥꯒꯅꯤ꯫ ꯂꯣꯟꯒꯤ ꯑꯦꯃꯥꯎꯟ 50,000ꯗꯒꯤꯅ ꯂꯥꯈ 2 ꯐꯥꯎꯕꯒꯤ ꯃꯅꯨꯡꯗ ꯂꯧꯕꯤꯌꯨ꯫ ꯏꯟꯇꯔꯦꯁꯀꯤ ꯔꯦꯠ 1.5 ꯄꯔ ꯃꯟꯊ꯫ ꯑꯃꯗꯤ ꯊꯥꯒꯤ ꯁꯤꯡꯕꯤꯒꯗꯕꯅꯤ꯫ ꯕꯤꯖꯤꯅꯦꯁ ꯂꯣꯟ ꯂꯧꯕ ꯃꯇꯝꯗ ꯑꯥꯙꯥꯔ ꯀꯥꯔꯗ, ꯄꯥꯟ ꯀꯥꯔꯗ ꯑꯃꯗꯤ ꯕꯦꯡꯛ ꯗꯤꯇꯦꯜꯁ, ꯂꯣꯏꯅꯅ ꯄꯥꯁꯕꯨꯛ ꯀꯣꯄꯤ ꯈꯛꯇꯅ ꯂꯧꯕ ꯑꯗꯨꯃꯛ ꯌꯥꯒꯅꯤ꯫ ꯉꯁꯤ ꯉꯁꯤꯃꯛ ꯁꯒꯣꯜꯕꯟ ꯊꯥꯡꯖꯝ ꯂꯩꯔꯛꯇ ꯂꯩꯔꯤꯕ ꯇ꯭ꯔꯨ ꯐꯥꯏꯅꯥꯟꯁꯇ ꯂꯦꯡꯁꯤꯟꯕꯤꯔꯛꯎ ꯅꯠꯇ꯭ꯔꯒ 6009848710 ꯍꯥꯏꯔꯤꯕ ꯅꯝꯕꯔꯁꯤꯗ ꯀꯣꯜ ꯇꯧꯕꯤꯌꯨ꯫ ꯂꯣꯏꯅ ꯂꯣꯏꯅꯅ ꯕꯤꯖꯤꯅꯦꯁ ꯂꯣꯟ ꯂꯧꯕꯗ ꯁꯦꯀ꯭ꯌꯨꯔꯤꯇꯤ ꯗꯤꯄꯣꯖꯤꯠ ꯑꯃꯗꯤ ꯒꯔꯦꯟꯇꯔ ꯂꯧꯖꯗꯦ꯫ ꯉꯁꯤ ꯉꯁꯤꯃꯛ ꯂꯦꯡꯁꯤꯟꯕꯤꯔꯛꯎ, ꯇ꯭ꯔꯨ ꯐꯥꯏꯅꯥꯟꯁ, ꯁꯒꯣꯜꯕꯟ ꯊꯥꯡꯖꯝ ꯂꯩꯔꯛ꯫ ꯍꯣ ꯇꯥꯗ, ꯇꯥꯏꯁꯛ꯫ ꯑꯩ, ꯕꯦꯝꯃ꯫ ꯇꯥꯗ, ꯀꯔꯤꯅꯣ ꯐꯧ ꯄꯥꯝꯕꯤꯁꯤꯡꯗꯨꯗ ꯁꯦꯠ ꯐꯥꯛꯇꯅ ꯑꯗꯨꯛ ꯃꯨꯟꯅ ꯌꯦꯡꯕꯤꯔꯤꯗꯨꯕꯣ? ꯑꯦ, ꯏꯕꯦꯝꯃ, ꯌꯨꯝꯊꯪꯅꯕꯗ ꯀꯣꯔꯣꯅꯥꯅ ꯅꯥꯕ ꯌꯥꯎꯁꯤꯜꯂꯛꯇꯅ ꯌꯨꯝꯗꯒꯤ ꯊꯣꯛꯄ ꯌꯥꯗ꯭ꯔꯤꯉꯩꯗꯅ ꯍꯦ, ꯇꯥꯗ꯫ ꯐꯧ ꯄꯥꯝꯕꯤꯁꯤꯡꯁꯤꯗ ꯋꯥꯍꯤꯛ ꯋꯥꯏꯀꯨꯞ ꯃꯥꯟꯕꯤ ꯄꯥꯛꯇꯛꯅꯅ ꯇꯥꯁꯤꯜꯂꯝꯃꯦ꯫ ꯑꯗꯨꯒꯤ ꯌꯦꯡꯉꯤꯕꯅꯤꯅꯦ꯫ ꯑꯗꯨꯒꯤꯗꯃꯛꯇꯗꯤꯅꯦ ꯀꯔꯤꯝꯇ ꯋꯥꯕꯤꯔꯨꯅꯨ꯫ ꯍꯥ꯫ ꯃꯃꯤꯡ ꯂꯩꯔꯕ ꯖꯄꯥꯟꯒꯤ ꯅꯤꯆꯤꯅꯣ ꯀꯝꯄꯅꯤꯅ ꯄꯨꯊꯣꯛꯄ ꯌꯨꯅꯤ ꯋꯥꯟ ꯁꯤꯖꯤꯟꯅꯕꯤꯌꯨ꯫ ꯑꯣ꯫ ꯌꯨꯅꯤ ꯋꯥꯟ ꯁꯤꯖꯤꯟꯅꯕꯅ ꯋꯥꯏꯀꯨꯞ ꯃꯥꯟꯕꯤ, ꯇꯤꯟꯀꯨꯞ, ꯋꯥꯍꯤꯛ, ꯄꯥꯝꯕꯤꯒꯤ ꯃꯍꯤ ꯆꯨꯞꯊꯣꯛꯇꯨꯅ ꯃꯥꯡꯍꯟꯕ ꯉꯝꯕ ꯇꯤꯟꯅꯥ ꯂꯥꯏꯅꯥ ꯀꯌꯥꯗꯒꯤ ꯏꯔꯥꯏ ꯂꯥꯏꯅ ꯉꯥꯛꯊꯣꯛꯄ ꯉꯝꯕꯇ ꯅꯠꯇꯅꯅꯦ ꯇꯥꯏꯁꯛ, ꯄꯣꯠꯊꯣꯛ ꯍꯦꯟꯅ ꯄꯨꯊꯣꯛꯄꯁꯨ ꯉꯝꯒꯗꯧꯔꯤꯕꯅꯤ꯫ ꯌꯨꯅꯤ ꯋꯥꯟ ꯍꯥꯏꯔꯤꯕ ꯍꯤꯗꯥꯛꯁꯤꯕꯨ ꯂꯥꯏꯅꯥ ꯇꯤꯟꯅꯥ ꯐꯍꯟꯕ ꯈꯛ ꯅꯠꯇꯅ ꯂꯧꯐꯝꯁꯨ ꯐꯕ ꯍꯦꯟꯒꯠꯍꯟꯕ꯭ꯔꯅꯦ ꯏꯕꯦꯝꯃ? ꯍꯦꯟꯒꯠꯍꯟꯗꯣꯏꯅꯦ ꯇꯥꯏꯁꯛ꯫ ꯅꯤꯆꯤꯅꯣ ꯖꯄꯥꯟꯒꯤ ꯄ꯭ꯔꯗꯛꯁꯤꯡ ꯁꯤꯖꯤꯟꯅꯕꯅꯅꯦ ꯇꯥꯏꯁꯛ, ꯂꯧꯐꯝ ꯐꯕ ꯍꯦꯟꯒꯠꯍꯟꯗꯨꯅ ꯄꯣꯠꯊꯣꯛ ꯌꯥꯝꯅ ꯍꯦꯟꯒꯠꯍꯜꯂꯤꯕꯅꯦ꯫ ꯅꯤꯆꯤꯅꯣ ꯖꯄꯥꯟꯒꯤ ꯄꯣꯠꯊꯣꯛꯁꯤꯡꯁꯦ ꯐꯧꯗ ꯈꯛ ꯅꯠꯇꯅꯅꯦ ꯇꯥꯏꯁꯛ, ꯌꯦꯟꯁꯥꯡ ꯅꯥꯄꯤ, ꯃꯅꯥ ꯃꯁꯤꯡꯅꯆꯤꯡꯕꯗ ꯁꯤꯖꯤꯟꯅꯕꯁꯨ ꯌꯥꯝꯅ ꯐꯩ, ꯑꯀꯥꯏꯕ ꯂꯩꯇꯦ ꯇꯥꯏꯁꯛ꯫ ꯑꯣ꯫ ꯅꯤꯆꯤꯅꯣ ꯖꯄꯥꯟꯒꯤ ꯑꯇꯩ ꯄ꯭ꯔꯗꯛꯁꯤꯡꯗꯤꯅꯦ, ꯀꯇꯅꯥ, ꯇꯥꯏꯆꯤ, ꯁꯥꯟ ꯑꯁꯤꯅꯆꯤꯡꯕꯅꯤ꯫ ꯑꯣ꯫ ꯐꯪꯐꯝ: OS Agrotech, ꯈꯨꯔꯥꯏ ꯂꯝꯂꯣꯡ ꯊꯣꯡꯈꯣꯡ, ꯄꯨꯊꯤꯕ ꯂꯩꯀꯥꯏ, ꯄꯥꯡꯒꯩ ꯔꯣꯗ, ꯑꯣꯏꯅꯥꯝ ꯑꯦꯒ꯭ꯔꯣ, ꯑꯣꯏꯅꯥꯝ ꯕꯖꯥꯔ, ꯕꯤꯁꯅꯨꯄꯨꯔ ꯗꯤꯁꯇ꯭ꯔꯤꯛ ꯑꯃꯗꯤ ꯑꯗꯣꯝꯒꯤ ꯃꯅꯥꯛ ꯅꯛꯄ ꯇꯤꯜꯍꯥꯠ ꯍꯤꯗꯥꯛ ꯌꯣꯟꯐꯝꯁꯤꯡ꯫ ꯂꯥꯟꯅ ꯊꯧꯔꯝ ꯇꯥꯏꯕꯪ ꯃꯤꯔꯝꯂꯦꯟꯗ ꯑꯩꯈꯣꯏꯒꯤ ꯏꯔꯛꯇ ꯇꯤꯟꯕꯤꯔꯝꯕ ꯃꯅꯤꯄꯨꯔ ꯄꯟꯗꯤꯠ ꯂꯣꯏꯁꯪꯒꯤ ꯁꯤꯔꯤ ꯁꯤꯔꯤ ꯒꯣꯕꯤꯟꯗꯒꯤ ꯇꯦꯝꯄꯜ ꯕꯣꯔꯗꯀꯤ ꯃꯥꯏꯕ ꯍꯤꯗꯪ ꯑꯣꯏꯕꯤꯔꯝꯕ ꯊꯣꯛꯆꯣꯝ ꯀꯦꯟꯗ꯭ꯔ ꯃꯩꯇꯩꯅ ꯇꯥꯏꯕꯪ ꯁꯤꯟꯊꯥ ꯂꯣꯏꯔꯗꯨꯅ ꯍꯧꯈꯤꯕ ꯆꯩꯆꯠ 30, ꯊꯥ ꯊꯥ 9, ꯏꯪ ꯀꯨꯝꯖꯥ 2021, ꯂꯥꯡꯕꯟꯒꯤ ꯀꯨꯝ 4 ꯆꯟꯕ ꯁꯒꯣꯜꯁꯦꯟ ꯀꯣꯔꯧꯗ ꯌꯥꯏꯕꯤ ꯊꯋꯥꯏ ꯃꯥꯡꯅ ꯃꯄꯨꯒꯤ ꯈꯨꯌꯥꯗ ꯂꯩꯔꯥꯡ ꯂꯩꯅꯝ ꯑꯣꯏꯅ ꯇꯤꯟꯈ꯭ꯔꯦ꯫ ꯆꯠꯂꯤꯕ ꯆꯩꯆꯠ 4, ꯊꯥ 10, ꯏꯪ ꯀꯨꯝꯖꯥ 2021, ꯂꯥꯡꯕꯟꯒꯤ 28ꯅꯤ ꯄꯥꯟꯕ ꯅꯤꯡꯊꯧꯀꯥꯕ ꯀꯣꯔꯧꯗ ꯃꯉꯥꯅꯤ ꯂꯩꯍꯨꯟ ꯇꯝꯖꯔꯒ, ꯆꯩꯆꯠ 10, ꯊꯥ 10, ꯏꯪ ꯀꯨꯝꯖꯥ 2021, ꯃꯦꯔꯥꯒꯤ ꯃꯉꯥꯅꯤ ꯆꯟꯕ ꯅꯣꯡꯃꯥꯏꯖꯤꯡ ꯀꯣꯔꯧꯗ ꯃꯄꯨꯒꯤ ꯃꯤꯡꯈꯩ ꯁꯛꯆ ꯁꯣꯟꯖꯕꯒ ꯂꯣꯏꯅꯅ ꯉꯝꯖꯕ ꯍꯩꯔꯥꯡ ꯂꯩꯔꯥꯡ ꯀꯠꯆꯗꯨꯅ ꯂꯩꯈꯤꯗ꯭ꯔꯕꯒꯤ ꯊꯋꯥꯏꯅ ꯏꯪꯅ ꯆꯤꯛꯅ ꯂꯩꯔꯨꯅꯕꯒꯤꯗꯃꯛ ꯃꯄꯨꯒꯤ ꯃꯐꯝꯗ ꯊꯧꯅꯤꯖꯒꯗꯧꯔꯤ꯫ ꯃꯔꯝ ꯑꯁꯤꯅ ꯍꯧꯖꯤꯛ ꯍꯧꯖꯤꯛ ꯊꯦꯡꯅꯔꯤꯕ ꯄꯦꯟꯗꯦꯃꯤꯛ ꯑꯁꯤꯅ ꯃꯔꯝ ꯑꯣꯏꯔꯒ ꯏꯃꯨꯡ ꯃꯅꯨꯡ ꯁꯥꯒꯩ ꯅꯥꯇꯩ ꯈꯛꯇꯃꯛ ꯄꯥꯡꯊꯣꯛꯆꯔꯒꯅꯤ꯫ ꯈꯪꯍꯟꯖꯔꯤꯕ ꯊꯣꯛꯆꯣꯝ ꯁꯥꯟꯇꯤꯕꯂꯥ ꯂꯩꯃ ꯂꯣꯏꯅꯕꯤ ꯑꯃꯗꯤ ꯃꯍꯥꯛꯀꯤ ꯏꯃꯨꯡ ꯃꯅꯨꯡ ꯁꯥꯒꯩ ꯅꯥꯇꯩ꯫ ꯋꯥꯡꯕꯜ ꯃꯅꯤꯡ ꯂꯩꯔꯛ, ꯍꯌꯦꯜ ꯂꯕꯨꯛ ꯔꯣꯗ꯫ ꯂꯦꯡꯁꯤꯟꯕꯤꯔꯛꯁꯤ, ꯂꯦꯡꯁꯤꯟꯕꯤꯔꯛꯁꯤ꯫ ꯌꯥꯏꯐꯕꯤ ꯑꯥꯏ ꯀꯦꯌꯔ, ꯈꯥꯉꯕꯣꯛ ꯕꯖꯥꯔ꯫ ꯌꯥꯏꯐꯕꯤ ꯑꯥꯏ ꯀꯦꯌꯔꯅ ꯂꯥꯛꯀꯗꯧꯔꯤꯕ ꯐꯦꯁꯇꯤꯚꯦꯜꯁꯤꯡ ꯑꯁꯤꯒꯤ ꯃꯥꯡꯖꯧꯅꯅ ꯑꯣꯐꯔ ꯀꯌꯥ ꯄꯤꯖꯔꯤ꯫ ꯑꯗꯣꯝꯅ ꯌꯥꯏꯐꯕꯤ ꯑꯥꯏ ꯀꯦꯌꯔꯗ ꯃꯤꯠ ꯂꯥꯌꯦꯡꯕ ꯂꯥꯛꯄ ꯃꯇꯝꯗ ꯐ꯭ꯔꯦꯝ ꯐ꯭ꯔꯤꯗ ꯄꯤꯖꯔꯤ, ꯂꯦꯟꯁꯁꯨ ꯑꯍꯣꯡꯕ ꯃꯃꯜꯗ ꯄꯤꯖꯔꯤ꯫ ꯂꯣꯏꯅꯅ ꯕ꯭ꯂꯨ ꯀꯠ, ARC, HC ꯑꯃꯗꯤ ꯄ꯭ꯔꯣꯒ꯭ꯔꯦꯁꯤꯞꯅꯆꯤꯡꯕ ꯃꯈꯜ ꯃꯈꯥ ꯀꯌꯥ ꯂꯧꯕꯗ ꯑꯣꯐꯔ ꯄꯤꯖꯔꯤ꯫ ꯂꯦꯡꯁꯤꯟꯕꯤꯔꯧ, ꯂꯦꯡꯁꯤꯟꯕꯤꯔꯧ꯫ ꯑꯌꯨꯛꯀꯤ ꯄꯨꯡ 9 ꯇꯥꯕꯗꯒꯤꯅ ꯅꯨꯃꯤꯗꯥꯡꯋꯥꯏꯔꯝ ꯄꯨꯡ 4 ꯐꯥꯎꯕꯗ, ꯂꯣꯏꯅꯅ ꯑꯌꯨꯛꯀꯤ ꯄꯨꯡ 9ꯗꯒꯤꯅ ꯄꯨꯡ 4 ꯐꯥꯎꯕ ꯑꯣꯐꯤꯁ ꯑꯋꯥꯔ ꯃꯇꯝ ꯑꯁꯤꯗ ꯀꯣꯜ ꯇꯧꯕꯤꯔꯛꯎ꯫ ꯑꯀꯨꯞꯄ ꯃꯔꯣꯜ ꯈꯪꯕꯤꯅꯤꯡꯕꯁꯤꯡꯅ 7395957341, ꯂꯣꯏꯅꯅ 9862696914 ꯍꯥꯏꯔꯤꯕ ꯅꯝꯕꯔꯁꯤꯡ ꯑꯁꯤꯗ ꯀꯣꯜ ꯇꯧꯕꯤꯗꯨꯅ ꯑꯀꯨꯞꯄ ꯃꯔꯣꯜ ꯈꯪꯕꯤꯌꯨ꯫ ꯌꯥꯏꯐꯕꯤ ꯑꯥꯏ ꯀꯦꯌꯔ, ꯈꯥꯉꯕꯣꯛ ꯕꯖꯥꯔ꯫ First times digital currency accept in India. ꯃꯅꯤꯄꯨꯔꯗ ꯏꯍꯥꯟ ꯍꯥꯟꯅ ꯍꯧꯗꯣꯛꯆꯔꯒꯅꯤ꯫ ꯃꯥꯂꯦꯝꯒꯤ ꯊꯥꯛꯇ ꯍꯧꯖꯤꯛ ꯗꯤꯖꯤꯇꯦꯜ ꯀꯔꯦꯟꯁꯤ ꯏꯚꯣꯂꯨꯁꯟ ꯑꯃ ꯂꯥꯛꯄꯁꯤꯗ TBC, ꯗ ꯕꯤꯂꯤꯌꯟ ꯀꯣꯏꯟ ꯍꯥꯏꯔꯤꯕ ꯀ꯭ꯔꯤꯞꯇꯣ ꯀꯔꯦꯟꯁꯤ ꯑꯁꯤ ꯃꯔꯆꯦꯟꯇꯥꯏꯖ ꯑꯦꯛꯁꯦꯞ ꯇꯧꯖꯔꯒꯅꯤ꯫ ꯑꯗꯨꯒ ꯂꯣꯏꯅ ꯂꯣꯏꯅꯅ ꯗꯤꯖꯤꯇꯦꯜ ꯀꯔꯦꯟꯁꯤ ꯂꯣꯏꯅꯃꯛ ꯑꯦꯛꯁꯦꯞ ꯇꯧꯖꯒꯅꯤ꯫ ꯃꯁꯤꯒꯤꯗꯃꯛ TBC